ꯑꯁꯂꯥꯃꯨ ꯑꯂꯥꯏꯀꯨꯝ꯫ ꯀꯅꯥ ꯀꯅꯥ ꯂꯩꯕꯅꯣ? ꯊꯣꯛꯄꯤꯔꯛꯂꯣ, ꯋꯥꯔꯤ ꯁꯥꯔꯁꯤ ꯉꯁꯤꯗꯤ꯫ ꯐꯝꯂꯒꯦ ꯀꯥꯕꯛ ꯁꯥꯡꯅ꯫ ꯇꯣꯞ ꯐꯦꯟꯁ, ꯇꯣꯞ ꯐꯦꯟꯁ ꯃꯈꯩꯁꯨ ꯊꯣꯛꯄꯤꯔꯛꯂꯣ꯫ ꯑꯄꯨꯜꯕꯗ ꯁꯤꯒꯤ ꯀꯞꯂꯤꯕ ꯐꯣꯇꯣꯒ꯭ꯔꯥꯐꯁꯤ ꯎꯔꯒꯕꯨ ꯀꯔꯤ ꯑꯃꯨꯛ ꯍꯥꯏꯔꯨꯅꯤ ꯃꯌꯥꯝꯗ? ꯍꯥꯏꯅꯤꯡꯉꯥꯏ ꯇꯝꯅꯤꯡꯉꯥꯏ ꯂꯩꯇꯦ ꯋꯥꯈꯜꯁꯦ꯫ ꯃꯤ 700 ꯍꯦꯜꯈ꯭ꯔꯦ ꯑꯄꯨꯜꯕꯗ 27 ꯃꯦꯗꯒꯤ ꯍꯧꯖꯤꯛ ꯌꯧꯕꯗ꯫ 27 ꯃꯦꯗꯒꯤ ꯍꯧꯖꯤꯛ ꯌꯧꯕꯗ ꯁꯍꯤꯗ ꯑꯣꯏꯔꯤꯁꯦ꯫ ꯋꯥꯂꯩꯀꯨꯝ ꯑꯁꯂꯥꯝ꯫ ꯃꯨꯁꯇꯥꯛ ꯑꯍꯃꯗ, ꯆꯥꯛ ꯆꯥꯗ꯭ꯔꯤ, ꯇꯨꯡꯗ ꯆꯥꯒꯅꯤ, ꯅꯥꯂꯞ ꯃꯇꯨꯡꯗ, ꯘꯟꯇꯥ ꯑꯃꯒꯤ ꯃꯇꯨꯡꯗ ꯆꯥꯒꯅꯤ꯫ ꯍꯧꯖꯤꯛꯁꯦ ꯑꯗꯨꯝ ꯂꯥꯏꯚꯁꯦ ꯊꯣꯛꯂꯛꯄꯅꯤ꯫ ꯃꯗꯨꯗꯒꯤ ꯃꯤ 700 ꯍꯦꯜꯈ꯭ꯔꯦ, ꯀ꯭ꯔꯣꯁ 700 ꯍꯦꯜꯈ꯭ꯔꯦ ꯃꯤ ꯁꯍꯤꯗ ꯑꯣꯏꯔꯤꯁꯦ꯫ ꯑꯃꯦꯔꯤꯀꯥꯒꯤ ꯇꯔꯞꯇꯒꯤꯁꯨ ꯑꯃꯨꯛꯀ ꯁ꯭ꯇꯦꯠꯃꯦꯟ ꯑꯃ ꯂꯥꯛꯏ, ꯗꯣꯅꯥꯜꯗ ꯇ꯭ꯔꯝꯞꯀꯤ ꯇꯔꯞꯇꯒꯤ꯫ ꯀꯔꯤꯒꯨꯝꯕ ꯏꯔꯥꯟꯅ ꯅ꯭ꯌꯨꯀ꯭ꯂꯤꯌꯔ ꯍꯧꯖꯤꯛꯀꯤ ꯌꯨꯔꯦꯅꯤꯌꯝꯁꯤ ꯏꯟꯔꯤꯆꯃꯦꯟ ꯑꯃꯨꯛꯀ ꯇꯧꯕ ꯍꯧꯔꯒꯗꯤ ꯑꯃꯨꯛꯀ ꯑꯦꯇꯦꯛ ꯇꯧꯅꯤ ꯍꯥꯏꯅ, ꯁ꯭ꯇ꯭ꯔꯥꯏꯛ ꯇꯧꯅꯤ ꯍꯥꯏꯅ ꯏꯔꯥꯟꯒꯤ ꯍꯧꯖꯤꯛꯀꯤ ꯅ꯭ꯌꯨꯀ꯭ꯂꯤꯌꯔ ꯁꯥꯏꯠ ꯃꯈꯩꯁꯤꯗ, ꯐꯣꯔꯗꯣ, ꯃꯗꯨꯗꯩꯗꯤ ꯏꯁꯄꯍꯥꯟ, ꯑꯗꯨꯗꯩꯗꯤ ꯑꯃꯅꯕꯨ ꯀꯔꯤ ꯍꯥꯏ, ꯃꯐꯝ ꯑꯍꯨꯝꯗꯨꯗ꯫ ꯊꯣꯛꯅꯔꯣ, ꯊꯣꯛꯅꯔꯛꯂꯣ, ꯀꯅꯥ ꯀꯅꯥꯅꯣ ꯊꯣꯛꯅꯔꯛꯂꯣ꯫ ꯋꯥꯂꯩꯀꯨꯝ ꯑꯁꯂꯥꯝ꯫ ꯈꯨꯇꯩꯕꯝ ꯐꯥꯔꯨꯛ, ꯋꯥꯂꯩꯀꯨꯝ ꯑꯁꯂꯥꯝ꯫ ꯍꯃꯥꯁ ꯍꯧꯖꯤꯛ ꯑꯊꯨꯕꯗ ꯌꯥꯝꯅ ꯊꯨꯅ ꯍꯃꯥꯁꯇ, ꯍꯃꯥꯁ ꯌꯥꯝ ꯊꯨꯅ ꯋꯥꯂꯩꯀꯨꯝ ꯑꯁꯂꯥꯝ, ꯋꯥꯂꯩꯀꯨꯝ ꯑꯕꯗꯨꯜ ꯃꯟꯅꯥꯝ꯫ ꯀꯔꯥꯏ ꯀꯔꯥꯏꯗꯩꯅꯣ ꯃꯌꯥꯝꯅ ꯌꯦꯡꯉꯤꯁꯦ ꯑꯝꯇꯪ ꯍꯥꯏꯕꯤꯔꯛꯑꯗꯤ ꯑꯩ ꯊꯋꯥꯏꯁꯦ ꯑꯝꯇꯪ ꯄꯦꯟꯖꯒꯅꯤ꯫ ꯀꯔꯣꯝꯗꯒꯤꯅꯣ ꯑꯩꯒꯤ ꯁꯕꯁꯀ꯭ꯔꯥꯏꯕꯔ ꯃꯈꯩꯁꯦ? ꯃꯅꯤꯄꯨꯔꯗꯒꯤ ꯅꯍꯣꯏ ꯑꯩꯈꯣꯏ ꯀꯁꯥꯔꯗꯒꯤꯁꯨ ꯌꯥꯎꯔꯤꯕ꯭ꯔꯥ? ꯅꯍꯣꯏ ꯑꯩꯈꯣꯏꯒꯤ ꯂꯩꯈ꯭ꯔꯤꯕ ꯇ꯭ꯔꯤꯄꯨꯔꯥ, ꯕꯪꯒ꯭ꯂꯥꯗꯦꯁ ꯑꯍꯣꯝꯗꯒꯤꯁꯨ ꯌꯥꯎꯔꯤꯕ꯭ꯔꯥ? ꯑꯃꯨꯛꯇꯪ ꯍꯥꯏꯕꯤꯔꯛꯑꯒꯗꯤ ꯑꯃꯨꯛꯇꯪ ꯅꯨꯡꯉꯥꯏꯖꯅꯤ꯫ ꯃꯈꯥ ꯇꯥꯕ ꯊꯕꯛ ꯆꯠꯊꯔꯛꯄ, ꯊꯕꯛ ꯃꯆꯥ ꯑꯃ ꯆꯠꯊꯔꯛꯀꯦ ꯍꯥꯏꯅ ꯈꯜꯂꯤꯕꯅꯤ꯫ ꯑꯗꯨꯒꯤ ꯑꯃꯨꯛꯇꯪ ꯃꯐꯝꯁꯦ ꯀꯔꯣꯝꯅ ꯍꯦꯜꯕꯅꯣ, ꯁꯕꯁꯀ꯭ꯔꯥꯏꯕꯔꯁꯦ ꯃꯁꯤ ꯑꯃꯨꯛꯇꯪ ꯈꯪꯉꯗꯤ ꯌꯥꯝꯅ ꯍꯔꯥꯎꯖꯒꯅꯤ꯫ ꯇꯨꯡꯗ ꯖꯔ ꯊꯕꯛ ꯇꯧꯔꯛꯄꯗ ꯅꯨꯡꯉꯥꯏꯅꯕ꯫ ꯑꯌꯥꯝꯕꯗꯗꯤ ꯃꯅꯤꯄꯨꯔꯗꯒꯤꯔ ꯀꯩꯅꯣꯝꯗ ꯑꯦꯗꯚꯥꯟꯁ ꯃꯣꯗꯇ ꯗꯦꯈꯥ ꯌꯦꯡꯍꯜꯂꯤꯕ ꯍꯥꯏꯗꯤ, ꯇ꯭ꯔꯤꯄꯨꯔꯥ ꯍꯥꯏꯅ ꯃꯀꯣꯛ ꯊꯪꯗꯅ ꯂꯩ, ꯃꯊꯪꯗ ꯃꯅꯤꯄꯨꯔꯅꯤ ꯂꯥꯛꯏꯁꯦ꯫ ꯑꯗꯨ ꯀꯔꯣꯝꯗꯒꯤꯅꯣ ꯌꯦꯡꯉꯤꯁꯦ? ꯑꯩꯁꯨ ꯀꯔꯤꯝꯇ ꯒ꯭ꯌꯥꯟ ꯃꯦꯟ ꯑꯃ ꯇꯥꯗ꯭ꯔꯦ, ꯏꯇꯥꯎ ꯃꯌꯥꯝ꯫ ꯑꯃꯦꯔꯤꯀꯥꯗ ꯃꯐꯝ ꯑꯃꯗ ꯑꯃꯨꯛꯀ ꯍꯧꯖꯤꯛ ꯑꯉꯥꯡ, ꯑꯉꯥꯡ ꯍꯥꯏꯕꯗꯤ ꯅꯨꯄꯤ ꯃꯆꯥ ꯍꯥꯏꯕ ꯇꯥꯔꯦ, ꯗ ꯒ꯭ꯔꯦꯗꯦꯜ, ꯅ꯭ꯌꯨ ꯌꯣꯔꯛ ꯇꯥꯏꯝꯁꯇꯅꯤ ꯃꯥꯏ ꯐꯥꯎꯗꯣꯔꯛꯏꯁꯦ꯫ ꯄꯥꯎꯁꯦ, ꯏꯔꯥꯏ ꯅꯨꯃꯤꯠꯀꯤ ꯅꯨꯃꯤꯗꯥꯡꯗ ꯇꯦꯛꯁꯥꯁꯇ, ꯁꯦꯟꯇ꯭ꯔꯦꯜ ꯇꯦꯛꯁꯥꯁꯇ ꯌꯥꯝꯅ ꯆꯥꯎꯅ ꯏꯁꯤꯡ ꯏꯆꯥꯎ ꯑꯃ ꯂꯥꯛꯇꯅ, ꯑꯁꯤꯗ ꯅꯨꯄꯤ ꯃꯆꯥ 25 ꯑꯃ, ꯅꯨꯄꯤ ꯂꯩꯁꯥꯕꯤ ꯃꯆꯥ 25 ꯑꯃ ꯍꯧꯖꯤꯛꯐꯥꯎ ꯊꯤ ꯐꯪꯗ꯭ꯔꯦ, ꯃꯤꯁꯤꯡꯅꯤ꯫ ꯑꯗꯩꯗꯤ 24 ꯑꯃꯅꯕꯨ ꯁꯤꯔꯦ꯫ ꯌꯥꯝꯅ ꯊꯨꯅ ꯆꯥꯎꯈꯠꯂꯛꯄ ꯏꯁꯤꯡ ꯑꯗꯨꯗ ꯃꯈꯣꯏꯁꯦ ꯇꯛꯇꯅ ꯄꯨꯈꯤꯕꯅꯤ꯫ ꯍꯧꯖꯤꯛꯀꯤ ꯑꯃꯦꯔꯤꯀꯥꯁꯤꯗ ꯃꯩ ꯆꯥꯛꯄꯒꯤ ꯑꯥꯐꯠ ꯃꯈꯣꯏ ꯃꯊꯛꯇ ꯂꯦꯞꯇꯔꯤ꯫ ꯑꯗꯨꯒꯤ ꯃꯊꯛꯇ ꯁꯤꯒꯨꯝꯕ ꯑꯃꯨꯛꯀ ꯆꯥꯎꯔꯕ ꯑꯥꯐꯠꯁꯤꯃꯁꯨ ꯑꯜꯂꯥꯒꯤ ꯇꯔꯞꯇꯒꯤ ꯑꯃꯨꯛꯀ ꯂꯥꯛꯏꯕꯅꯤ꯫ ꯅꯨꯡꯉꯥꯏꯇꯦ꯫ ꯑꯉꯥꯡ ꯅꯨꯄꯤ ꯃꯆꯥ ꯃꯈꯩꯗꯣ ꯌꯥꯝꯅ ꯊꯨꯅ ꯐꯪꯕꯤꯔꯗꯤ꯫ ꯀꯔꯤꯒꯤ ꯍꯥꯏꯗꯤ ꯁꯤꯗ ꯑꯩꯈꯣꯏꯅ ꯕꯦꯀꯁꯨꯔ ꯃꯤꯁꯤ ꯁꯤꯕꯁꯤ ꯑꯇꯣꯞꯄ ꯑꯣꯏꯒꯦꯔꯥ, ꯅꯈꯣꯏ ꯃꯨꯁꯜꯃꯥꯟ ꯑꯣꯏꯒꯦꯔꯥ, ꯅꯈꯣꯏ ꯍꯤꯟꯗꯨ ꯑꯣꯏꯒꯦꯔꯥ, ꯈ꯭ꯔꯤꯁꯇꯥꯟ ꯑꯣꯏꯒꯦꯔꯥ, ꯕꯦꯀꯁꯨꯔ ꯃꯤ ꯁꯤꯔꯒ ꯍꯔꯥꯎꯕꯁꯤꯗꯤ ꯑꯩꯈꯣꯏ ꯊꯃꯣꯏꯁꯤꯅ ꯆꯥꯍꯤꯗꯦ, ꯁꯦꯡꯅ ꯍꯥꯏꯕꯗ꯫ ꯍꯧꯖꯤꯛ ꯒꯖꯥ ꯃꯅꯨꯡꯗ ꯐꯤꯂꯤꯁꯇꯤꯅꯤ ꯃꯌꯥꯝ ꯍꯠꯂꯤꯁꯤ ꯀꯣꯡꯒꯥꯏ ꯑꯃ ꯍꯔꯥꯎꯕ ꯌꯥꯎꯔꯝꯒꯅꯤ ꯁꯣꯏꯗꯃꯛꯀꯤ꯫ ꯀꯣꯡꯒꯥꯏ ꯑꯃ ꯁꯤꯁꯅꯨꯍꯦ, ꯃꯨꯁꯜꯃꯥꯟ ꯁꯤꯕꯕꯨ ꯍꯥꯏꯅ꯫ ꯑꯗꯨ ꯃꯈꯣꯏꯗꯨꯒꯤ ꯊꯃꯣꯏꯗꯣ, ꯑꯗꯨ ꯊꯃꯣꯏ ꯅꯠꯇ꯭ꯔꯦ꯫ ꯑꯩꯈꯣꯏꯗꯤ ꯖꯁꯥꯝ ꯃꯤꯆꯝ, ꯖꯁꯥꯝ ꯃꯤꯆꯝ ꯕꯦꯀꯁꯨꯔ ꯑꯃ ꯃꯊ꯭ꯋꯥꯏ ꯄꯥꯜꯕꯅꯦ ꯍꯥꯏꯕꯗ, ꯀꯥꯡ ꯑꯣꯏꯔꯁꯨ, ꯍꯌꯤꯡ ꯑꯣꯏꯔꯁꯨ, ꯕꯦꯀꯁꯨꯔ ꯑꯃ ꯁꯤꯕ ꯇꯥꯔꯒꯗꯤ ꯌꯥꯝ ꯁꯥꯊꯤꯅ ꯅꯨꯡꯉꯥꯏꯇꯦ꯫ ꯑꯗꯨ ꯅꯨꯡꯉꯥꯏꯇꯕ ꯑꯗꯨ ꯊꯝꯒꯅꯤꯕꯅꯤ, ꯏꯟꯁꯥꯟ ꯃꯤ ꯑꯃ ꯑꯣꯏꯕꯒꯤ꯫ ꯑꯗꯣ ꯍꯧꯖꯤꯛ ꯔꯁꯤꯌꯥ, ꯆꯩꯅꯥ, ꯉꯁꯥꯏ ꯏꯇꯥꯎ ꯑꯩꯈꯣꯏꯅ ꯑꯩꯉꯣꯟꯗ ꯄꯥꯎ ꯑꯃ ꯍꯪꯂꯝꯃꯤ, ꯔꯁꯤꯌꯥꯅ ꯀꯩꯅꯣꯝꯒꯤ ꯃꯇꯦꯡꯁꯦ ꯇꯧꯔꯣꯏꯗꯧꯔꯤꯕ꯭ꯔꯥ ꯍꯥꯏꯅ꯫ ꯔꯁꯤꯌꯥꯅ ꯐꯨꯜ ꯃꯇꯦꯡ ꯇꯧꯅꯤ ꯏꯔꯥꯟꯒꯤ꯫ ꯆꯩꯅꯥꯒꯤ ꯇꯔꯞꯇꯒꯤ J-10 ꯍꯥꯏꯔꯤꯕ ꯍꯧꯖꯤꯛꯀꯤ ꯐꯥꯏꯇꯔ ꯖꯦꯠꯇꯨ 40 ꯑꯃ, 40, 40 ꯏꯔꯥꯟꯗ ꯃꯇꯦꯡ ꯇꯧꯕꯒꯤ ꯋꯥꯅꯤ꯫ ꯃꯗꯨ ꯏꯔꯥꯟꯁꯦ ꯍꯧꯖꯤꯛ ꯌꯥꯝꯅ ꯀꯟꯅ, ꯌꯥꯝꯅ ꯊꯨꯅ, ꯏꯔꯥꯟꯁꯦ ꯍꯧꯖꯤꯛ ꯌꯥꯝꯅ ꯆꯥꯎꯅ ꯑꯩꯈꯣꯏꯒꯤ ꯏꯌꯥꯔ ꯐꯣꯔꯁꯀꯤ ꯂꯝꯕꯤꯁꯦ, ꯖꯦꯠ ꯐꯥꯏꯇꯔ ꯑꯣꯏꯒꯦꯔꯥ, ꯑꯗꯩꯗꯤ ꯍꯦꯂꯤꯀꯣꯞꯇꯔ ꯑꯣꯏꯒꯦꯔꯥ, ꯃꯗꯨꯒꯤ ꯃꯊꯪꯗ ꯕꯣꯝꯕꯔ ꯑꯣꯏꯒꯦꯔꯥ, ꯑꯁꯤꯅꯆꯤꯡꯕꯁꯤ ꯌꯥꯝꯅ ꯀꯟꯅ ꯑꯞꯒ꯭ꯔꯦꯗ ꯇꯧꯔꯤꯑꯕ ꯏꯔꯥꯟꯁꯦ꯫ ꯏꯔꯥꯟꯁꯤꯗ ꯍꯧꯖꯤꯛ ꯃꯥꯏꯀꯩ ꯃꯔꯤꯁꯤꯗ ꯏꯌꯥꯔ ꯁ꯭ꯄꯦꯁꯁꯦ ꯑꯃꯨꯛ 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 ꯊꯤꯡꯖꯤꯟꯗꯅ ꯑꯗꯨꯝ ꯇꯧꯔꯤꯑꯕ꯫ ꯅꯣꯔꯠ ꯑꯃꯨꯛ ꯊꯤꯡꯖꯤꯟꯒꯅꯤ, ꯁꯥꯎꯠ ꯑꯃꯨꯛ, ꯑꯗꯨ ꯊꯤꯡꯖꯤꯜꯂꯤꯁꯤ ꯉꯔꯥꯡ ꯑꯩꯅ ꯃꯈꯣꯏꯒꯤ ꯏꯔꯥꯟꯒꯤ ꯗꯤꯕꯦꯠ ꯑꯃꯈꯛꯇ ꯌꯦꯡꯂꯝꯕꯅꯤ꯫ ꯃꯥꯅ ꯍꯥꯏꯁꯤꯅ ꯊꯤꯡꯖꯤꯟꯕ ꯃꯊꯧ ꯇꯥꯏꯁꯤꯅꯤ꯫ ꯀꯔꯤꯒꯤ ꯍꯥꯏꯕꯗꯤ ꯑꯇꯣꯞꯄ ꯑꯩꯈꯣꯏ ꯄꯦꯁꯦꯟꯖꯔ ꯐ꯭ꯂꯥꯏꯠ ꯏꯔꯥꯟꯒꯤ ꯏꯌꯥꯔ ꯁ꯭ꯄꯦꯁꯁꯤꯗ ꯄꯥꯏꯕ ꯇꯥꯔꯒꯗꯤ ꯃꯈꯣꯏꯒꯤ ꯏꯌꯥꯔ ꯗꯤꯐꯦꯟꯁ ꯁꯤꯁꯇꯦꯝꯁꯦ ꯈꯖꯤꯛꯇꯪ ꯂꯝꯕꯤꯁꯦ ꯂꯥꯟꯅꯩ ꯁꯤꯅꯤ꯫ ꯀꯔꯤꯒꯤꯗꯤ ꯉꯁꯥꯏ ꯗꯨꯁꯃꯟꯒꯤ ꯗ꯭ꯔꯣꯟ ꯑꯣꯏꯒꯦꯔꯥ, ꯏꯌꯥꯔꯀ꯭ꯔꯥꯐ ꯑꯣꯏꯒꯦꯔꯥ, ꯂꯥꯛꯄꯁꯤꯗ ꯏꯟꯇꯔꯁꯦꯞ ꯇꯧꯕꯁꯦ ꯈꯖꯤꯛꯇꯪ ꯋꯥꯏ ꯁꯤꯅꯤ ꯃꯈꯣꯏꯅ ꯍꯥꯏꯔꯤꯁꯦ꯫ ꯑꯗꯨꯅ ꯃꯔꯝ ꯑꯣꯏꯔꯒ ꯏꯌꯥꯔ ꯁ꯭ꯄꯦꯁꯁꯦ ꯊꯤꯡꯖꯤꯟꯕꯅꯦꯕ꯫ ꯃꯔꯛ ꯃꯔꯛꯇ ꯅꯥꯀꯜ ꯑꯃ ꯊꯤꯡꯖꯤꯜꯂꯒ ꯅꯥꯀꯜ ꯑꯃ, ꯅꯥꯀꯜ ꯑꯃ ꯊꯤꯡꯖꯤꯜꯂꯒ ꯅꯥꯀꯜ ꯑꯃ ꯊꯥꯔꯤꯕꯅꯦꯕ꯫ ꯑꯗꯣ ꯍꯧꯖꯤꯛ ꯍꯧꯖꯤꯛꯇ ꯒꯥꯖꯥꯗ ꯍꯃꯥꯁꯅ ꯄꯥꯝꯃꯤꯁꯤꯅꯕꯨ ꯌꯥꯝꯅ ꯊꯨꯅ, ꯌꯥꯝꯅ ꯊꯨꯅ ꯃꯈꯣꯏꯒꯤ ꯇꯔꯞꯇꯒꯤꯗꯤ ꯑꯣꯀꯦ ꯍꯥꯏꯈ꯭ꯔꯦ, ꯁꯤꯁꯐꯥꯌꯔꯒꯤ꯫ ꯑꯗꯨ ꯑꯣꯏꯔꯒꯁꯨ ꯍꯧꯖꯤꯛ ꯏꯔꯥꯟꯒꯤ ꯃꯤꯁꯥꯏꯜꯗ ꯄꯨꯜꯂꯦꯒ ꯊꯥꯈꯤꯕꯒꯤ ꯄꯥꯎꯁꯤ ꯑꯍꯃꯗ ꯑꯂꯤ, ꯑꯇꯩ ꯑꯇꯩ ꯑꯩꯈꯣꯏꯒꯤ ꯔꯤꯜ ꯃꯥꯗ꯭ꯔꯩꯗꯤ ꯑꯃ ꯑꯃꯗꯗꯤ ꯑꯗꯨꯝ ꯊꯦꯡꯅꯩꯀꯣ꯫ ꯑꯩꯅ ꯈꯪꯗꯕ ꯄꯣꯠꯇꯨꯗꯤ ꯑꯩ ꯁꯦꯡꯅ ꯍꯥꯏ, ꯑꯩ ꯈꯪꯗꯦ ꯍꯥꯏꯅ ꯁꯦꯡꯅ ꯍꯥꯏꯕꯗ꯫ ꯌꯨꯇꯨꯕꯇ ꯑꯗꯨꯝ ꯚꯤꯗꯤꯑꯣ ꯑꯃ ꯑꯅꯤ ꯑꯗꯨꯝ ꯊꯦꯡꯅꯩ, ꯃꯈꯣꯏꯒꯤ AIꯅ ꯁꯦꯝꯃꯤꯕ꯭ꯔꯥ ꯀꯔꯤꯅ ꯁꯦꯝꯃꯤꯕꯅꯣ ꯑꯩ ꯀꯔꯤꯝꯇ ꯈꯪꯖꯗꯦ꯫ ꯑꯗꯨꯒ ꯑꯩ ꯀꯔꯥꯏꯗꯁꯨ ꯏꯟꯇꯔꯅꯦꯁꯅꯦꯜ ꯅ꯭ꯌꯨꯁꯇ, ꯅꯍꯣꯏ ꯇꯥꯏꯝꯁ ꯑꯣꯐ ꯏꯖꯔꯥꯌꯦꯜ ꯑꯣꯏꯒꯦꯔꯥ, CNN ꯑꯣꯏꯒꯦꯔꯥ, ꯑꯜ ꯖꯖꯤꯔꯥ ꯑꯣꯏꯒꯦꯔꯥ, ꯑꯜ ꯃꯌꯥꯗꯤꯟ ꯑꯣꯏꯒꯦꯔꯥ, ꯃꯗꯩꯗꯤ ꯏꯔꯅꯥ ꯑꯣꯏꯒꯦꯔꯥ, ꯑꯩ ꯀꯔꯥꯏꯗꯁꯨ ꯊꯦꯡꯅꯗꯦ꯫ ꯁꯦꯡꯅ ꯍꯥꯏꯔꯕꯗ ꯁꯨꯝ ꯃꯤꯁꯥꯏꯜꯗ ꯄꯨꯜꯂꯒ ꯃꯈꯣꯏꯒꯤ ꯑꯦꯖꯦꯟ, ꯁ꯭ꯄꯥꯏ ꯑꯦꯖꯦꯟ, ꯃꯨꯁꯥꯗꯀꯤ ꯐꯥꯕ ꯁꯨꯝ ꯃꯤꯁꯥꯏꯜꯗ ꯄꯨꯜꯂꯒ ꯊꯥꯈꯤ ꯍꯥꯏꯕꯒꯤ ꯄꯥꯎꯁꯦ ꯑꯩ ꯀꯗꯥꯏꯗꯁꯨ ꯊꯦꯡꯅꯗꯦ꯫ ꯊꯦꯡꯅꯗꯕ, ꯊꯦꯡꯅꯩ ꯀꯔꯤꯗ? ꯔꯤꯜꯒꯨꯝꯕꯗ ꯃꯇꯦꯛ ꯃꯇꯦꯛ AIꯅ ꯁꯦꯝꯃꯤꯕ꯭ꯔꯥ ꯀꯔꯤꯅ ꯁꯦꯝꯃꯤꯕꯅꯣ ꯑꯗꯨꯗꯤ ꯈꯪꯗꯦꯀꯣ, ꯑꯗꯨꯐꯥꯎ ꯊꯦꯡꯅꯩ꯫ ꯑꯗꯨꯒ ꯀꯔꯝꯕ ꯄꯥꯎꯗꯁꯨ, ꯃꯌꯥꯝ ꯑꯃꯗꯤ ꯐꯥꯗꯅ ꯍꯧꯖꯤꯛ ꯃꯤ ꯂꯥꯛ ꯂꯥꯛ, ꯂꯤꯁꯤꯡ ꯂꯤꯁꯤꯡ ꯍꯧꯖꯤꯛ ꯌꯥꯝꯅ ꯀꯟꯅ ꯖꯋꯥꯟ ꯃꯈꯩꯁꯨ, ꯑꯍꯜ ꯃꯈꯩꯁꯨ, ꯅꯍꯣꯏ ꯏꯔꯥꯟꯗ ꯌꯍꯨꯗꯤ ꯂꯩ, ꯃꯌꯥꯝ ꯁꯤꯝ ꯈꯪꯉꯨ, ꯌꯍꯨꯗꯤ ꯃꯤ 9,000, 10 ꯍꯦꯟꯅ ꯂꯩ ꯏꯔꯥꯟꯗ꯫ ꯂꯩ ꯅꯠꯇꯦ, ꯃꯌꯥꯝ ꯑꯃ ꯂꯩ꯫ ꯑꯗꯨꯗꯒꯤꯁꯨ ꯌꯥꯝꯅ ꯀꯟꯅ ꯆꯦꯛ ꯇꯧꯗꯅ ꯃꯈꯣꯏꯒꯤ ꯀꯣꯟꯐꯤꯟꯗ ꯍꯥꯞꯄꯒ ꯄꯤꯈ꯭ꯔꯦ ꯐꯖꯅ꯫ ꯑꯣꯏꯔꯝꯃꯁꯨ ꯌꯥꯏ, ꯀꯩꯅꯣ ꯊꯤꯛ ꯂꯩꯇꯦ꯫ ꯍꯧꯖꯤꯛꯀꯤꯁꯦ ꯃꯌꯥꯝꯅ ꯍꯥꯏꯔꯕꯅꯤꯅ ꯃꯌꯥꯝꯁꯨ ꯆꯦꯁꯥꯝꯗꯣ ꯑꯗꯨꯝꯀꯣ, ꯑꯩꯅ ꯊꯦꯡꯅꯗꯕꯩ ꯋꯥꯅꯤ꯫ ꯑꯩꯅ ꯍꯥꯏꯔꯤꯁꯦ ꯑꯩ ꯀꯗꯥꯏꯗꯁꯨ ꯊꯦꯡꯅꯖꯗꯦ ꯁꯤꯒꯨꯝꯕ ꯅ꯭ꯌꯨꯁꯁꯦ ꯍꯥꯏꯅ ꯑꯩ ꯁꯦꯡꯅ ꯍꯥꯏꯗꯣꯛꯏꯁꯤꯅꯤ꯫ ꯑꯗꯨꯒ ꯌꯨꯇꯨꯕꯇꯗꯤ ꯔꯤꯜ ꯂꯥꯡ ꯃꯌꯥꯝ ꯑꯃ ꯊꯦꯡꯅꯈꯤ ꯍꯥꯏꯕ ꯁꯤꯒꯨꯝꯕꯁꯦ꯫ ꯑꯗꯣ ꯍꯧꯖꯤꯛ ꯏꯔꯥꯟ ꯃꯅꯨꯡꯗ ꯌꯥꯝ ꯀꯟꯅ ꯃꯈꯣꯏꯒꯤ ꯃꯅꯨꯡꯁꯤꯗꯅꯦ꯫ ꯇꯥꯔꯤ ꯖꯨꯕꯦꯔ ꯚꯥꯏ, ꯇꯥꯔꯤ? ꯇꯥꯔꯤ ꯖꯨꯕꯦꯔ ꯚꯥꯏ? ꯌꯥꯝꯅ ꯀꯟꯅ ꯐꯥꯗꯅ ꯃꯨꯁꯥꯗꯀꯤ ꯑꯦꯖꯦꯟ ꯑꯣꯏꯕ, ꯁ꯭ꯄꯥꯏ ꯑꯦꯖꯦꯟ ꯑꯣꯏꯕ ꯁꯤ ꯌꯥꯝ ꯀꯟꯅ ꯐꯥꯗꯅ ꯖꯦꯜꯗ ꯀꯣꯡꯒꯥꯏ ꯑꯃꯁꯨ ꯍꯥꯠꯈ꯭ꯔꯦ ꯏꯔꯥꯟꯅ꯫ ꯀꯣꯡꯒꯥꯏ ꯑꯃꯁꯨ ꯏꯔꯥꯟꯒꯤ ꯑꯥꯔꯃꯤꯅ, ꯃꯥꯗ꯭ꯔꯦ IRGCꯅ ꯀꯣꯡꯒꯥꯏ ꯑꯃꯁꯨ ꯐꯥꯔꯒ ꯍꯥꯠꯇꯣꯛꯈ꯭ꯔꯦ꯫ ꯀꯣꯡꯒꯥꯏ ꯑꯃꯁꯨ ꯐꯥꯔꯒ ꯍꯥꯠꯇꯣꯛꯈ꯭ꯔꯦ ꯏꯔꯥꯟ ꯃꯅꯨꯡꯁꯤꯗ꯫ ꯃꯈꯣꯏꯒꯤ ꯉꯁꯥꯏꯒꯤ ꯒꯗꯥꯔ ꯃꯈꯩꯁꯦ, ꯑꯦꯖꯦꯟ ꯑꯣꯏꯔꯝꯕ, ꯄꯥꯎ ꯄꯤꯈꯤꯕ꯫ ꯏꯔꯥꯟ ꯃꯅꯨꯡꯗ ꯑꯩꯈꯣꯏꯒꯤ ꯗ꯭ꯔꯣꯟꯒꯤ ꯐꯦꯛꯇ꯭ꯔꯤ ꯐꯥꯎꯕ, ꯃꯤꯁꯥꯏꯜꯒꯤ ꯐꯦꯛꯇ꯭ꯔꯤ ꯐꯥꯎꯕ, ꯃꯤꯁꯥꯏꯜꯒꯤ ꯐꯦꯛꯇ꯭ꯔꯤ ꯐꯥꯎꯕ ꯃꯈꯣꯏꯒꯤ ꯀꯦꯄꯥꯁꯤꯇꯤꯁꯤ ꯌꯦꯡꯉꯨ꯫ ꯃꯤꯁꯥꯏꯜꯒꯤ ꯐꯦꯛꯇ꯭ꯔꯤ ꯐꯥꯎꯕ ꯃꯈꯣꯏ ꯇꯧꯈꯠꯂꯝꯂꯦ ꯏꯔꯥꯟ ꯃꯅꯨꯡꯁꯤꯗ꯫ ꯑꯗꯨ ꯁꯨꯛ ꯌꯥꯝꯕ ꯃꯤ ꯁꯤꯈ꯭ꯔꯤꯗꯨ ꯁꯤꯔꯣꯏꯗꯅꯤꯝꯅꯤ꯫ ꯃꯅꯨꯡꯗ ꯉꯁꯥꯏ ꯒꯗꯥꯔ ꯑꯣꯏꯔꯝꯕꯁꯤꯅ ꯁꯤꯈꯤꯕꯅꯦꯕ꯫ ꯏꯔꯥꯟꯒꯤ ꯁꯥꯏꯟꯇꯤꯁ ꯑꯣꯏꯒꯦꯔꯥ, ꯑꯗꯩꯗꯤ ꯏꯔꯥꯟꯒꯤ ꯃꯈꯣꯏꯒꯤ ꯖꯦꯅꯔꯦꯜ ꯑꯣꯏꯒꯦꯔꯥ, ꯑꯁꯤꯅꯆꯤꯡꯕ ꯃꯈꯩ ꯁꯤꯈ꯭ꯔꯤꯁꯤ ꯃꯅꯨꯡꯒꯤ ꯃꯤꯅ ꯄꯥꯎꯁꯤ ꯑꯦꯀꯨꯔꯦꯠ ꯃꯈꯣꯏꯒꯤ ꯂꯩꯐꯝꯁꯦ, ꯂꯣꯀꯦꯁꯟꯁꯦ ꯄꯤꯕꯅ, ꯑꯗꯨꯒꯤ ꯃꯇꯨꯡ ꯏꯟꯅ ꯃꯅꯨꯡꯗ ꯑꯌꯥꯝꯕꯗ ꯏꯖꯔꯥꯌꯦꯜꯒꯤ ꯁ꯭ꯇ꯭ꯔꯥꯏꯛꯇꯨꯗ ꯁꯤꯈꯤꯕ ꯅꯠꯇꯦ, ꯑꯌꯥꯝꯕꯗ ꯁꯤꯈꯤꯕ ꯃꯈꯩꯁꯤ, ꯁꯍꯤꯗ ꯑꯣꯏꯈꯤꯕ ꯃꯈꯩꯁꯤ ꯉꯁꯥꯏ ꯃꯅꯨꯡꯗꯒꯤ ꯗ꯭ꯔꯣꯟ ꯑꯃꯁꯨꯡ ꯃꯤꯁꯥꯏꯜ ꯃꯆꯥ ꯃꯆꯥꯅ ꯑꯦꯇꯦꯛ ꯇꯧꯈꯤꯕ꯫ ꯀꯔꯤꯒꯤ ꯍꯥꯏꯕꯗꯤ ꯑꯗꯨꯛ ꯌꯥꯝꯅ ꯖꯦꯠ ꯐꯥꯏꯇꯔꯅꯁꯨ ꯈꯤꯔꯀꯤ ꯃꯅꯨꯡꯗꯒꯤ, ꯋꯤꯟꯗꯣꯗꯒꯤ ꯆꯪꯁꯤꯜꯂꯒ ꯃꯤ ꯍꯤꯞꯐꯝ ꯃꯈꯥꯗ ꯑꯦꯛꯁꯄ꯭ꯂꯣꯁꯤꯞ ꯑꯣꯏꯔꯨꯕ꯭ꯔꯥ ꯍꯥꯏꯕꯁꯦ, ꯄꯣꯈꯥꯏꯔꯨꯕ꯭ꯔꯥ ꯍꯥꯏꯕꯁꯦ, ꯃꯊꯛꯇꯒꯤ ꯑꯦꯇꯦꯛ ꯇꯧꯔꯒ ꯌꯥꯝꯅ ꯇꯥꯕ, ꯃꯅꯨꯡꯗꯒꯤ ꯂꯣꯏꯅ ꯁꯤꯜꯈꯤꯕ ꯉꯥꯛꯇꯅꯦꯕ꯫ ꯑꯗꯨꯗꯩꯗꯤ ꯉꯁꯥꯏ ꯑꯩꯅ ꯃꯦꯁꯦꯖ ꯑꯃꯈꯛꯀ ꯊꯦꯡꯅꯩ, ꯉꯁꯥꯏ ꯅꯨꯡꯊꯤꯜꯋꯥꯏꯒꯤ ꯑꯩꯅ ꯂꯥꯏꯚ ꯃꯆꯥ ꯑꯃ ꯇꯧꯔꯝꯕꯗꯨꯗ, ꯔꯁꯤꯌꯥꯅ ꯐꯨꯜ ꯁꯄꯣꯔꯠꯅꯤ ꯃꯌꯥꯝ, ꯁꯤꯃ ꯈꯪꯕꯤꯌꯨ꯫ ꯔꯁꯤꯌꯥ, ꯆꯩꯅꯥ, ꯃꯥꯗ꯭ꯔꯦ ꯅꯣꯔꯠ ꯀꯣꯔꯤꯌꯥꯅ ꯏꯔꯥꯟꯒꯤ ꯐꯨꯜ ꯁꯄꯣꯔꯠꯅꯤ, ꯁꯤꯃ ꯈꯪꯉꯨ꯫ ꯃꯄꯥꯟꯗ ꯈꯖꯤꯛ ꯈꯔ ꯂꯥꯎꯁꯟꯅꯕ ꯇꯥꯔꯒꯁꯨ ꯃꯅꯨꯡꯗ ꯐꯨꯜ ꯁꯄꯣꯔꯠꯅꯤ꯫ ꯆꯩꯅꯥꯅ ꯖꯦꯠ ꯐꯥꯏꯇꯔ ꯄꯤꯒꯗꯧꯔꯤ, ꯃꯥꯗ꯭ꯔꯦꯗꯤ ꯔꯁꯤꯌꯥꯒꯤ ꯍꯧꯖꯤꯛ ꯃꯤ 200ꯒꯤ ꯃꯊꯛꯇ ꯏꯔꯥꯟꯒꯤ ꯁꯥꯏꯠ ꯑꯃꯈꯛꯇ, ꯔꯦꯗ ꯁꯤꯒꯤ ꯃꯌꯥ ꯍ꯭ꯋꯥꯏꯁꯤꯗ ꯅ꯭ꯌꯨꯀ꯭ꯂꯤꯌꯔ ꯁꯥꯏꯠ ꯑꯃꯈꯛꯇ ꯏꯔꯥꯟꯒꯤ ꯁꯥꯏꯟꯇꯤꯁ ꯃꯤ 200 ꯍꯦꯟꯅ ꯍꯧꯖꯤꯛ ꯏꯆꯧ ꯇꯥꯕ꯭ꯔꯣ? ꯀꯔꯤ ꯀꯔꯝꯅ ꯄꯥꯎ ꯃꯔꯨ ꯑꯣꯏꯔꯒꯦ? ꯇꯥꯔꯤ, ꯇꯥꯔꯤ꯫ ꯈꯨꯂꯛꯐꯝ ꯗꯥꯎꯗ ꯈꯥꯟ ꯇꯥꯔꯤ꯫ Thank you, ꯑꯆꯨꯝꯕ ꯍꯥꯏꯕꯒꯤꯗꯃꯛ thank you. ꯏꯖꯔꯥꯌꯦꯜꯁꯦ ꯌꯦꯡꯉꯨ, ꯏꯖꯔꯥꯌꯦꯜꯁꯤꯅ ꯂꯥꯟ ꯂꯦꯞꯈꯤꯕꯁꯤꯁꯨ ꯃꯌꯥꯝ ꯁꯤꯃꯁꯨ ꯈꯪꯍꯧꯔꯣ꯫ ꯏꯖꯔꯥꯌꯦꯜꯅ ꯁꯤꯁꯐꯥꯌꯔ ꯇꯧꯈꯤꯕꯁꯦ ꯏꯔꯥꯟꯒ ꯀꯔꯤꯝꯇ ꯅꯠꯇꯦ, ꯃꯈꯣꯏꯗ ꯏꯟꯇꯔꯁꯦꯞꯇꯔ ꯂꯩꯇ꯭ꯔꯦ꯫ ꯍꯧꯖꯤꯛ ꯏꯖꯔꯥꯌꯦꯜꯒꯤ ꯃꯈꯣꯏꯒꯤ ꯕꯦꯟ ꯒꯦꯕꯤꯔ, ꯑꯗꯩꯗꯤ ꯅꯦꯇꯟꯌꯥꯍꯨ, ꯑꯗꯩ ꯃꯈꯣꯏꯒꯤ IDFꯀꯤ ꯖꯃꯤꯔ, ꯑꯁꯤ ꯃꯈꯩꯁꯤ ꯕꯟ ꯀꯝꯔꯥ ꯑꯃꯗ ꯌꯥꯝꯅ ꯀꯟꯅ ꯐꯨꯅ ꯆꯩꯅꯈ꯭ꯔꯕ꯫ ꯑꯁꯤ ꯄꯨꯔꯥ ꯑꯜ ꯃꯌꯥꯗꯤꯟ, ꯃꯥꯗ꯭ꯔꯦ ꯃꯈꯣꯏꯒꯤ ꯏꯖꯔꯥꯌꯦꯜꯒꯤ ꯅ꯭ꯌꯨꯁꯄꯦꯄꯔꯗ ꯐꯥꯎ ꯁꯤꯒꯤ ꯄꯥꯎꯁꯦ ꯐꯣꯡꯗꯣꯔꯛꯑꯕꯅꯤ꯫ ꯀꯔꯤ ꯃꯑꯣꯡꯒꯤ ꯍꯥꯏꯕꯕꯨ, ꯅꯦꯇꯟꯌꯥꯍꯨꯅ ꯄꯥꯝꯃꯤꯁꯤꯅꯕꯨ ꯒꯥꯖꯥꯒꯤ ꯃꯤ ꯃꯈꯩꯁꯤ, ꯍꯧꯖꯤꯛ ꯒꯥꯖꯥꯗ ꯃꯤ ꯂꯩꯔꯤꯁꯤ ꯃꯤ ꯂꯥꯈ 20ꯅꯤ꯫ ꯂꯥꯈ 20ꯁꯤꯕꯨ ꯃꯥꯅ ꯈꯜꯂꯤꯁꯤꯅꯕꯨ ꯔꯥꯐꯥꯔꯣꯝꯗ ꯏꯟꯊꯣꯔꯛꯂꯦꯒ, ꯔꯥꯐꯥꯁꯤꯗꯤ ꯃꯁꯔꯒ ꯕꯣꯔꯗꯔꯅꯤꯗꯅ, ꯑꯁꯤꯗ ꯏꯟꯊꯣꯔꯛꯂꯦꯒ ꯍꯧꯖꯤꯛꯀꯤ ꯁꯤꯅꯥꯏ ꯍꯥꯏꯅ ꯃꯁꯔꯁꯤꯗ ꯈꯥꯂꯤ ꯃꯦꯗꯥꯟ ꯑꯃ ꯂꯩꯔꯤꯌꯦ꯫ ꯑꯁꯤꯗ ꯃꯈꯣꯏ ꯃꯈꯩꯁꯦ ꯇꯥꯍꯜꯈꯤꯕ꯫ ꯑꯁꯤ ꯌꯥꯝꯅ ꯀꯟꯅ ꯄ꯭ꯔꯦꯁꯔ ꯇꯧꯗꯅ IDFꯀꯤ ꯃꯊꯛꯇ ꯁꯤ ꯍꯥꯏꯔꯤꯕ, ꯌꯥꯔꯤꯃꯈꯩ ꯅꯣꯔꯠ ꯑꯣꯏꯒꯦꯔꯥ, ꯁꯥꯎꯠ ꯑꯣꯏꯒꯦꯔꯥ, ꯂꯣꯏꯅ ꯏꯟꯊꯣꯔꯛꯂꯒ ꯔꯥꯐꯥ ꯁꯣꯝꯗ ꯄꯤꯖꯜꯂꯛꯂꯒ, ꯋꯥꯂꯩꯀꯨꯝ ꯑꯁꯂꯥꯝ꯫ ꯑꯗꯨꯒ ꯃꯈꯣꯏ ꯃꯈꯩꯁꯦ, ꯑꯗꯨ ꯍꯧꯖꯤꯛꯁꯤꯒꯤ ꯋꯥꯐꯝꯁꯤ IDFꯀꯤ ꯂꯥꯟꯃꯤꯒꯤ ꯇꯔꯞꯇꯒꯤ ꯌꯥꯅꯤꯡꯗꯕ, ꯑꯗꯨꯒꯤꯅꯦꯕ ꯂꯥꯎꯅꯔꯤꯁꯦ꯫ ꯀꯔꯤꯒꯤ ꯌꯥꯅꯤꯡꯗꯕ ꯍꯥꯏꯕꯨ, ꯌꯦꯡꯉꯨ, ꯃꯤ ꯃꯈꯩꯁꯤ ꯆꯥꯛ ꯂꯥꯝꯂꯛꯄ ꯇꯥꯔꯗꯤ, ꯆꯥꯅꯤꯡꯉꯥꯏ ꯐꯪꯂꯛꯇꯕ ꯇꯥꯔꯗꯤ ꯁꯤꯕ ꯀꯤꯔꯛꯄ ꯍꯟꯗꯦ꯫ ꯑꯗꯨꯅꯕ IDFꯅ ꯀꯤꯔꯤꯁꯦ, ꯀꯔꯤꯒꯨꯝꯕ ꯃꯤ 20,20,000ꯁꯤꯅ ꯍꯧꯖꯤꯛ ꯈꯨꯠꯂꯥꯏ ꯄꯥꯏꯗ꯭ꯔꯤ ꯃꯈꯣꯏꯁꯦ, 20,000ꯁꯦ ꯑꯗꯨꯝ ꯏꯆꯝ ꯆꯝꯅ ꯑꯗꯨꯝ ꯅꯪ ꯀꯥꯞꯆꯔꯣ ꯍꯥꯏꯅ ꯑꯗꯨꯝ ꯆꯥꯛ ꯂꯧꯐꯝꯗ, ꯍꯧꯖꯤꯛꯀꯤ ꯑꯦꯗ ꯁꯦꯟꯇꯔꯗ ꯑꯗꯨꯝ ꯆꯠꯂꯒ IDFꯀꯤ ꯇꯔꯞꯇ ꯑꯗꯨꯝ ꯀꯥꯞꯂꯒ ꯍꯠꯂꯤꯕꯅꯦꯕ, ꯃꯈꯣꯏꯁꯨ ꯁꯍꯤꯗ ꯇꯧꯊꯣꯛꯏꯕꯅꯦꯕ꯫ ꯑꯗꯨ ꯃꯈꯩꯗꯨꯅ ꯑꯗꯨꯝ ꯇꯧꯔꯛꯄ ꯇꯥꯔꯒꯗꯤ ꯀꯔꯤꯒꯨꯝꯕ ꯆꯥꯎꯔꯕ ꯑꯥꯟꯗꯣꯂꯟ, ꯆꯥꯎꯔꯕ ꯁꯤꯕ ꯀꯤꯔꯛꯇꯕꯒꯤ ꯆꯥꯟꯁ ꯑꯃ ꯂꯥꯛꯂꯒꯗꯤ IDFꯀꯤꯁꯨ ꯃꯌꯥꯝ ꯑꯃꯥꯡꯕ ꯂꯥꯛꯀꯅꯤꯗꯣ꯫ ꯑꯗꯨꯅ ꯃꯔꯝ ꯑꯣꯏꯔꯒ, ꯋꯥꯂꯩꯀꯨꯝ ꯑꯁꯂꯥꯝ, ꯏꯕ꯭ꯔꯥꯍꯤꯝ ꯑꯟꯁꯥꯔꯤ, ꯑꯩꯒꯤ SMSꯇꯨ ꯄꯥꯕꯤꯔꯛꯎ꯫ ꯀꯔꯥꯏ ꯅꯪꯒꯤ SMSꯇꯣ, ꯁꯕꯤꯔ ꯈꯥꯟ? ꯑꯩ, ꯏꯁꯔꯥꯌꯦꯜꯁꯤ ꯃꯤ ꯌꯥꯝꯅ ꯎꯁꯤꯠꯇꯕꯩ ꯋꯥꯅꯤꯗ, ꯌꯥꯝ ꯁꯥꯊꯤꯅ ꯎꯁꯤꯠꯇꯕꯩ ꯋꯥꯅꯤꯗ ꯏꯁꯔꯥꯌꯦꯜꯁꯦ꯫ ꯆꯥꯗ꯭ꯔꯤ, ꯃꯨꯖꯤꯕꯨꯔ ꯆꯥꯗ꯭ꯔꯤ, ꯌꯣ ꯃꯨꯖꯤꯕꯨꯔ ꯆꯥꯗ꯭ꯔꯤ꯫ ꯑꯗꯣ ꯍꯧꯖꯤꯛ ꯍꯥꯏꯕꯨ ꯃꯈꯣꯏꯅ ꯑꯗꯨꯅꯤ ꯄ꯭ꯂꯦꯅꯤꯡ ꯁꯤꯜꯂꯤꯁꯦ꯫ ꯑꯁꯤꯗꯁꯨ ꯃꯈꯣꯏꯒꯤ 60 ꯕꯤꯂꯤꯌꯟ ꯏꯁꯔꯥꯌꯦꯜꯒꯤ ꯃꯅꯤꯗ, ꯑꯗꯨꯒꯤ ꯃꯈꯣꯏ ꯍꯧꯖꯤꯛ ꯈꯨꯠꯁꯨ ꯈꯨꯠꯂꯥꯏꯁꯦ ꯏꯟꯇꯔꯁꯦꯞꯇꯔꯁꯤꯅꯕꯨ ꯏꯔꯥꯟꯒ ꯂꯥꯟ ꯇꯧꯅꯕꯗ, ꯃꯥꯗ꯭ꯔꯩꯗꯤ ꯌꯃꯟꯒꯤ ꯇꯔꯞꯇꯒꯤ ꯀꯥꯞꯆꯤꯜꯂꯛꯄ ꯀꯥꯟꯗ, ꯃꯤꯁꯥꯏꯜꯁꯦ ꯀꯥꯞꯆꯤꯜꯂꯛꯄ ꯀꯥꯟꯗ ꯏꯟꯇꯔꯁꯦꯞ ꯇꯧꯔꯤꯁꯦ, ꯑꯁꯤꯗ ꯃꯈꯣꯏꯒꯤ ꯏꯟꯇꯔꯁꯦꯞ ꯃꯍꯩꯁꯦ ꯂꯣꯏꯅ ꯃꯥꯡꯉꯤꯕꯅꯤꯗꯣ꯫ ꯑꯗꯨꯃ ꯁꯣꯔꯠꯅꯤ ꯃꯈꯣꯏꯗ꯫ ꯑꯗꯨꯒꯤ ꯃꯊꯛꯇ ꯒꯥꯖꯥ ꯃꯅꯨꯡꯗ ꯍꯧꯖꯤꯛ ꯉꯔꯥꯡꯗꯒꯤ ꯅꯍꯤꯁꯨ ꯃꯔꯀꯥꯕꯥ ꯇꯦꯡ ꯑꯃ ꯄꯨꯔꯥ ꯑꯦꯛꯁꯄ꯭ꯂꯣꯁꯤꯞꯅꯤ, ꯚꯤꯗꯤꯑꯣ ꯂꯥꯛꯈ꯭ꯔꯦ, ꯄꯨꯔꯥ ꯄꯣꯈꯥꯏꯍꯟꯈ꯭ꯔꯦ, ꯄꯨꯔꯥ CC camera ꯈꯔ ꯈꯤꯜꯂꯒ ꯈꯥꯟ ꯌꯨꯅꯨꯁꯇ꯫ ꯈꯥꯟ ꯌꯨꯅꯨꯁꯁꯤꯗ ꯌꯥꯝꯅ ꯀꯟꯅ ꯍꯧꯖꯤꯛ ꯂꯥꯟꯁꯦ ꯁꯣꯛꯅꯔꯤ꯫ ꯈꯥꯟ ꯌꯨꯅꯨꯁꯁꯦ ꯃꯥꯏꯀꯩ ꯃꯔꯤ ꯀꯣꯏꯁꯤꯟꯈ꯭ꯔꯦ IDFꯅ꯫ ꯑꯗꯨꯒ ꯒ꯭ꯔꯥꯎꯟ ꯑꯣꯄꯔꯦꯁꯟ ꯆꯠꯂꯤ꯫ ꯒ꯭ꯔꯥꯎꯟ ꯑꯣꯄꯔꯦꯁꯟ ꯆꯠꯂꯤꯕ ꯀꯥꯟꯁꯤꯗꯅꯤ ꯍꯧꯖꯤꯛ ꯃꯐꯝ ꯃꯐꯝꯗ ꯍꯃꯥꯁꯀꯤ ꯇꯔꯞꯇꯒꯤ ꯑꯣꯏꯒꯦꯔꯥ, ꯑꯜ ꯀꯥꯁꯤꯝꯒꯤ ꯇꯔꯞꯇ ꯑꯣꯏꯒꯦꯔꯥ, ꯃꯐꯝ ꯃꯐꯝꯗ ꯑꯦꯛꯁꯄ꯭ꯂꯣꯁꯤꯞꯁꯤ ꯂꯣꯏꯅ ꯊꯝꯈ꯭ꯔꯕ꯫ ꯑꯗꯣ ꯍꯧꯖꯤꯛ ꯃꯈꯣꯏꯅ ꯚꯤꯗꯤꯑꯣ ꯀꯦꯃꯦꯔꯥ ꯂꯥꯏꯚ ꯌꯦꯡꯂꯒ, ꯑꯗꯨꯒ ꯉꯁꯥꯏ ꯒꯥꯔꯤꯁꯤ ꯂꯥꯛꯄ ꯀꯥꯟꯗ ꯔꯤꯃꯨꯠꯁꯤ ꯅꯝꯃꯦ, ꯄꯣꯈꯥꯏꯍꯜꯂꯤꯕꯅꯦꯕ꯫ ꯅꯍꯤꯁꯨ ꯃꯔꯀꯥꯕꯥ ꯇꯦꯡ ꯑꯃ ꯚꯤꯗꯤꯑꯣ ꯑꯃ ꯂꯥꯛꯑꯦꯕ, ꯐꯖꯅ ꯄꯣꯈꯥꯏꯈ꯭ꯔꯕ꯫ ꯑꯗꯨ ꯁꯤꯔꯤꯕ꯭ꯔꯥ ꯍꯤꯡꯂꯤꯕ꯭ꯔꯥ, ꯑꯗꯨ ꯇꯥꯏꯝꯁ ꯑꯣꯐ ꯏꯁꯔꯥꯌꯦꯜꯗ ꯁꯣꯏꯗꯅꯃꯛꯀꯤ ꯂꯥꯛꯀꯅꯤ꯫ ꯑꯗꯣ ꯍꯧꯖꯤꯛ ꯐꯥꯎ ꯂꯥꯛꯇ꯭ꯔꯤ꯫ ꯃꯈꯣꯏꯔꯣꯝꯗ ꯄꯥꯎ ꯊꯣꯛꯂꯛꯄꯁꯤꯗꯤ ꯈꯔ ꯇꯞꯄꯤ, ꯃꯌꯥꯝ ꯈꯪꯉꯤꯗꯨꯅꯤꯗꯣ꯫ ꯔꯁꯤꯌꯥ ꯐꯨꯜ ꯁꯄꯣꯔꯠ ꯇꯧꯏ꯫ ꯔꯁꯤꯌꯥꯅ ꯌꯨꯀ꯭ꯔꯦꯟꯒ ꯂꯥꯟ ꯇꯧꯅꯕꯗ ꯃꯥꯏ ꯄꯥꯛꯏꯕ ꯍꯦ ꯏꯔꯥꯟꯒꯤ ꯇꯔꯞꯇꯒꯤ ꯄꯥꯛꯏꯕꯅꯤ, ꯃꯌꯥꯝ ꯈꯪꯉꯨ꯫ ꯔꯁꯤꯌꯥ ꯍꯦ ꯃꯨꯠꯇꯅ ꯂꯣꯏꯔꯣꯕꯅꯤ ꯂꯥꯟꯁꯦ ꯍꯧꯔꯛꯄ ꯀꯥꯟꯗ꯫ ꯏꯔꯥꯟꯅ ꯃꯈꯣꯏꯒꯤ ꯁꯍꯤꯗ ꯗ꯭ꯔꯣꯟ, ꯑꯗꯨꯗꯩꯗꯤ ꯀꯥꯃꯤꯀꯥꯖꯤ ꯗ꯭ꯔꯣꯟ ꯀ꯭ꯔꯥꯛꯇꯣ ꯑꯗꯨ ꯄꯤꯈꯤꯕꯗꯒꯤ ꯔꯁꯤꯌꯥꯅ ꯃꯐꯝ ꯃꯌꯥꯝ ꯑꯃ ꯌꯨꯀ꯭ꯔꯦꯟꯒꯤ ꯍꯧꯖꯤꯛ ꯂꯧꯁꯤꯟꯈ꯭ꯔꯤꯕ ꯍꯦ ꯑꯗꯨꯒꯤ ꯗ꯭ꯔꯣꯟꯗꯨꯒꯤ ꯕꯗꯣꯂꯠꯇꯅꯤ ꯔꯁꯤꯌꯥꯅ ꯂꯝ ꯍꯧꯖꯤꯛꯐꯥꯎ ꯃꯥꯏ ꯄꯥꯛꯏꯕ ꯍꯥꯏ꯫ ꯍꯧꯖꯤꯛꯁꯨ ꯔꯁꯤꯌꯥꯒꯤ ꯇꯔꯞꯇꯒꯤ ꯀꯥꯃꯤꯀꯥꯖꯤ ꯃꯥꯗ꯭ꯔꯦ ꯁꯍꯤꯗ ꯗ꯭ꯔꯣꯟꯁꯦ ꯑꯦꯅꯤ ꯇꯥꯏꯝꯗ ꯍꯧꯖꯤꯛ 539 ꯃꯥꯗ꯭ꯔꯦꯗꯤ ꯃꯤꯁꯥꯏꯜ 11 ꯀꯤꯞ ꯌꯧꯅ ꯉꯔꯥꯡ ꯅꯍꯥꯟꯗꯨ ꯌꯨꯀ꯭ꯔꯦꯟꯒꯤ ꯇꯔꯞꯇꯒꯤ ꯑꯣꯟꯊꯣꯛꯅ ꯆꯥꯎꯅ ꯔꯁꯤꯌꯥꯗ ꯑꯦꯇꯦꯛ ꯇꯧꯈ꯭ꯔꯦ꯫ ꯑꯗꯨꯒꯤ ꯃꯇꯨꯡꯗ ꯔꯁꯤꯌꯥꯅ 539 ꯗ꯭ꯔꯣꯟ ꯑꯃꯁꯨꯡ ꯃꯤꯁꯥꯏꯜ 11ꯒ ꯀꯤꯞꯇ ꯄꯨꯔꯥ ꯀꯤꯞ ꯍꯥꯏ ꯃꯩ ꯊꯥꯗꯣꯛꯈ꯭ꯔꯤꯕꯅꯤ꯫ 400 ꯃꯤꯁꯥꯏꯜꯁꯦ ꯃꯌꯥꯝꯅ 400, S-400 ꯍꯥꯏꯔꯤꯁꯦ ꯍꯦꯛꯇ ꯄꯤꯕ ꯌꯥꯕ ꯅꯠꯇꯦꯅꯦ꯫ ꯃꯌꯥꯝꯅ ꯍꯦꯛꯇ S-400, S-400 ꯍꯥꯏꯔꯤꯁꯦ ꯏꯖꯔꯥꯌꯦꯜꯅ ꯍꯥꯟꯅ ꯑꯥꯏꯔꯣꯟ ꯗꯣꯝ ꯍꯥꯏꯅ ꯏꯁꯩ ꯁꯛꯏꯉꯩꯗ ꯀꯟꯇ꯭ꯔꯤ ꯀꯌꯥꯅ ꯅꯣꯏ ꯏꯖꯔꯥꯌꯦꯜꯗ ꯑꯥꯏꯔꯣꯟ ꯗꯣꯝꯁꯦ ꯄꯤꯌꯨ ꯍꯥꯏꯕꯗ ꯏꯖꯔꯥꯌꯦꯜꯅ ꯄꯤꯈꯤꯕ꯭ꯔꯣ ꯀꯅꯥꯒꯨꯝꯕꯗ? ꯑꯦꯔꯣ ꯗꯤꯐꯦꯟꯁ, ꯑꯗꯨꯒꯤ ꯃꯊꯪꯗ ꯑꯦꯔꯣ ꯑꯦꯌꯔ ꯗꯤꯐꯦꯟꯁ, ꯃꯗꯨꯒꯤ ꯃꯊꯪꯗ ꯃꯈꯣꯏꯒꯤ ꯑꯥꯏꯔꯣꯟ ꯗꯣꯝ ꯍꯥꯏꯕ꯭ꯔꯥ, ꯑꯗꯨ ꯃꯐꯝ ꯀꯌꯥꯅꯣ ꯌꯨꯀ꯭ꯔꯦꯟ ꯍꯥꯏꯗꯤ ꯄꯨꯔꯥ ꯏꯖꯔꯥꯌꯦꯜꯒꯤ ꯐꯨꯜ ꯁꯄꯣꯔꯠꯇꯅꯤ꯫ ꯌꯨꯀ꯭ꯔꯦꯟꯗ ꯐꯥꯎ ꯄꯤꯈꯤꯗ꯭ꯔꯤꯕꯅꯤ꯫ ꯑꯗꯨꯝ ꯇꯧꯗꯅ ꯑꯦꯌꯔ ꯗꯤꯐꯦꯟꯁꯁꯦ ꯄꯤꯕꯗ ꯏꯟꯗꯤꯌꯥꯗ ꯐꯥꯎꯕ ꯕꯦꯇ꯭ꯔꯤ ꯃꯔꯤꯔ ꯀꯩꯅꯣ ꯈꯛꯇꯅꯤ ꯑꯦꯌꯔ ꯗꯤꯐꯦꯟꯁꯀꯤ꯫ ꯃꯐꯝ ꯄꯣꯠ ꯃꯔꯤ ꯈꯛꯇꯅꯕ ꯏꯟꯗꯤꯌꯥꯗ ꯐꯥꯎ ꯄꯤꯗꯨꯅ ꯂꯩꯔꯤꯁꯦ ꯔꯁꯤꯌꯥꯅ S-400ꯁꯦ꯫ ꯏꯔꯥꯟꯗ ꯍꯧꯖꯤꯛ S-300 ꯂꯩꯔꯤꯕ ꯔꯁꯤꯌꯥꯒꯤ꯫ S-300 ꯁꯤꯖꯤꯟꯅꯔꯤ꯫ ꯑꯗꯨꯒꯤ ꯃꯊꯛꯇ ꯏꯔꯥꯟꯅ ꯃꯈꯣꯏꯅ ꯁꯥꯖꯕ ꯑꯦꯌꯔ ꯗꯤꯐꯦꯟꯁ ꯈꯔ ꯑꯃꯒ꯫ ꯋꯥꯂꯩꯀꯨꯝ ꯑꯁꯂꯥꯝ ꯑꯕꯗꯨꯜ ꯍꯂꯤꯝ꯫ ꯑꯗꯨꯒꯅ ꯃꯈꯣꯏꯅ ꯍꯧꯖꯤꯛ ꯉꯥꯛ ꯁꯦꯜꯂꯤꯁꯦ꯫ ꯑꯗꯨ ꯍꯦꯛꯇ ꯄꯤꯕ ꯌꯥꯗꯕ S-400 ꯀ꯭ꯔꯥꯐꯁꯦ꯫ ꯑꯗꯨꯁꯨ ꯃꯅꯨꯡꯗ ꯃꯈꯣꯏ ꯀꯔꯤ ꯍꯥꯏꯅꯔꯤꯕꯅꯣ? ꯑꯇꯩ ꯑꯇꯩꯗꯤ ꯃꯇꯦꯡ ꯇꯧꯔꯤꯗꯨꯅ ꯔꯁꯤꯌꯥꯒꯤ ꯇꯔꯞꯇꯩ ꯁꯥꯏꯟꯇꯤꯁ ꯇꯨꯏꯟꯇꯤꯁ ꯅ꯭ꯌꯨꯀ꯭ꯂꯤꯌꯥꯔ ꯏꯔꯥꯟ ꯁꯣꯏꯗꯅꯃꯛꯀꯤ, ꯏꯟꯁꯥ ꯑꯜꯂꯥ, ꯑꯜꯍꯝꯗꯨꯂꯤꯜꯂꯥ, ꯌꯦꯡꯉꯨ ꯑꯩꯅ ꯍꯥꯏꯔꯤꯁꯦ, ꯏꯔꯥꯟ ꯁꯣꯏꯗꯅꯃꯛꯀꯤ ꯍꯟꯗꯛ ꯊꯥ ꯑꯃ ꯑꯅꯤꯁꯤꯗ ꯁꯣꯏꯗꯅꯃꯛꯀꯤ ꯅ꯭ꯌꯨꯀ꯭ꯂꯤꯌꯥꯔ ꯇꯦꯁ ꯇꯧꯅꯕ꯫ ꯁꯣꯏꯗꯅꯃꯛꯀꯤ꯫ ꯋꯥꯂꯩꯀꯨꯝ ꯑꯁꯂꯥꯝ ꯔئꯤꯁ ꯈꯥꯟ꯫ ꯁꯣꯏꯗꯅꯃꯛꯀꯤ ꯇꯦꯁ ꯇꯧꯅꯕ, ꯇꯧꯗꯕ ꯌꯥꯔꯔꯣꯏꯕ꯫ ꯏꯔꯥꯟ ꯅ꯭ꯌꯨꯀ꯭ꯂꯤꯌꯥꯔ ꯇꯦꯁ ꯇꯧꯅ ꯑꯃꯦꯔꯤꯀꯥꯅ ꯍꯧꯖꯤꯛ ꯑꯃꯨꯛꯀ ꯙꯝꯀꯤ ꯇꯧꯔꯤꯕ, ꯌꯨꯔꯦꯅꯤꯌꯝ ꯏꯟꯔꯤꯆꯃꯦꯟ ꯇꯧꯕ ꯇꯥꯔꯒꯗꯤ ꯅ꯭ꯌꯨꯀ꯭ꯂꯤꯌꯥꯔ ꯁꯥꯏꯠꯇ ꯑꯃꯨꯛꯀ ꯑꯦꯇꯦꯛ ꯇꯧꯅꯤ ꯍꯥꯏꯅ꯫ ꯇꯧꯔꯁꯅꯨ ꯍꯥꯏꯕ꯫ ꯃꯔꯥꯡ ꯀꯥꯏꯔꯁꯨ ꯀꯥꯏꯗ꯭ꯔꯁꯨ, ꯏꯔꯥꯟꯒꯤ ꯈꯣꯇꯤ ꯑꯣꯏꯔꯁꯨ, ꯍꯟꯗꯛ ꯃꯄꯣꯛꯁꯤꯗ ꯏꯖꯔꯥꯌꯦꯜꯒꯤ ꯇꯥꯕꯥꯁꯦ, ꯏꯖꯔꯥꯌꯦꯜꯒꯤ ꯍꯧꯖꯤꯛꯀꯤ ꯕꯤꯔ ꯁꯦꯕꯥ, ꯃꯗꯩꯗꯤ ꯍꯩꯐꯥ, ꯍꯩꯐꯥꯁꯤꯗꯗꯤ ꯍꯧꯖꯤꯛꯐꯥꯎ ꯊꯕꯛ ꯁꯨꯗ꯭ꯔꯤ꯫ ꯍꯩꯐꯥꯁꯤꯗꯗꯤ ꯃꯈꯣꯏꯒꯤ, ꯀꯔꯤ ꯍꯥꯏ, ꯃꯈꯣꯏꯒꯤ ꯀꯥꯔꯦꯟꯒꯤ ꯃꯈꯣꯏꯒꯤ ꯂꯩꯔꯤꯗꯅ, ꯁꯄ꯭ꯂꯥꯏ, ꯃꯗꯩꯗꯤ ꯁꯣꯝꯗꯅꯕꯨ ꯑꯣꯏꯜ ꯔꯤꯐꯥꯏꯅꯔꯤ, ꯑꯁꯤ ꯃꯈꯩꯁꯦ ꯍꯧꯖꯤꯛꯐꯥꯎ ꯊꯕꯛ ꯑꯃꯐꯥꯎ ꯁꯨꯗ꯭ꯔꯤ ꯍꯥꯏꯕ꯫ ꯊꯕꯛ ꯑꯃꯐꯥꯎ ꯁꯨꯗ꯭ꯔꯤ꯫ ꯀꯝ ꯁꯦ ꯀꯝ ꯆꯍꯤ 2 ꯅꯠꯇ꯭ꯔꯒ ꯆꯍꯤ 3 ꯆꯪꯒꯅꯤ ꯁꯤꯅꯤ꯫ ꯇꯦꯜ ꯑꯕꯤꯕ ꯑꯣꯏꯒꯦꯔꯥ, ꯍꯩꯐꯥ ꯑꯣꯏꯒꯦꯔꯥ, ꯑꯗꯩꯗꯤ ꯃꯐꯝ ꯑꯇꯩ ꯑꯇꯩ ꯑꯣꯏꯒꯦꯔꯥ, ꯁꯤ ꯃꯈꯩꯁꯤ ꯁꯦꯝꯒꯠꯂꯛꯄ ꯀꯥꯟꯗ ꯀꯝ ꯁꯦ ꯀꯝ ꯆꯍꯤ 2 ꯅꯠꯇ꯭ꯔꯒ ꯆꯍꯤ 3 ꯂꯣꯝ ꯆꯪꯈꯤꯅꯤ ꯁꯤꯅꯤ꯫ ꯏꯖꯔꯥꯌꯦꯜꯅ ꯑꯃꯨꯛꯀ ꯅꯧꯅ, ꯏꯖꯔꯥꯌꯦꯜ ꯍꯧꯖꯤꯛ ꯌꯥꯝ ꯁꯥꯊꯤꯅ ꯋꯥꯔꯤꯕꯅꯤꯅꯦ꯫ ꯑꯗꯨꯝ ꯃꯃꯥꯡꯗ ꯑꯗꯨꯝ ꯃꯈꯣꯏꯅ ꯐꯤꯂꯤꯁꯇꯤꯅꯤ ꯈꯔ ꯍꯥꯠꯄꯒꯤꯅꯦ꯫ ꯐꯤꯂꯤꯁꯇꯤꯅꯤ ꯃꯈꯩ ꯍꯥꯏꯁꯨ ꯈꯨꯠꯁꯨ ꯈꯨꯠꯂꯥꯏ ꯄꯥꯏꯗꯕꯒꯤ ꯑꯗꯨꯝ, ꯃꯤꯆꯝ ꯑꯣꯏꯕꯒꯤ ꯑꯗꯨꯝ ꯃꯈꯣꯏꯅ ꯀꯥꯞꯇꯅ ꯁꯍꯤꯗ ꯇꯧꯕꯩ ꯋꯥꯅꯤ꯫ ꯈꯨꯠꯁꯨ ꯈꯨꯠꯂꯥꯏ ꯄꯤꯔꯗꯤ ꯏꯖꯔꯥꯌꯦꯜꯒꯤ ꯂꯥꯟꯃꯤ ꯐꯤꯜꯗ ꯀꯨꯝꯃꯒ ꯂꯥꯟ ꯇꯧꯅꯕ ꯉꯝꯕ ꯃꯤ ꯅꯠꯇꯦꯅꯦ꯫ ꯏꯔꯥꯟꯅ ꯅꯨꯃꯤꯠ 5ꯅꯤ, ꯅꯨꯃꯤꯠ 12ꯅꯤꯗ ꯅꯩꯊꯣꯛꯇꯅ ꯊꯝꯈ꯭ꯔꯕꯅꯤꯅꯦ꯫ ꯃꯌꯥꯝ ꯈꯖꯤꯛꯇꯪ ꯒ꯭ꯌꯥꯟ ꯇꯥꯍꯟꯁꯤꯅꯦ꯫ ꯐꯤꯜꯗ ꯀꯨꯝꯂꯒ ꯃꯈꯣꯏꯅ ꯂꯥꯟ ꯇꯧꯕ ꯉꯝꯕ ꯅꯠꯇꯦꯅꯦ꯫ ꯃꯈꯣꯏꯒꯤ ꯏꯌꯥꯔ ꯐꯣꯔꯁ ꯈꯖꯤꯛꯇꯪ, ꯏꯌꯥꯔ ꯐꯣꯔꯁꯇꯨꯁꯨ ꯍꯟꯗꯛ ꯈꯖꯤꯛꯇꯔ ꯂꯧꯊꯈ꯭ꯔꯤꯕ ꯏꯔꯥꯟꯅ, ꯑꯗꯨꯒꯤ ꯄꯥꯎꯗꯨꯁꯨ ꯊꯣꯛꯂꯛꯇ꯭ꯔꯤ꯫ ꯇꯜꯂ ꯇꯜꯂ ꯊꯣꯛꯂꯛꯀꯗꯧꯔꯤꯕꯅꯤ ꯑꯗꯨꯁꯨ꯫ ꯃꯈꯣꯏꯒꯤ ꯀꯝ ꯁꯦ ꯀꯝ ꯖꯦꯠ ꯐꯥꯏꯇꯔ ꯃꯔꯤꯔ ꯃꯉꯥꯔ ꯅꯥꯕ ꯏꯔꯥꯟꯅ ꯏꯟꯇꯔꯁꯦꯞ ꯇꯧꯔꯒ ꯂꯧꯊꯈ꯭ꯔꯤꯁꯦ꯫ ꯑꯗꯨꯒꯤ ꯄꯥꯎ ꯃꯗꯨꯁꯨ ꯊꯣꯛꯂꯛꯇ꯭ꯔꯦ꯫ ꯍꯧꯖꯤꯛ ꯏꯔꯥꯟꯒ ꯑꯁꯜꯗ ꯃꯌꯥꯝꯅ ꯈꯪꯂꯤꯕ ꯍꯥꯏꯕꯕꯨ ꯏꯔꯥꯟꯒ ꯍꯧꯖꯤꯛ ꯐꯥꯎꯕ, ꯃꯨꯁꯂꯤꯝ ꯀꯟꯇ꯭ꯔꯤꯒꯤꯁꯨ ꯍꯥꯏꯔꯛꯀꯦ ꯑꯩ ꯇꯞꯂꯞ ꯇꯞꯂꯞ, ꯏꯔꯥꯟꯒ ꯍꯧꯖꯤꯛ ꯐꯥꯎꯕ ꯂꯥꯟꯁꯤ ꯀꯥꯞꯅꯕ ꯊꯤꯟꯅꯕꯁꯤ ꯇꯅꯥꯕ ꯂꯦꯞꯄꯤꯁꯦ꯫ ꯑꯁꯤꯒꯤ ꯃꯈꯥꯗ ꯄ꯭ꯔꯣꯁꯦꯁꯁꯦ ꯀꯨꯝꯊꯔꯛꯇ꯭ꯔꯦꯕ꯫ ꯑꯁꯂꯥꯃꯨ ꯑꯂꯥꯏꯀꯨꯝ꯫ ꯋꯥꯂꯥꯏꯀꯨꯝ ꯑꯁꯂꯥꯝ꯫ ꯁꯤ ꯃꯈꯥꯗ ꯁꯤꯁꯐꯥꯌꯔ ꯑꯃ ꯑꯣꯏꯕ ꯇꯥꯔꯒꯗꯤ ꯀꯌꯥꯅꯤꯅꯣ ꯁꯤꯁꯐꯥꯌꯔꯁꯦ, ꯀꯔꯤ ꯃꯑꯣꯡꯗꯅꯣ ꯁꯤꯁꯐꯥꯌꯔꯁꯦ, ꯇꯨꯡꯅꯥꯎꯗ ꯀꯔꯤ ꯑꯣꯏꯔꯛꯇꯕ ꯍꯥꯏꯅ ꯑꯗꯨꯒꯤ ꯏꯅꯕ ꯑꯗꯨꯒꯤꯗꯣ ꯀꯨꯝꯊꯗ꯭ꯔꯦꯕ ꯍꯧꯖꯤꯛ ꯐꯥꯎꯕ꯫ ꯍꯧꯖꯤꯛ ꯐꯥꯎꯕ ꯑꯅꯤꯃꯛꯁꯦ ꯂꯥꯟꯒꯤ ꯐꯤꯕꯝꯗꯅꯦꯕ ꯂꯩꯔꯤꯁꯦ꯫ ꯏꯖꯔꯥꯌꯦꯜꯒꯤ ꯇꯔꯞꯇꯒꯤꯁꯨ ꯍꯥꯏꯔꯛꯄ ꯑꯃ ꯂꯩꯇꯦ, ꯏꯔꯥꯟꯒꯤ ꯇꯔꯞꯇꯒꯤꯁꯨ ꯍꯥꯏꯔꯛꯄ ꯑꯃ ꯂꯩꯇꯦ, ꯑꯃꯦꯔꯤꯀꯥꯒꯤ ꯇꯔꯞꯇꯒꯤꯁꯨ ꯍꯥꯏꯔꯛꯄ꯫ ꯍꯧꯖꯤꯛ ꯒꯥꯖꯥꯒꯤ ꯁꯤꯁꯐꯥꯌꯔ ꯑꯣꯏꯒꯗꯧꯔꯤ, ꯍꯃꯥꯁꯅꯁꯨ ꯌꯥꯔꯦ, ꯏꯖꯔꯥꯌꯦꯜꯅꯁꯨ ꯌꯥꯔꯦ꯫ ꯑꯃꯦꯔꯤꯀꯥ ꯑꯃꯁꯨꯡ ꯃꯗꯩꯗꯤ ꯁꯣꯝꯗꯅꯕꯨ ꯀꯩꯅꯣꯝ ꯂꯩꯔꯦ, ꯃꯁꯔ ꯂꯩꯔꯦ, ꯑꯗꯨꯒꯤ ꯃꯊꯛꯇ ꯀꯇꯔ ꯂꯩꯔꯦ꯫ ꯑꯁꯤ ꯃꯈꯩꯁꯤꯅ ꯁꯤ ꯑꯣꯏꯍꯜꯂꯤꯕꯅꯦꯕ ꯁꯤꯁꯐꯥꯌꯔꯁꯦ꯫ ꯑꯣꯏꯍꯜꯕꯒꯤ ꯃꯇꯨꯡꯗ ꯑꯃꯨꯛꯀ ꯃꯍꯥꯛꯀꯤ ꯀꯩꯅꯣꯝ ꯍꯥꯏꯗꯣ ꯍꯥꯏꯔꯤꯕꯅꯦꯕ꯫ ꯅꯨꯃꯤꯠ 6ꯅꯤꯒꯤ ꯃꯗꯩꯗꯤ ꯅꯨꯃꯤꯠ ꯑꯗꯨꯛ ꯁꯨꯕꯗ ꯃꯤ ꯑꯗꯨꯛ ꯊꯥꯗꯣꯛꯄ, ꯅꯨꯃꯤꯠ ꯑꯗꯨꯛ ꯁꯨꯕꯗ ꯃꯤ ꯑꯗꯨꯛ ꯊꯥꯔꯛꯄ ꯍꯥꯏꯅ꯫ ꯀꯩꯅꯣꯅꯦ ꯃꯦꯁꯦꯖ? ꯃꯨꯁꯂꯤꯝ ꯀꯟꯇ꯭ꯔꯤꯁꯤꯡꯁꯦ ꯑꯌꯥꯝꯕꯅ ꯃꯤꯁꯥꯏꯜ ꯈꯛꯇ ꯃꯔꯨ ꯑꯣꯏꯅ ꯈꯜꯂꯤ, ꯐꯥꯏꯇꯔ ꯖꯦꯠꯀꯨꯝꯕꯗꯨꯗꯤ ꯋꯥꯈꯜ ꯊꯝꯗꯕ ꯃꯥꯜꯂꯤ꯫ ꯃꯥꯅꯤ, ꯃꯥꯅꯤ, ꯋꯥꯈꯜ ꯊꯝꯒꯅꯤꯅꯦ, ꯋꯥꯈꯜ ꯊꯝꯒꯅꯤꯅꯦ꯫ ꯋꯥꯐꯤ ꯇꯣꯝꯕ ꯒꯦꯃꯤꯡ, ꯋꯥꯏꯐꯥꯏ ꯇꯣꯝꯕ ꯒꯦꯃꯤꯡ, ꯅꯍꯥꯛ ꯒꯦꯝ ꯁꯥꯟꯅꯔꯤꯕ꯭ꯔꯣ? ꯅꯍꯥꯛꯅ ꯊꯨꯅꯞ ꯇꯩꯈ꯭ꯔꯥ ꯍꯥꯏꯔꯤꯁꯤ ꯀꯅꯥꯕꯨꯅꯣ? ꯃꯅꯞꯇꯤ ꯑꯩ ꯆꯣꯗꯦꯍꯦ, ꯑꯄꯪꯕ꯫ ꯀꯅꯥꯕꯨ ꯍꯥꯏꯔꯤꯕꯅꯣ ꯈꯪꯗꯦ꯫ ꯃꯆꯤꯟ ꯊꯤꯕ ꯌꯥꯎꯔꯦ ꯍꯥꯏꯔꯤꯁꯤꯅ, ꯃꯆꯤꯟ ꯊꯤꯕꯁꯤꯅ ꯀꯗꯥꯏꯗꯅꯣ ꯌꯥꯎꯔꯤꯁꯦ? ꯑꯃꯨꯛꯇꯪ ꯍꯥꯏꯕꯤꯔꯛꯂꯣ, ꯑꯩꯁꯨ ꯄꯥꯔꯒꯦ꯫ ꯑꯃꯨꯛꯇꯪ ꯈꯪꯂꯒꯦ ꯀꯔꯤꯗꯅꯣ ꯃꯆꯤꯟ ꯊꯤꯔꯤꯕꯅꯣ ꯍꯥꯏꯕꯁꯦ꯫ ꯑꯗꯨꯝ ꯍꯦꯜꯂꯛꯄꯗꯨꯅꯤ ꯑꯩꯈꯣꯏꯅ ꯄꯥꯝꯃꯤꯁꯦ꯫ ꯀꯔꯤ ꯍꯥꯏꯗꯤ ꯑꯗꯨꯝ ꯉꯥꯡꯅꯕꯗꯣ, ꯊꯤꯅꯕꯗꯣ, ꯑꯗꯨꯅꯕ ꯑꯩꯈꯣꯏꯅ ꯄꯥꯝꯃꯤꯁꯦ꯫ ꯂꯥꯏꯚ ꯊꯣꯛꯂꯛꯏꯁꯦ ꯑꯗꯨꯒꯤꯅꯤ꯫ ꯀꯔꯤꯒꯨꯝꯕ ꯂꯥꯜꯕ ꯈꯣꯠꯄ ꯌꯥꯎꯔꯒꯗꯤ ꯍꯥꯏꯕꯤꯔꯛꯎ, ꯇꯝꯕꯤꯔꯛꯎ ꯍꯥꯏꯕꯗꯣ, ꯑꯗꯨꯅꯤ ꯑꯩꯈꯣꯏꯅ ꯄꯥꯝꯖꯔꯤꯁꯦ꯫ ꯅꯠꯇ꯭ꯔꯗꯤ ꯏꯇꯣꯝꯇ ꯉꯥꯡꯗꯅ ꯂꯩꯔꯒꯗꯤ ꯑꯗꯨꯝꯇ ꯀꯥꯟꯅꯗꯕ꯫ ꯃꯌꯥꯝꯅꯁꯨ ꯇꯥꯕ ꯄꯥꯎ ꯀꯣꯡꯒꯥꯏ ꯑꯃ ꯂꯩꯔꯝꯒꯅꯤ꯫ ꯖꯤ ꯅ꯭ꯌꯨꯁ, ꯑꯗꯩꯗꯤ ꯅ꯭ꯌꯨꯁ 18, ꯃꯗꯨꯒꯤ ꯃꯊꯛꯇ ꯑꯥꯖ ꯇꯛ, ꯑꯁꯤ ꯃꯈꯩꯗꯩ ꯄꯥꯎ ꯇꯥꯕꯗꯨꯁꯨ ꯑꯗꯨꯝ ꯇꯝꯕꯤꯔꯛꯑꯣꯕ, ꯁꯤꯗ ꯑꯗꯨꯝ ꯋꯥꯗꯨ ꯁꯦꯡꯗꯣꯔꯛꯀꯦ꯫ ꯃꯆꯤꯟ ꯊꯤꯕ ꯌꯥꯎꯔꯦ, ꯐꯠꯇꯦ, ꯊꯨꯅꯞ ꯇꯩ꯫ ꯃꯅꯞ ꯆꯣꯗꯦꯗ, ꯃꯥꯅ ꯍꯥꯏꯅꯤꯡꯕꯗꯣ ꯍꯥꯏꯖꯅꯤꯗ, ꯋꯥꯏꯐꯥꯏ ꯒꯦꯃꯤꯡꯅꯤ, ꯃꯥ ꯁꯞꯄꯣꯔꯇꯔꯅꯤ꯫ ꯋꯥꯔꯧꯖꯗꯦ꯫ ꯂꯥꯜꯕ ꯈꯣꯠꯄ ꯂꯩꯔꯗꯤ ꯑꯗꯨꯝ ꯍꯥꯏꯕꯤꯔꯛꯎꯗ, ꯕꯦꯔꯥ ꯂꯩꯇꯦ꯫ ꯑꯗꯨ ꯁꯦꯡꯗꯣꯛꯀꯦ ꯍꯥꯏꯅꯅꯤꯅꯦ ꯂꯥꯏꯚ ꯊꯣꯛꯏꯁꯦ ꯅꯈꯣꯏꯕꯣ꯫ ꯏꯟꯗꯤꯌꯥꯒꯤ ꯅ꯭ꯌꯨꯁ ꯇꯥꯔꯒ ꯅꯠꯇꯦ ꯄꯥꯎ ꯄꯤꯔꯤꯁꯦ꯫ ꯄꯥꯔꯒꯅꯤ, ꯄꯥꯔꯒ ꯀꯣꯛꯇ ꯖꯣ ꯍꯥꯞꯆꯤꯟꯕ ꯌꯥꯍꯧꯕꯗꯣ, ꯏꯝꯄꯣꯔꯇꯦꯟ ꯑꯣꯏꯕ ꯃꯈꯩꯗꯣ ꯑꯗꯨꯅꯤ ꯄꯥꯎ ꯄꯤꯔꯤꯁꯦ꯫ ꯑꯗꯨꯒ ꯚꯤꯗꯤꯑꯣꯁꯤꯗ ꯊꯥꯡꯒꯠꯂꯛꯑꯗꯤ, ꯒꯖꯥ ꯃꯅꯨꯡꯗ ꯍꯧꯖꯤꯛ ꯇꯧꯔꯤꯕ ꯚꯤꯗꯤꯑꯣꯁꯤ ꯊꯥꯡꯒꯠꯂꯛꯑꯗꯤ ꯀꯅꯥꯝꯇꯁꯨ ꯆꯥꯛ ꯆꯥꯔꯣꯏ꯫ ꯁꯦꯡꯅ ꯍꯥꯏꯕꯗ, ꯑꯩ ꯐꯥꯎ ꯆꯥꯛ ꯀꯨꯝꯂꯣꯏ꯫ ꯑꯉꯥꯡ 10 ꯃꯔꯨꯝ ꯏꯅꯦ ꯅꯥꯏꯅꯦ ꯂꯩꯕꯥꯛꯇ ꯀꯨꯟꯗꯅ ꯐꯔꯞ ꯐꯔꯞ ꯑꯣꯜꯕꯗꯣ ꯃꯌꯥꯝ ꯌꯦꯡꯕ ꯉꯝꯂꯣꯏ ꯍꯥꯏꯕ꯫ ꯃꯌꯥꯝ ꯁꯣꯔꯣꯛꯇ ꯊꯣꯛꯑꯒ ꯂꯥꯎꯅꯤꯡꯂꯛꯀꯅꯥꯕ꯫ ꯑꯩꯈꯣꯏꯗꯤ ꯅꯨꯃꯤꯠ ꯆꯨꯞꯄ ꯎꯔꯤꯕꯅꯦꯕ꯫ ꯅꯈꯣꯏ ꯏꯟꯗꯤꯌꯥꯒꯤ ꯅ꯭ꯌꯨꯁꯇꯗꯤ ꯎꯕ ꯐꯪꯗꯦ꯫ ꯁꯦꯡꯅ ꯍꯥꯏꯕꯗ, ꯏꯟꯗꯤꯌꯥꯒꯤ ꯅ꯭ꯌꯨꯁꯇꯗꯤ ꯏꯖꯔꯥꯌꯦꯜꯅ ꯏꯔꯥꯟꯗ ꯑꯗꯨ ꯇꯧꯈ꯭ꯔꯦ, ꯑꯃꯦꯔꯤꯀꯥꯅ ꯏꯔꯥꯟꯗ ꯑꯗꯨꯝ ꯇꯧꯈ꯭ꯔꯦ, ꯑꯗꯨ ꯈꯛꯇꯅꯤ ꯂꯥꯎꯔꯤꯕ꯫ ꯃꯗꯩ ꯑꯃꯈꯛꯀ ꯂꯩꯔꯤ, ꯅꯥꯄꯤꯠ ꯍꯨꯏꯅꯥꯎ ꯃꯆꯥ ꯑꯃꯈꯛꯀ, ꯆꯥꯅꯈ꯭ꯌ ꯗꯥꯏꯂꯣꯛ ꯍꯥꯏꯕ꯭ꯔꯥ ꯀꯔꯤꯅꯣ, ꯍꯨꯏ ꯑꯃꯈꯛꯀ ꯂꯩꯔꯤ꯫ ꯌꯦꯡꯉꯤꯅꯦ, ꯋꯥꯏꯐꯥꯏ ꯇꯣꯡꯕ ꯒꯦꯃꯤꯡ ꯅꯪꯕꯣ, ꯅꯪ ꯒꯦꯝ ꯁꯥꯟꯅꯗ꯭ꯔꯕ꯭ꯔꯣ? ꯒꯦꯝꯗꯨꯗ ꯈꯔ ꯆꯪꯁꯤꯜꯂꯨꯅꯦ ꯅꯪꯕꯣ꯫ ꯒꯦꯝꯗꯨꯗ ꯈꯔ ꯆꯪꯁꯤꯜꯂꯨ꯫ ꯒꯦꯝꯗꯨꯁꯨ ꯌꯥꯝꯅ, ꯑꯩꯈꯣꯏꯁꯨ ꯁꯥꯟꯅꯔꯝꯃꯤ ꯄꯞꯖꯤ ꯈꯔ꯫ ꯑꯩꯈꯣꯏꯁꯨ ꯅꯨꯃꯤꯠ ꯆꯨꯞꯄ ꯄꯨꯡ 9ꯗꯩ 10 ꯐꯥꯎ ꯁꯥꯟꯅꯩꯌꯦꯕ ꯄꯞꯖꯤꯁꯦ꯫ ꯑꯗꯣ ꯍꯟꯗꯛ ꯃꯔꯛꯁꯤꯗꯤ ꯁꯥꯟꯅꯗ꯭ꯔꯦ꯫ ꯚꯤꯗꯤꯑꯣ ꯈꯔꯁꯤ ꯑꯩꯅ ꯋꯥꯠꯁꯑꯞꯇ ꯎꯠꯀꯦ, ꯁꯤꯗꯗꯤ ꯎꯠꯄꯁꯤ ꯈꯖꯤꯛꯇꯪ ꯅꯨꯡꯉꯥꯏꯇ꯭ꯔꯦ꯫ ꯚꯤꯗꯤꯑꯣ ꯃꯈꯩꯁꯤ ꯎꯔꯒꯗꯤ ꯃꯌꯥꯝ ꯀꯔꯤ ꯑꯃꯨꯛ ꯍꯥꯏꯅꯤ, ꯑꯩꯈꯣꯏ ꯌꯦꯡꯕ ꯉꯝꯗꯦ ꯁꯦꯡꯅ ꯍꯥꯏꯕꯗ꯫ ꯃꯌꯥꯝ ꯑꯗꯨꯝ ꯑꯦꯛꯁ ꯍꯦꯟꯗꯦꯜ ꯍꯥꯏ, ꯑꯦꯛꯁ ꯍꯥꯏ, ꯇ꯭ꯋꯤꯇꯔ ꯍꯥꯏ, ꯑꯗꯨꯝꯅꯦ ꯚꯤꯗꯤꯑꯣ ꯌꯦꯡꯕꯩꯗꯃꯛꯇꯅꯦ꯫ ꯑꯜ ꯀꯨꯠꯁ ꯅ꯭ꯌꯨꯁ ꯅꯦꯠꯋꯔꯛ ꯍꯥꯏꯅ ꯑꯃ ꯂꯩꯕꯅꯤ, ꯑꯗꯨꯃ ꯐꯣꯂꯣ ꯇꯧꯁꯤꯜꯂꯨ꯫ ꯃꯌꯥꯝ ꯑꯁꯦꯡꯕ ꯑꯞꯗꯦꯠ ꯌꯦꯡꯒꯦ ꯍꯥꯏꯔꯗꯤ꯫ ꯑꯗꯨꯒꯤ ꯃꯇꯨꯡꯗ ꯑꯩꯈꯣꯏꯒꯤ ꯏꯔꯅꯥ ꯍꯥꯏꯅ ꯑꯃ ꯂꯩꯕꯅꯤ, ꯃꯗꯩꯗꯤ ꯃꯤꯗꯜ ꯏꯁ ꯑꯣꯕꯖꯔꯕꯦꯁꯟ ꯍꯥꯏꯅ ꯑꯃ ꯂꯩꯕꯅꯤ, ꯃꯗꯩꯗꯤ ꯔꯁꯤꯌꯥꯟ ꯅ꯭ꯌꯨꯁ ꯍꯥꯏꯅ ꯑꯃ ꯂꯩꯕꯅꯤ꯫ ꯑꯁꯨꯝ ꯇꯧꯗꯅ ꯅ꯭ꯌꯨꯁ ꯃꯈꯣꯏ ꯇ꯭ꯋꯤꯇꯔ ꯍꯦꯟꯗꯜ ꯃꯔꯤ ꯃꯉꯥꯈꯛ ꯂꯩꯕꯅꯦꯕ꯫ ꯃꯦꯒꯥꯇ꯭ꯔꯣꯟ ꯍꯥꯏꯅ ꯑꯃ ꯂꯩꯕꯅꯤ꯫ ꯑꯁꯤ ꯃꯈꯩꯁꯦ ꯐꯣꯂꯣ ꯇꯧꯁꯤꯜꯂꯨ, ꯑꯦꯛꯁꯇꯨ ꯗꯥꯎꯟꯂꯣꯗ ꯇꯧꯁꯤꯜꯂꯒ ꯑꯗꯨꯗ ꯚꯤꯗꯤꯑꯣ ꯄꯨꯝꯅꯃꯛ ꯂꯥꯛꯑꯝꯅꯤ꯫ ꯒꯥꯖꯥ ꯃꯅꯨꯡꯗ ꯀꯔꯤ ꯑꯣꯏꯔꯤ, ꯑꯜ ꯖꯖꯤꯔꯥꯗꯁꯨ ꯑꯗꯨ ꯌꯥꯝ ꯂꯥꯛꯇꯦ꯫ ꯍꯧꯖꯤꯛꯀꯤ ꯀꯨꯠꯁ ꯅꯦꯠꯋꯔꯛ ꯍꯥꯏꯁꯦ꯫ ꯍꯥꯏꯌꯨ, ꯍꯥꯏꯌꯨ, ꯑꯕꯗꯨꯜ ꯒꯐꯨꯔ ꯕ꯭ꯔꯣ, ꯅꯁꯤꯔ ꯚꯥꯏ꯫ ꯑꯁꯤ ꯃꯈꯩꯁꯤ ꯈꯖꯤꯛꯇꯪ ꯅꯈꯣꯏ ꯐꯣꯂꯣ ꯇꯧꯁꯤꯜꯂꯒ ꯚꯤꯗꯤꯑꯣ ꯌꯦꯡꯒꯅꯤ ꯍꯥꯏꯔꯗꯤ ꯑꯗꯨꯗ, ꯑꯗꯨ ꯌꯦꯡꯕꯩ ꯃꯇꯨꯡꯗꯅꯦ ꯅꯈꯣꯏꯅꯦ ꯆꯥꯛ ꯆꯥꯔꯣꯏ, ꯁꯦꯡꯅ ꯍꯥꯏꯕꯗ꯫ ꯑꯉꯥꯡ ꯑꯣꯟꯊꯣꯛꯅ ꯃꯁꯛ ꯃꯇꯧ ꯐꯖꯈ꯭ꯔꯕ, ꯅꯨꯡꯁꯤꯈ꯭ꯔꯕ, ꯊꯣꯠ ꯊꯣꯠ ꯂꯥꯎꯔꯕ, ꯆꯍꯤ 4ꯒꯨꯝꯕ, ꯆꯍꯤ 2ꯒꯨꯝꯕ ꯂꯩꯕꯥꯛꯇ ꯊꯣꯔꯣꯛ ꯊꯣꯔꯣꯛ ꯑꯣꯜꯂꯤꯕꯅꯤ꯫ ꯃꯈꯣꯡꯑꯣ ꯃꯈꯨꯠꯑꯣ ꯂꯣꯏꯅ ꯏ ꯅꯥꯏꯅꯤ꯫ ꯉꯁꯥꯏꯒꯤ ꯆꯥꯛ ꯑꯦꯜꯐꯝꯁꯤꯗ ꯏꯖꯔꯥꯌꯦꯜꯒꯤ ꯇꯔꯞꯇꯒꯤ ꯑꯦꯇꯦꯛ ꯇꯧꯔꯛꯏꯕꯅꯤ, ꯀꯥꯞꯂꯛꯏꯕꯅꯤ, ꯑꯟꯗꯥꯗꯨꯟ ꯃꯤꯠ ꯇꯨꯝꯖꯜꯂꯛꯂꯦꯒ꯫ ꯇꯦꯂꯤꯒ꯭ꯔꯥꯝ ꯅꯠꯇꯦ, ꯑꯦꯛꯁꯇ, ꯑꯦꯛꯁ, ꯇ꯭ꯋꯤꯇꯔꯗ, ꯇ꯭ꯋꯤꯇꯔꯗ ꯑꯗꯨꯝ ꯑꯩꯒꯤꯁꯨ ꯂꯩꯔꯝꯅꯦ꯫ ꯑꯗꯨꯝ ꯃꯌꯥꯝꯗ ꯂꯤꯡꯗꯣ ꯑꯗꯨꯝ ꯑꯩꯒꯤꯗꯨꯗ ꯆꯪꯁꯤꯜꯂꯒ ꯑꯗꯨꯗ ꯑꯗꯨꯝ ꯐꯣꯂꯣ ꯇꯧꯔ ꯑꯗꯨꯝ ꯌꯥꯎꯔꯝꯅꯦ꯫ ꯑꯗꯨꯗ ꯅ꯭ꯌꯨꯀ꯭ꯂꯤꯌꯔꯁꯦ ꯏꯔꯥꯟꯅ ꯍꯥꯏꯔꯤ, ꯏꯔꯥꯟꯒꯤ ꯇꯔꯞꯇꯒꯤ ꯅ꯭ꯌꯨꯀ꯭ꯂꯤꯌꯔ ꯃꯈꯣꯏꯒꯤ ꯌꯨꯔꯦꯅꯤꯌꯝ ꯏꯟꯔꯤꯆꯃꯦꯟ ꯇꯣꯛꯂꯣꯏ ꯍꯥꯏꯅ꯫ ꯑꯗꯨꯒ ꯏꯔꯥꯟꯒꯤ ꯇꯔꯞꯇꯒꯤꯁꯨ ꯃꯈꯣꯏꯒꯤ ꯋꯥꯆꯗꯣꯛ, ꯃꯈꯣꯏꯒꯤ IAEA ꯍꯥꯏꯕ꯭ꯔꯥ ꯀꯔꯤ ꯍꯥꯏ ꯑꯃꯈꯛ ꯂꯩꯕꯅꯤ꯫ ꯀꯩꯅꯣꯝꯒꯤ ꯏꯟꯇꯔꯅꯦꯁꯅꯦꯜ ꯑꯦꯇꯣꯃꯤꯛ ꯑꯦꯅꯔꯖꯤ ꯍꯥꯏꯕ꯭ꯔꯥ ꯀꯔꯤꯅꯣ ꯑꯃ ꯂꯩꯕꯅꯤ, ꯒ꯭ꯔꯨꯞ ꯑꯃ, ꯃꯃꯤꯡꯗꯨꯁꯨ ꯍꯦꯛꯇ ꯀꯜꯂꯤ꯫ ꯑꯗꯨꯁꯨ ꯆꯪꯍꯜꯂꯣꯏ ꯍꯥꯏꯅ ꯍꯥꯏꯈ꯭ꯔꯦ ꯏꯔꯥꯟꯗ ꯃꯈꯣꯏꯒꯤ ꯍꯧꯖꯤꯛꯀꯤ ꯌꯦꯡꯕꯁꯦ꯫ ꯑꯗꯨꯅ ꯃꯥ ꯑꯃꯨꯛꯇꯪ ꯌꯦꯡꯒꯦ, ꯀꯌꯥꯝ ꯁꯣꯛꯄꯅꯣ, ꯀꯔꯤ ꯇꯧꯕꯅꯣ ꯁꯤ ꯌꯦꯡꯒꯦ ꯁꯤꯅꯤ꯫ ꯏꯔꯥꯟꯒꯤ ꯍꯧꯖꯤꯛꯀꯤ ꯅ꯭ꯌꯨꯀ꯭ꯂꯤꯌꯔ ꯁꯥꯏꯠ ꯐꯣꯔꯗꯣ, ꯐꯣꯔꯗꯣ ꯍꯥꯏꯔꯤꯁꯤ ꯃꯈꯣꯏꯒꯤ ꯃꯦꯟ ꯃꯐꯝꯅꯦꯕ ꯏꯔꯥꯟꯒꯤ ꯑꯦꯅꯔꯖꯤ ꯑꯦꯖꯦꯟꯁꯤ, ꯃꯥꯅꯤ ꯑꯦꯅꯔꯖꯤ ꯑꯦꯖꯦꯟꯁꯤ꯫ ꯑꯗꯨꯒꯤ ꯃꯐꯝꯁꯤꯗ ꯃꯈꯣꯏꯅ ꯆꯪꯒꯦ ꯍꯥꯏꯕꯁꯤꯗ ꯏꯔꯥꯟꯒꯤ ꯇꯔꯞꯇ ꯌꯥꯈꯤꯗ꯭ꯔꯕ, ꯆꯪꯍꯟꯗ꯭ꯔꯕ꯫ IAEA ꯆꯨꯝꯂꯦ ꯏꯇꯥꯎ꯫ ꯀꯥꯎꯔꯤꯕꯅꯤꯅꯦ, ꯀꯣꯛ ꯊꯕꯛ ꯁꯨꯗ꯭ꯔꯤꯕꯅꯤꯅꯦ, ꯅꯈꯣꯏꯅ ꯈꯪꯗꯗꯅꯅꯤꯅꯦ, ꯀꯣꯛꯁꯤꯗ ꯌꯥꯝꯅ ꯑꯂꯨꯝꯕ ꯊꯕꯛꯁꯤ ꯂꯩꯅꯦ꯫ ꯁꯣꯝꯗ ꯀꯣꯡꯒꯥꯏ ꯑꯃꯅꯕꯨ ꯚꯤꯖꯥꯒꯤ ꯍꯥꯏꯅ ꯑꯃꯨꯛꯀ ꯑꯗꯨꯒꯤꯁꯨ ꯌꯥꯝꯅ ꯀꯟꯅ ꯄꯥꯎꯁꯦ ꯐꯥꯎꯅꯗꯅ ꯍꯣꯠꯅꯔꯤꯕꯅꯤ꯫ ꯍꯧꯖꯤꯛꯀꯤ ꯚꯤꯖꯥꯁꯤꯒꯤ ꯃꯔꯝꯗ ꯍꯥꯏꯅ ꯅꯍꯤꯁꯨ ꯆꯠꯂꯨꯏ꯫ ꯃꯐꯝ ꯃꯔꯤ ꯃꯉꯥ ꯑꯃꯗ ꯂꯣꯏꯅ ꯄꯥꯎ ꯄꯤꯔꯝꯃꯤꯕꯅꯤ꯫ ꯚꯤꯖꯥꯁꯦ ꯊꯣꯛꯂꯛꯑꯗꯤ ꯂꯧꯔꯒꯦ ꯍꯥꯏꯅ, ꯖꯣ ꯚꯤ ꯍꯣ, ꯃꯦꯀꯥꯅꯤꯛꯁꯂ, ꯃꯥꯗ꯭ꯔꯩꯗꯤ ꯄꯦꯟꯇꯔꯂ, ꯗꯦꯟꯇꯔꯂ, ꯖꯣ ꯊꯣꯛꯂꯛꯄꯁꯦ ꯂꯧꯔꯒꯦ꯫ ꯑꯗꯨ ꯃꯌꯥꯝꯁꯤꯅ ꯂꯥꯛꯀꯦ ꯍꯥꯏꯔꯝꯅꯤꯅ ꯑꯩꯅ ꯁꯥꯎꯗꯤꯁꯤꯗ ꯊꯣꯛꯂꯛꯇ꯭ꯔꯤꯉꯩꯗ, ꯁꯨꯇꯤ ꯂꯥꯛꯇ꯭ꯔꯤꯉꯩꯁꯤꯗ ꯂꯥꯏꯟ ꯑꯃ ꯇꯧꯔꯝꯕ ꯌꯥꯔꯗꯤ ꯇꯧꯔꯝꯃꯒꯦ ꯍꯥꯏꯅ꯫ ꯑꯗꯨ ꯌꯦꯡꯉꯒꯦ, ꯃꯌꯥꯝꯁꯨ ꯂꯥꯛꯀꯦ ꯂꯥꯛꯀꯦ ꯍꯥꯏꯕꯁꯦ ꯀꯌꯥꯝ ꯂꯥꯛꯄꯅꯣ꯫ ꯑꯗꯨꯝ ꯆꯤꯟꯇꯅ ꯍꯥꯏꯔꯤꯕ꯭ꯔꯥ, ꯅꯍꯣꯏ ꯊꯣꯛꯂꯛꯄꯒꯤ ꯗꯝ ꯌꯥꯎꯕ꯭ꯔꯥ, ꯑꯗꯨꯁꯨ ꯌꯦꯡꯂꯝꯃꯒꯦ ꯍꯥꯏꯅꯅꯤ꯫ ꯀꯔꯤ ꯍꯥꯏꯗꯤ ꯅꯨꯃꯤꯠ ꯆꯨꯞꯄ ꯀꯩꯅꯣꯝ ꯇꯧꯕꯁꯤꯁꯨ ꯀꯣꯛꯁꯦ ꯊꯕꯛ ꯁꯨꯔꯛꯇ꯭ꯔꯤꯕꯅꯤꯗꯣ꯫ ꯋꯥꯂꯩꯀꯨꯝ ꯑꯁꯂꯥꯝ, ꯏꯝꯔꯥꯟ ꯈꯥꯟ꯫ ꯑꯗꯨ ꯍꯟꯗꯛꯇꯤ ꯇꯧꯔꯝꯃꯒꯦ꯫ ꯍꯥꯏꯔꯨꯔꯣ, ꯋꯥꯏꯐꯥꯏ ꯒꯦꯃꯤꯡ ꯅꯍꯥꯛ ꯈꯛꯇ ꯆꯪꯁꯤꯜꯂꯒ ꯈꯨꯃꯦꯅꯤꯒꯤ ꯇ꯭ꯋꯤꯇꯔ ꯍꯦꯟꯗꯦꯜꯗꯨ ꯀꯩꯅꯣꯝ ꯇꯧꯔꯣ, ꯐꯣꯂꯣ ꯇꯧꯁꯤꯜꯂꯣ, ꯑꯗꯨꯒ ꯃꯍꯥꯛꯀꯤꯗꯨꯗ ꯅꯪ ꯑꯗꯨꯝ ꯄꯣꯁ ꯇꯧꯁꯤꯟꯈ꯭ꯔꯣ, ꯃꯔꯥꯏꯅ ꯁꯥꯒꯠꯆꯔꯛꯑꯅꯤ ꯅ꯭ꯌꯨꯀ꯭ꯂꯤꯌꯔꯗꯨꯁꯨ꯫ ꯋꯥꯂꯩꯀꯨꯝ ꯑꯁꯂꯥꯝ ꯏꯝꯔꯥꯟ ꯈꯥꯟ, MD Ilyas, ꯋꯥꯂꯩꯀꯨꯝ ꯑꯁꯂꯥꯝ ꯑꯕꯗꯨꯜ ꯔꯍꯃꯥꯟ꯫ ꯕ꯭ꯔꯣ, ꯑꯩꯁꯨ ꯕ꯭ꯔꯣꯒꯤ ꯃꯅꯥꯛꯇ ꯂꯥꯛꯅꯤꯡꯉꯤ꯫ ꯏꯟꯁꯥ ꯑꯜꯂꯥ, ꯏꯟꯁꯥ ꯑꯜꯂꯥ꯫ ꯁꯨꯇꯤ ꯂꯥꯛꯄꯗ ꯅꯇꯣꯒꯤ ꯗ꯭ꯔꯣꯟ, ꯏꯟꯁꯥ ꯑꯜꯂꯥ, ꯏꯟꯁꯥ ꯑꯜꯂꯥ, ꯏꯟꯁꯥ ꯑꯜꯂꯥ꯫ ꯗ꯭ꯔꯣꯟꯗꯨꯗꯤ ꯏꯟꯗꯤꯌꯥꯗꯩ ꯂꯧꯗꯣꯔꯤꯕꯅꯤ, ꯁꯤꯗꯗꯤ ꯗ꯭ꯔꯣꯟ ꯅꯠꯇ꯭ꯔꯦ꯫ ꯑꯗꯨꯅ ꯏꯟꯗꯤꯌꯥꯗꯩ ꯂꯥꯏꯟ ꯑꯃ ꯇꯧꯕ ꯌꯥꯕ꯭ꯔꯥ ꯌꯦꯡꯁꯤ, ꯑꯜꯂꯥ ꯁꯣꯟꯗꯅ ꯁꯨꯇꯤꯗꯨ ꯂꯥꯛꯑꯒ꯫ ꯑꯗꯣ ꯍꯧꯖꯤꯛ ꯇꯧꯔꯤꯁꯤ ꯃꯌꯥꯝꯅ ꯑꯗꯨꯝ ꯄꯥꯎꯁꯤ ꯄꯤꯅꯤꯡꯉꯥꯏ ꯂꯩꯇꯦ꯫ ꯍꯧꯖꯤꯛ ꯍꯥꯏꯕꯕꯨ ꯅꯦꯇꯟꯌꯥꯍꯨ ꯑꯃꯦꯔꯤꯀꯥ ꯆꯠꯄꯩ ꯃꯇꯨꯡꯗ ꯗꯣꯅꯥꯜꯗ ꯇ꯭ꯔꯝꯞꯀ ꯐꯝꯂꯦꯒ, ꯂꯥꯛꯑꯣꯅꯦ, ꯋꯥꯏꯐꯥꯏ ꯇꯣꯝꯕ ꯂꯥꯛꯑꯣꯅꯦ, ꯐꯝꯂꯦꯒ, ꯑꯗꯨꯒ ꯄ꯭ꯔꯦꯁ ꯃꯌꯥꯝ ꯑꯃ ꯀꯧꯁꯤꯜꯂꯦꯒ ꯁꯤꯁꯐꯥꯌꯔꯁꯤꯒꯤ ꯃꯔꯝꯗ ꯍꯥꯏꯗꯣꯔꯛꯀꯗꯧꯔꯤꯕꯅꯤ꯫ ꯑꯗꯨ ꯅꯦꯇꯟꯌꯥꯍꯨꯅ ꯍꯥꯏꯔꯤꯁꯤꯅꯕꯨ, ꯃꯥꯅ ꯑꯃꯦꯔꯤꯀꯥꯗꯩ ꯍꯜꯂꯛꯄ ꯀꯥꯟꯗ ꯃꯥꯒꯤ ꯇꯦꯕꯜꯗ ꯍꯧꯖꯤꯛꯀꯤ ꯒꯖꯥꯒꯤ ꯍꯧꯖꯤꯛꯀꯤ ꯔꯥꯐꯥ ꯕꯣꯔꯗꯔ ꯂꯣꯝꯗ ꯐꯤꯂꯤꯁꯇꯤꯅꯤ ꯃꯈꯩꯕꯨ ꯏꯟꯊꯣꯛꯄ ꯍꯥꯏꯔꯤꯁꯦ, ꯂꯥꯈ 20 ꯃꯔꯨꯝꯁꯤꯁꯦ ꯍꯔꯥꯎꯒꯨꯝ ꯇꯧꯗꯅ ꯏꯟꯊꯣꯛꯄꯔꯥ, ꯍꯥꯠꯇꯣꯛꯄꯔꯥ, ꯂꯩꯕꯥꯛ ꯃꯅꯨꯡꯗ ꯐꯨꯝꯖꯤꯟꯕ꯭ꯔꯥ, ꯀꯝ ꯇꯧꯈꯤꯕꯒꯤ ꯐꯥꯏꯜꯁꯦ ꯅꯦꯇꯟꯌꯥꯍꯨꯅ ꯍꯜꯂꯛꯄ ꯀꯥꯟꯗ ꯃꯍꯥꯛꯀꯤ ꯇꯦꯕꯜꯗ ꯂꯩꯕ ꯃꯊꯧ ꯇꯥꯏ ꯁꯤꯅꯤ ꯍꯥꯏꯔꯤꯁꯦ꯫ ꯅꯦꯇꯟꯌꯥꯍꯨꯅ IDFꯀꯤ ꯆꯤꯐꯁꯤꯗ ꯍꯥꯏꯔꯝꯃꯤꯁꯦ ꯑꯁꯤꯅꯕ꯫ ꯑꯗꯨ ꯆꯤꯐꯁꯤꯅ ꯍꯥꯏꯔꯤꯁꯤꯅꯕꯨ ꯑꯗꯨ ꯑꯣꯏꯕ ꯌꯥꯔꯣꯏ ꯁꯤꯅꯤ꯫ ꯑꯗꯨ ꯑꯣꯏꯕ ꯇꯥꯔꯒꯗꯤ ꯒꯥꯖꯥ ꯃꯅꯨꯡꯗ ꯌꯥꯝꯅ ꯆꯥꯎꯅ ꯑꯥꯟꯗꯣꯂꯟ, ꯌꯥꯝꯅ ꯆꯥꯎꯅ ꯐꯁꯥꯗ ꯑꯃ ꯊꯣꯛꯂꯛꯄꯒꯤ ꯆꯥꯟꯁ ꯂꯩ ꯁꯤꯅꯤ ꯍꯥꯏꯔꯤꯁꯦ꯫ ꯊꯥꯒꯤ ꯄꯦ ꯌꯥꯝꯗꯦꯗ ꯏꯇꯥꯎ, ꯈꯔꯇꯅꯤꯗ, ꯑꯗꯨ ꯌꯥꯝꯕ ꯅꯠꯇꯦ꯫ ꯆꯥꯛ ꯆꯥꯗ꯭ꯔꯤ, MD Rakib ꯆꯥꯛ ꯆꯥꯗ꯭ꯔꯤ, ꯆꯥꯛ ꯆꯥꯔꯨꯔꯅꯤ ꯉꯥꯏꯍꯥꯛ ꯂꯩꯔꯒ ꯃꯐꯝ ꯑꯃ ꯆꯠꯂꯒ꯫ ꯑꯩꯈꯣꯏꯁꯨ ꯂꯥꯛꯄ ꯌꯥꯅꯤ, ꯌꯥꯅꯤ, ꯀꯔꯤꯒꯤ ꯌꯥꯔꯣꯏꯗꯧꯔꯤ? B-2 bomber ꯃꯤꯁꯤꯡ ꯑꯣꯏꯕ, ꯑꯗꯨ ꯑꯗꯨꯝ ꯉꯥꯡꯉꯤꯕꯅꯤꯗ, ꯔꯦꯁꯃꯥ ꯈꯥꯟ, B-2 bomber ꯃꯤꯁꯤꯡ ꯑꯣꯏꯕ, ꯑꯗꯨ ꯑꯣꯏꯕ, ꯀꯔꯤꯝꯇ ꯑꯗꯨꯒꯤ ꯄꯥꯎ ꯀꯔꯛꯇꯣ ꯀꯗꯥꯏꯗꯁꯨ ꯊꯦꯡꯅꯗꯦ꯫ ꯑꯗꯨꯝ ꯑꯩꯈꯣꯏ ꯏꯟꯗꯤꯌꯥꯒꯤ ꯅ꯭ꯌꯨꯁ ꯑꯃ ꯑꯃꯗ ꯑꯗꯨꯝ ꯄꯉꯥꯡ ꯉꯥꯡꯉꯤꯕꯅꯤ꯫ ꯁꯦꯡꯅ ꯍꯥꯏꯔꯕꯗ, ꯍꯟꯗꯛꯀꯤ ꯂꯥꯟꯁꯤꯗ ꯏꯔꯥꯟꯒꯤꯁꯨ ꯕꯍꯨꯠ ꯅꯨꯛꯁꯥꯟꯅꯤ, ꯏꯖꯔꯥꯌꯦꯜꯒꯤꯁꯨ ꯕꯍꯨꯠ ꯅꯨꯛꯁꯥꯟꯅꯤ꯫ ꯑꯗꯨꯒ ꯏꯖꯔꯥꯌꯦꯜꯅ ꯂꯥꯟ ꯇꯣꯛꯈ꯭ꯔꯤꯁꯤ ꯃꯈꯣꯏꯒꯤ ꯏꯟꯇꯔꯁꯦꯞꯇꯔ ꯋꯥꯠꯈꯤꯕꯅ ꯁꯤꯁꯐꯥꯌꯔꯁꯤ ꯇꯧꯈꯤꯕꯅꯤ꯫ ꯑꯗꯨ ꯅꯠꯇ꯭ꯔꯗꯤ ꯁꯤꯁꯐꯥꯌꯔ ꯇꯧꯗꯦ꯫ ꯍꯧꯖꯤꯛꯁꯨ ꯏꯖꯔꯥꯌꯦꯜ ꯃꯥꯏꯀꯩ ꯃꯔꯤꯗꯒꯤ ꯈꯨꯠꯁꯨ ꯈꯨꯠꯂꯥꯏ, ꯍꯧꯖꯤꯛꯀꯤ ꯃꯈꯣꯏꯒꯤ ꯕꯦꯟ ꯒꯨꯔꯤꯌꯟ, ꯃꯈꯣꯏꯒꯤ ꯑꯦꯌꯥꯔꯄꯣꯔꯠꯁꯤꯗ ꯃꯥꯏꯀꯩ ꯃꯔꯤꯗꯒꯤ ꯈꯨꯠꯁꯨ ꯈꯨꯠꯂꯥꯏꯁꯦ ꯂꯥꯛꯑꯦꯕ꯫ ꯑꯃꯦꯔꯤꯀꯥ ꯑꯣꯏꯒꯦꯔꯥ, ꯖꯔꯃꯟ ꯑꯣꯏꯒꯦꯔꯥ, ꯐ꯭ꯔꯥꯟꯁ ꯑꯣꯏꯒꯦꯔꯥ, ꯖꯣ ꯃꯍꯥꯛꯀꯤ ꯖꯣ ꯆꯝꯆꯥ ꯃꯈꯩꯗꯣ, ꯑꯗꯨꯗꯒꯤ ꯈꯨꯠꯁꯨ ꯈꯨꯠꯂꯥꯏꯁꯦ ꯌꯥꯝꯅ ꯄꯨꯁꯤꯜꯂꯦꯕ꯫ ꯌꯥꯝꯅ ꯆꯥꯎꯅ ꯂꯥꯟꯁꯤꯃ ꯊꯣꯛꯀꯗꯧꯔꯦꯕ꯫ ꯃꯤꯗꯜ ꯏꯁꯁꯤꯗ ꯑꯣꯟꯊꯣꯛꯅ ꯆꯥꯎꯅ ꯂꯥꯟ ꯊꯣꯛꯀꯗꯧꯔꯦꯕ꯫ ꯁꯤ ꯃꯌꯥꯝ ꯀꯥꯎꯒꯅꯣꯕ꯫ ꯑꯗꯨꯅ ꯃꯔꯝ ꯑꯣꯏꯔꯒ ꯍꯧꯖꯤꯛ ꯑꯩꯈꯣꯏꯅ ꯂꯩꯔꯤꯕ ꯃꯐꯝꯁꯤꯗꯁꯨ ꯊꯥꯔ, ꯏꯟꯇꯔꯁꯦꯞꯇꯔ, ꯏꯌꯥꯔ ꯗꯤꯐꯦꯟꯁ ꯑꯗꯨꯐꯥꯎ ꯈꯤꯜꯈ꯭ꯔꯕ꯫ ꯃꯥꯅꯤ, IAEA, International Atomic Energy Agency, ꯃꯥꯅꯤ, ꯆꯨꯝꯃꯤ꯫ ꯑꯗꯨ ꯂꯣꯏꯅ ꯍꯧꯖꯤꯛ ꯂꯥꯟꯒꯤ ꯃꯔꯝꯗ ꯌꯥꯝ ꯁꯥꯊꯤꯅ ꯂꯥꯡꯉꯦꯕ, ꯌꯥꯝꯅ ꯆꯥꯎꯅ ꯂꯥꯟꯁꯦ ꯇꯧꯅꯒꯗꯧꯔꯦꯕ꯫ ꯍꯧꯖꯤꯛ ꯅꯍꯤꯁꯨ ꯂꯦꯕꯅꯟ ꯃꯅꯨꯡꯗ ꯗ꯭ꯔꯣꯟ ꯑꯦꯇꯦꯛꯇ ꯃꯤ ꯑꯃ ꯁꯤꯔꯦ꯫ ꯑꯗꯨ ꯀꯗꯥꯏꯗꯅꯣ ꯃꯈꯣꯏꯅ ꯁꯤꯁꯐꯥꯌꯔ ꯇꯧꯈ꯭ꯔꯤꯁꯦ? ꯏꯟꯗꯤꯌꯥꯒꯤ ꯃꯤꯗꯤꯌꯥꯗꯤ ꯑꯩ ꯌꯦꯡꯁꯨ ꯌꯦꯡꯉꯨꯗꯦꯗ, ꯋꯥꯏꯐꯥꯏ ꯒꯦꯃꯤꯡ ꯑꯩ ꯁꯨꯛꯌꯦꯡ ꯌꯦꯡꯉꯨꯗꯦꯗ ꯏꯟꯗꯤꯌꯥ ꯃꯤ꯫ ꯅꯥꯔꯞꯇꯪ ꯅꯥꯀꯣꯡ ꯍꯔꯥꯎꯕꯒꯤ ꯍꯧꯖꯤꯛ ꯌꯦꯡꯉꯨ, ꯕꯤꯍꯥꯔꯗ ꯀꯩꯅꯣ ꯇꯧꯔꯤꯕ ꯍꯥꯏ, ꯕꯤꯍꯥꯔꯗ ꯄ꯭ꯔꯃꯥꯟ ꯄꯇ꯭ꯔ ꯄꯨꯔꯛꯎ, ꯄꯨꯔꯛꯇ꯭ꯔꯗꯤ ꯃꯍꯥꯛꯀꯤ ꯚꯣꯇꯤꯡ ꯔꯥꯏꯠ ꯀꯛꯊꯠꯀꯅꯤ ꯍꯥꯏꯅ ꯄ꯭ꯔꯃꯥꯟ ꯄꯇ꯭ꯔ ꯄꯨꯔꯛꯎ ꯍꯥꯏꯅ ꯂꯥꯏꯔꯕ ꯃꯌꯥꯝꯗ ꯍꯧꯖꯤꯛ ꯖꯨꯂꯨꯝ ꯇꯧꯔꯤꯕ ꯍꯥꯏ ꯎꯗ꯭ꯔꯣ? ꯇꯥꯏꯌꯦꯕ, ꯑꯩꯈꯣꯏꯁꯨ ꯔꯕꯤꯁ ꯀꯨꯃꯥꯔ ꯀꯔꯛꯇ ꯑꯩꯈꯣꯏ ꯇꯥꯏꯌꯦꯕ꯫ ꯕꯤꯍꯥꯔ ꯃꯅꯨꯡꯗ ꯄ꯭ꯔꯃꯥꯟ ꯄꯇ꯭ꯔ ꯄꯨꯔꯛꯎ ꯍꯥꯏ꯫ ꯃꯁꯤꯗ ꯅꯣꯡꯃꯒꯤ ꯔꯨꯖꯤ ꯁꯨꯕ, ꯅꯣꯡꯃꯒꯤ ꯁꯨꯔꯒ ꯆꯥꯕ ꯗꯂꯤꯠ ꯂꯩꯔꯤ, ꯂꯥꯏꯔꯕ ꯂꯩꯔꯤ, ꯑꯗꯨ ꯃꯈꯩꯗꯨꯗꯤ ꯑꯗꯨꯝ ꯂꯩꯕꯥꯛ ꯈꯣꯠꯂꯦ ꯀꯞꯂꯥꯕ꯫ ꯃꯈꯣꯏꯕꯨ ꯄꯨꯔꯥ NRC ꯇꯧꯔꯒ ꯄꯨꯔꯥ ꯇꯥꯟꯊꯣꯛꯄꯒꯤ ꯀꯔꯤꯝꯇ ꯃꯈꯣꯏꯁꯦ, BJPꯁꯤꯅ ꯇꯧꯔꯤꯁꯤꯅꯕꯨꯅꯦ, ꯀꯔꯤꯝꯇ ꯙꯔꯃ ꯈꯔ ꯌꯦꯡꯕ ꯅꯠꯇꯦ, ꯈꯪꯉꯤꯕ꯭ꯔꯥꯅꯦ? ꯃꯌꯥꯝꯁꯤ ꯑꯃ ꯈꯪꯉꯨ꯫ ꯃꯍꯥꯛꯀꯤ ꯀꯨꯔꯁꯤꯒꯤꯗꯃꯛꯇ ꯅꯪ ꯍꯤꯟꯗꯨꯔꯥ, ꯅꯪ ꯃꯨꯁꯂꯤꯝꯔꯥ, ꯑꯗꯨ ꯈꯔ ꯌꯦꯡꯕ ꯅꯠꯇꯦ꯫ ꯈꯪꯉꯦꯗꯅ? ꯑꯩ ꯍꯤꯟꯗꯨꯅꯤ, ꯑꯩꯕꯨ ꯁꯞꯄꯣꯔꯠ ꯇꯧꯕꯤꯔꯒ, ꯑꯗꯨ ꯈꯔ ꯀꯔꯤꯝꯇ ꯂꯩꯇꯕꯅꯤ BJPꯗ, ꯁꯤ ꯑꯃ ꯈꯪꯉꯨ꯫ BJP ꯍꯥꯏꯔꯤꯁꯦ ꯕꯁ ꯃꯍꯥꯛꯀꯤ ꯀꯨꯔꯁꯤ ꯈꯛꯇꯅꯤ ꯌꯦꯡꯉꯤꯁꯦ꯫ ꯏꯟꯗꯤꯌꯥ ꯃꯅꯨꯡ, ꯏꯟꯗꯤꯌꯥ ꯄꯨꯔꯥ ꯕꯔꯕꯥꯗ ꯑꯣꯏꯗꯨꯅ ꯂꯣꯏꯈ꯭ꯔꯕꯅꯤꯅꯦ꯫ ꯕꯔꯕꯥꯗ ꯁꯦꯝꯈ꯭ꯔꯕꯅꯤ꯫ ꯃꯤ ꯀꯌꯥꯅꯣ ꯍꯧꯖꯤꯛ ꯂꯝꯕꯤꯗ ꯆꯥꯎꯈꯠꯂꯛꯄ, BSc, MSc, ꯃꯥꯗ꯭ꯔꯩꯗꯤ ꯗꯤꯄ꯭ꯂꯣꯃꯥ ꯇꯧꯗꯨꯅ ꯂꯩꯕ ꯃꯈꯩꯗꯨ ꯃꯁꯥ ꯃꯁꯥꯒꯤ ꯖꯣꯕ ꯊꯤꯅꯤꯗꯨ ꯖꯣꯕ ꯊꯤꯗ꯭ꯔꯕ, ꯊꯥꯡ ꯄꯥꯏꯔꯒ ꯙꯔꯃ ꯈꯇ꯭ꯔꯥꯗꯅꯦ ꯊꯣꯛꯈ꯭ꯔꯕ ꯂꯣꯏꯅ꯫ ꯙꯔꯃ ꯈꯇ꯭ꯔꯥꯗꯅꯦ ꯍꯥꯏꯅ ꯙꯔꯃꯂꯣꯝꯗ ꯂꯣꯏꯅ ꯄꯨꯗꯨꯅ ꯆꯠꯈ꯭ꯔꯕ꯫ PM ꯃꯣꯗꯤꯁꯤꯅꯅꯦ, ꯏꯟꯗꯤꯌꯥꯒꯤ PM ꯃꯣꯗꯤꯁꯤꯅꯅꯦ, ꯂꯣꯏꯅ ꯙꯔꯃꯔꯣꯝꯗ ꯄꯨꯗꯨꯅ ꯆꯠꯈ꯭ꯔꯕ꯫ ꯏꯁꯂꯥꯃꯤꯛ ꯋꯥꯔꯜꯁꯦ ꯌꯥꯝꯅ ꯋꯥꯠꯄ ꯅꯠꯇꯦ꯫ ꯏꯁꯂꯥꯃꯤꯛ ꯋꯥꯔꯜꯗ ꯂꯩꯔꯤꯕ ꯃꯈꯩꯁꯦ ꯀꯩꯅꯣꯝ ꯋꯥꯠꯂꯤꯕ ꯅꯠꯇꯦ꯫ ꯑꯩꯈꯣꯏꯒꯤ ꯀꯔꯤ ꯍꯥꯏ, ꯍꯤꯝꯃꯠ ꯂꯩꯇ꯭ꯔꯤꯕꯅꯤ 1 ꯅꯝꯕꯔꯗ꯫ 2 ꯅꯝꯕꯔꯗꯅꯕꯨ ꯏꯖꯔꯥꯌꯦꯜꯒꯤ ꯂꯣꯏꯅ ꯈꯥꯎ ꯄꯥꯏꯕꯇ ꯑꯣꯏꯔꯤꯕ꯫ ꯏꯖꯔꯥꯌꯦꯜꯒꯤ ꯈꯥꯎ꯫ ꯌꯍꯨꯗꯤ ꯃꯈꯩꯒꯤ ꯂꯩꯁꯥꯕꯤ ꯃꯈꯩꯅ ꯅꯤꯛꯂꯛꯄꯗꯣ ꯃꯅꯤꯡ ꯑꯗꯨ ꯌꯦꯡꯅꯤꯡꯉꯤꯕ, ꯐꯣꯡꯅ ꯍꯥꯏꯕꯗ, ꯈꯪꯉꯤꯕ꯭ꯔꯥꯅꯦ? ꯑꯗꯨ ꯃꯈꯩꯗꯣ ꯑꯗꯨꯗ ꯉꯥꯎꯔꯤꯕ꯫ ꯑꯗꯨꯒꯤ ꯂꯝꯆꯠꯇꯣ ꯆꯠꯅꯤꯡꯉꯤꯕ꯫ ꯑꯗꯨꯒꯤ ꯂꯝꯆꯠꯇꯣ ꯆꯠꯇꯦ ꯍꯥꯏꯅꯅꯤꯗꯣ ꯂꯤꯕꯤꯌꯥ ꯂꯣꯏꯈ꯭ꯔꯤꯕ ꯍꯦ, ꯁꯤꯔꯤꯌꯥ ꯂꯣꯏꯈ꯭ꯔꯤꯕ ꯍꯦ, ꯏꯔꯥꯛ ꯂꯣꯏꯈ꯭ꯔꯤꯕ ꯍꯦ꯫ ꯏꯔꯥꯟꯕꯨꯁꯨ ꯑꯗꯨꯒꯤ ꯂꯝꯆꯠꯇꯣ ꯆꯠꯂꯣ ꯍꯥꯏꯕꯗ ꯏꯔꯥꯟꯅ ꯌꯥꯔꯛꯇꯕꯗꯒꯤ ꯂꯥꯟꯁꯦ ꯊꯣꯛꯅꯔꯤꯕꯅꯦꯕ꯫ ꯃꯈꯣꯏꯒꯤ ꯃꯇꯨꯡ ꯏꯟꯅ ꯆꯠꯂꯨꯁꯤ꯫ ꯇꯥꯔꯤ, ꯇꯥꯔꯤ, MD ꯑꯂꯤ ꯈꯥꯟ꯫ ꯇꯥꯔꯤ꯫ ꯇꯥꯔꯤꯌꯦ꯫ ꯑꯗꯨ ꯃꯈꯩꯗꯨ ꯌꯥꯗꯦ ꯍꯥꯏꯅ ꯅꯥꯕ꯫ ꯑꯗꯨ ꯏꯟꯗꯤꯌꯥꯗꯤ ꯂꯣꯏꯈ꯭ꯔꯕꯅꯤ꯫ ꯍꯥꯏꯔꯣ, ꯍꯥꯏꯔꯣ, MD ꯑꯂꯤ ꯈꯥꯟ ꯍꯥꯏꯔꯛꯎ, ꯂꯣꯏꯅ ꯍꯥꯏꯔꯛꯎ, ꯇꯥꯔꯤ ꯑꯩ꯫ ꯏꯟꯗꯤꯌꯥꯗꯤ ꯕꯍꯨꯠ ꯃꯈꯥꯗ ꯀꯨꯝꯈ꯭ꯔꯕꯅꯤ꯫ ꯏꯟꯗꯤꯌꯥꯒꯤ GDPꯗꯩ ꯍꯧꯅ, ꯑꯃꯗꯩ ꯍꯧꯅ ꯂꯣꯏꯅ ꯏꯀꯣꯅꯣꯃꯤ ꯑꯃ ꯑꯃ ꯂꯣꯏꯅ ꯕꯔꯕꯥꯗ ꯁꯦꯝꯈ꯭ꯔꯕꯅꯤ꯫ ꯏꯟꯁꯥ ꯑꯜꯂꯥꯍ, ꯑꯩ ꯍꯥꯞꯂꯛꯀꯦ, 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 MD ꯑꯂꯤ ꯈꯥꯟ ꯍꯥꯞꯂꯛꯀꯦ꯫ ꯑꯩꯒꯤ ꯃꯃꯥꯡꯒꯤ ꯚꯤꯗꯤꯑꯣꯗ ꯅꯝꯕꯔ ꯍꯥꯞꯈꯤꯕꯅꯤ, ꯑꯗꯨ ꯊꯤꯗꯣꯛꯂꯒ ꯅꯝꯕꯔꯗꯨꯗ ꯅꯪ ꯁꯂꯥꯝ ꯗꯨꯋꯥ ꯇꯧꯔꯛꯂꯣ, ꯑꯗꯨꯒ ꯑꯩ ꯑꯗꯨꯝ ꯑꯦꯗ ꯇꯧꯔꯛꯀꯦ꯫ ꯈꯪꯉꯤꯕ꯭ꯔꯥꯅꯦ? ꯅꯝꯕꯔꯁꯤꯗꯤ ꯅꯍꯥꯟꯁꯨ ꯑꯃꯨꯛꯇꯪ ꯂꯥꯎꯔꯨꯕꯗ ꯃꯤ 500 600ꯅ ꯑꯗꯨꯝ ꯃꯦꯁꯦꯖ ꯇꯦꯁꯦꯖ ꯇꯧꯔꯛꯈꯤꯕ꯫ ꯑꯗꯨꯅ ꯀꯝꯄꯅꯤ ꯅꯝꯕꯔꯅꯤꯅ ꯈꯔ ꯑꯣꯁꯨꯕꯤꯗꯥ ꯂꯩꯌꯦꯕ꯫ ꯃꯥꯗꯨꯅꯤ ꯍꯧꯖꯤꯛ ꯏꯔꯥꯟ ꯃꯣꯁ ꯄꯥꯋꯔꯐꯨꯜ ꯃꯨꯁꯂꯤꯝ꯫ ꯃꯥꯅ ꯏꯔꯥꯟꯁꯤ ꯃꯣꯁ ꯄꯥꯋꯔꯐꯨꯜ ꯍꯥꯏꯕꯗꯨ ꯕꯍꯨꯠ ꯄꯥꯋꯔꯐꯨꯜꯅꯤ, ꯃꯣꯁꯇꯒꯤꯁꯨ ꯍꯦꯜꯈ꯭ꯔꯦ꯫ ꯑꯍꯦꯟꯕ ꯍꯥꯞꯀꯅꯤ ꯂꯣꯏꯔꯗꯤ ꯍꯥꯞꯆꯤꯜꯂꯛꯎ꯫ ꯌꯥꯝ ꯁꯥꯊꯤꯅ ꯄꯥꯋꯔꯐꯨꯜꯅꯤ꯫ ꯏꯔꯥꯟꯅ ꯂꯥꯟ ꯇꯧꯅꯈ꯭ꯔꯤꯁꯦ ꯏꯖꯔꯥꯌꯦꯜꯒ ꯃꯁꯥꯅ ꯁꯦꯝꯕ ꯃꯤꯁꯥꯏꯜꯒꯅꯤ꯫ ꯃꯁꯥꯅ ꯁꯦꯝꯕ ꯃꯤꯁꯥꯏꯜꯒꯅꯤ ꯂꯥꯟ ꯇꯧꯅꯈ꯭ꯔꯤꯁꯦ꯫ ꯁꯤ ꯃꯌꯥꯝ ꯀꯥꯎꯒꯅꯨ꯫ ꯀꯅꯥꯝꯗꯇꯒꯤ ꯃꯥ ꯃꯇꯦꯡ ꯐꯥꯎꯕ, ꯃꯇꯦꯡꯒꯤ ꯃꯇꯝ ꯌꯧꯔꯛꯇ꯭ꯔꯤꯉꯩꯗ ꯍꯥꯟꯅ ꯁꯤꯁꯐꯥꯌꯔꯅ ꯍꯥꯜꯈ꯭ꯔꯤꯅꯤ꯫ ꯂꯥꯟꯁꯦ ꯂꯦꯞꯈ꯭ꯔꯤꯁꯦ ꯅꯣꯔꯠ ꯀꯣꯔꯤꯌꯥ, ꯆꯩꯅꯥ, ꯔꯁꯤꯌꯥꯅ ꯃꯇꯦꯡ, ꯅꯣꯔꯠ ꯀꯣꯔꯤꯌꯥꯗ ꯍꯥꯏꯔꯝꯅꯤ, ꯑꯝꯇ ꯍꯥꯏꯕꯤꯔꯛꯂꯣ ꯍꯥꯏꯅ, ꯅ꯭ꯌꯨꯀ꯭ꯂꯤꯌꯔ ꯑꯣꯏꯔꯁꯨ ꯊꯤꯜꯂꯔꯒꯦ ꯍꯥꯏꯅ꯫ ꯆꯩꯅꯥꯅ ꯍꯧꯖꯤꯛ ꯖꯦꯠ ꯐꯥꯏꯇꯔ ꯃꯌꯥꯝ ꯑꯃ ꯄꯤꯗꯧꯔꯦꯕ꯫ ꯏꯔꯥꯟꯒꯤ ꯏꯌꯥꯔ ꯐꯣꯔꯁꯁꯤ ꯌꯥꯝꯅ ꯂꯤꯡꯍꯜꯒꯗꯧꯔꯦꯕ ꯍꯧꯖꯤꯛ꯫ ꯀꯔꯤꯒꯤ ꯍꯥꯏꯕꯗꯤ ꯏꯔꯥꯟꯁꯤ ꯂꯥꯟꯁꯤ ꯍꯥꯔꯤꯈꯤꯕ ꯀꯥꯟꯗ ꯆꯩꯅꯥꯒꯤꯁꯨ 400, 400, 500 ꯕꯤꯂꯤꯌꯟꯂ ꯇ꯭ꯔꯤꯂꯤꯌꯟꯂ ꯑꯗꯨ ꯂꯒꯥꯏꯗꯅ ꯂꯩꯔꯤꯕꯅꯦꯕ ꯃꯤꯗꯜ ꯏꯁꯁꯤꯗ꯫ ꯑꯗꯨ ꯏꯔꯥꯟꯁꯤ ꯁꯨꯝꯕꯨ ꯃꯥꯡꯈꯤꯕ ꯇꯥꯔꯗꯤ, ꯖꯣꯝꯕꯦꯁꯇ ꯅꯠꯇꯦꯗ, ꯖꯣꯝꯕꯤꯗꯒꯤꯁꯨ ꯍꯦꯟꯅ ꯍꯥꯏꯔꯝꯅꯤꯗ꯫ ꯃꯣꯏꯅ ꯍꯥꯏꯅꯤꯡꯕ ꯍꯥꯏꯔꯝꯅꯤ꯫ ꯃꯣꯏꯅ ꯍꯥꯏꯔꯤꯕ ꯐꯤꯂꯤꯁꯇꯤꯅꯤꯁꯤ ꯀꯅꯥꯅꯣ ꯈꯪꯗꯦ ꯁꯤꯅꯤ꯫ ꯃꯇꯝ ꯑꯃꯗ ꯃꯈꯣꯏꯅ ꯄꯨꯁꯤꯜꯂꯒ ꯐꯤꯂꯤꯁꯇꯤꯅꯤ ꯃꯈꯩꯅ ꯑꯍꯣꯝꯗꯒꯤ ꯍꯤꯠꯂꯔꯅ ꯇꯥꯟꯊꯣꯔꯛꯄ ꯀꯥꯟꯗ ꯖꯔꯃꯟꯗꯒꯤ ꯖꯍꯥꯖꯀꯤ ꯂꯝꯕꯤꯗꯩ ꯂꯥꯛꯂꯒ, ꯑꯗꯨꯒ ꯅꯣꯟꯗꯗꯅ ꯈꯣꯠꯆꯗꯗꯅ ꯐꯤꯂꯤꯁꯇꯤꯅꯤ ꯃꯈꯩꯅ ꯇꯥꯍꯜꯈꯤꯕꯗꯒꯤ ꯇꯂꯞ ꯇꯂꯞ ꯁꯤꯗꯁꯨ ꯋꯥꯔꯤ ꯃꯌꯥꯝ ꯑꯃ ꯂꯩꯌꯦ꯫ ꯃꯇꯝꯗꯨꯗ ꯌꯍꯨꯗꯤ ꯃꯈꯩ, ꯌꯍꯨꯗꯤ ꯅꯨꯄꯤ ꯃꯈꯩꯁꯤꯅ ꯈꯖꯤꯛꯇꯪ ꯐꯤꯔꯣꯜꯁꯤ ꯆꯣꯏꯔꯞ ꯆꯣꯏꯔꯞ ꯇꯧꯔꯒ ꯌꯦꯡꯍꯜꯕ ꯍꯛꯆꯥꯡꯒꯤ ꯖꯤꯁꯝꯒꯤ ꯐꯔꯥꯃꯣꯁꯁꯦ ꯈꯖꯤꯛꯇꯪ ꯇꯧꯕ ꯀꯥꯟꯗ ꯍꯥꯟꯅꯗꯤ ꯐꯤꯂꯤꯁꯇꯤꯟꯁꯤ ꯇꯥꯔꯤꯌꯦ, ꯇꯥꯔꯤꯌꯦ, ꯗꯦꯕꯤꯠ ꯇꯥꯔꯤꯌꯦ꯫ ꯇꯥꯔꯤ, ꯇꯥꯔꯤ꯫ ꯇꯥꯔꯤ, ꯅꯪ ꯀꯔꯤꯒꯤꯗꯧꯔꯤꯅꯣ ꯏꯔꯛꯂꯣ꯫ ꯑꯗꯨꯒ ꯑꯩ ꯍꯥꯏꯔꯛꯀꯦ꯫ ꯇꯥꯔꯤ, ꯃꯦꯁꯦꯖ ꯑꯃꯨꯛ ꯄꯥꯈꯤꯒꯦꯁꯦ꯫ ꯉꯁꯤꯗꯤ ꯑꯩꯅ ꯘꯟꯇꯥ ꯑꯃ ꯐꯝꯒꯅꯤ ꯍꯥꯏꯕꯗꯨ ꯘꯟꯇꯥ ꯑꯃ ꯐꯝꯗꯧꯔꯤꯅꯤ꯫ ꯏꯔꯛꯂꯣ, ꯑꯩ ꯄꯥꯔꯛꯑꯒꯦ, ꯀꯔꯤ ꯍꯥꯏꯅꯤꯡꯕꯅꯣ ꯍꯥꯏꯕꯤꯔꯛꯑꯣ꯫ ꯃꯇꯝꯁꯤꯗ ꯐꯤꯂꯤꯁꯇꯤꯟ ꯍꯥꯏ ꯂꯣꯏꯅ ꯑꯔꯕꯀꯤꯅꯥꯕ꯫ ꯐꯤꯂꯤꯁꯇꯤꯟꯁꯦ ꯂꯣꯏꯅ ꯑꯔꯕꯅꯥꯕ꯫ ꯍꯧꯖꯤꯛꯁꯨ ꯑꯔꯕ ꯂꯩꯔꯤꯕ ꯐꯤꯂꯤꯁꯇꯤꯟꯗ, ꯋꯦꯁ ꯕꯦꯡꯛꯗ ꯂꯩꯔꯤꯕ ꯑꯔꯕ꯫ ꯑꯗꯨ ꯃꯇꯝꯗꯨꯗ ꯃꯈꯣꯏꯅ ꯌꯍꯨꯗꯤ ꯅꯨꯄꯤ ꯐꯖ ꯐꯖꯕꯁꯤꯅ ꯃꯁꯥꯁꯦ ꯈꯖꯤꯛꯇꯪ ꯌꯦꯡꯍꯜꯂꯦꯒ ꯈꯪꯉꯤꯕ꯭ꯔꯥꯅꯦ? ꯑꯗꯩꯗꯤ ꯂꯩꯔꯤꯕ ꯑꯔꯕ ꯃꯈꯩꯗꯨꯗ ꯖꯃꯤꯟ ꯖꯥꯏꯗꯥꯠꯁꯦ ꯁꯨꯝ ꯈꯇꯥꯗ꯫ ꯑꯗꯨꯅꯅꯤ ꯃꯈꯣꯏꯅ ꯗꯥꯕꯤ ꯇꯧꯔꯤꯕ ꯍꯥꯏ, ꯁꯤꯒꯤ ꯂꯝꯁꯦ ꯑꯩꯈꯣꯏꯗꯤ ꯏꯊꯣꯛꯂꯝꯃꯝꯅꯤ, ꯁꯤꯒꯤ ꯂꯝꯁꯦ ꯑꯩꯈꯣꯏꯗꯤ ꯏꯊꯣꯛꯂꯝꯃꯝꯅꯤ ꯍꯥꯏꯅ꯫ ꯋꯦꯁ ꯕꯦꯡꯛꯗ ꯍꯧꯖꯤꯛ ꯇꯥꯟꯊꯣꯛꯏ ꯃꯈꯩ ꯍꯥꯏ ꯑꯗꯨꯅꯤ꯫ ꯑꯗꯨꯅꯤ ꯃꯅꯨꯡꯗ ꯋꯥꯔꯤ ꯂꯩ ꯍꯥꯏꯗꯣ꯫ ꯃꯤ ꯁꯤꯔꯤꯁꯤꯗꯤ ꯅꯨꯡꯉꯥꯏꯇꯕ꯫ ꯑꯂꯥꯜꯕ ꯃꯃꯥꯡꯗ ꯈꯔ ꯂꯩꯈꯤꯕ꯫ ꯑꯂꯥꯜꯕ ꯃꯃꯥꯡꯗ ꯈꯔ ꯂꯩꯈꯤꯕ꯫ ꯁꯤꯗ ꯁꯤꯔꯤꯌꯥꯅꯁꯨ ꯙꯣꯀꯥ ꯇꯧꯈꯤꯕ ꯈꯔ ꯂꯩꯈꯤꯕ꯫ ꯃꯈꯣꯏꯒꯤ 6 ꯗꯦ ꯋꯥꯔꯁꯤꯗꯅꯦ ꯂꯥꯟ ꯇꯧꯅꯈ꯭ꯔꯤꯕꯁꯦ ꯑꯔꯕ ꯀꯟꯇ꯭ꯔꯤ ꯃꯈꯩꯒꯤ, ꯁꯤꯗꯁꯨ ꯁꯤꯔꯤꯌꯥꯒꯤ ꯑꯂꯥꯜꯕ ꯈꯔ ꯂꯩꯈꯤꯕ꯫ ꯑꯗꯨꯗꯤ ꯗꯦꯕꯤꯠ, ꯅꯈꯣꯏꯅ ꯇꯧꯕꯤꯔꯛꯂꯣ, ꯑꯗꯨꯅ ꯅꯈꯣꯏ ꯃꯈꯩꯅ ꯁꯞꯄꯣꯔꯠ ꯇꯧꯔꯒꯅꯤ ꯌꯥꯝꯂꯛꯀꯗꯧꯔꯤꯁꯦ꯫ ꯑꯩ ꯌꯥꯝ ꯊꯥꯒꯠꯆꯔꯤ ꯅꯈꯣꯏ ꯃꯈꯩꯕꯨ꯫ ꯁꯤ ꯏꯔꯥꯟ ꯏꯖꯔꯥꯌꯦꯜꯁꯤꯒꯤ ꯐꯤꯂꯤꯁꯇꯤꯟꯁꯤꯒꯤ ꯋꯥꯔꯤ ꯃꯌꯥꯝ ꯑꯃ ꯂꯩꯌꯦꯕ ꯃꯅꯨꯡꯗ꯫ ꯑꯗꯨꯅꯕ ꯁꯤꯗ ꯀꯣꯡꯒꯥꯏ ꯑꯃ ꯍꯥꯏꯔꯦꯕ, ꯇꯧꯅꯤꯡꯕ ꯇꯧꯖꯅꯤ, ꯁꯤꯅꯤꯡꯕ ꯁꯤꯖꯅꯤ ꯍꯥꯏꯅ꯫ ꯑꯗꯣ ꯑꯩꯈꯣꯏꯅ ꯑꯗꯨꯝ ꯅꯨꯡꯉꯥꯏꯇꯕꯩ ꯋꯥꯅꯦꯕ, ꯑꯉꯥꯡ ꯃꯌꯥꯝ ꯁꯤꯕꯁꯦ꯫ ꯀꯣꯡꯒꯥꯏ ꯑꯃꯁꯨ ꯍꯥꯏꯕ ꯑꯃ ꯌꯧꯔꯦꯕ꯫ ꯀꯔꯤꯒꯤ ꯍꯥꯏꯗꯤ ꯃꯈꯣꯏꯒꯤꯁꯨ ꯃꯃꯥꯡꯉꯩꯗ ꯗꯨꯁ ꯈꯔ ꯂꯩꯈꯤꯕ, ꯈꯖꯤꯛꯇꯪ ꯖꯃꯤꯟ ꯖꯥꯏꯗꯥꯠꯁꯤꯒꯤꯅꯦ, ꯋꯦꯁ ꯕꯦꯡꯛ ꯑꯣꯏꯒꯦꯔꯥ, ꯈꯥꯟ ꯌꯨꯅꯨꯁ ꯑꯣꯏꯒꯦꯔꯥ, ꯒꯥꯖꯥ ꯑꯣꯏꯒꯦꯔꯥ, ꯑꯁꯤꯗ ꯃꯇꯝꯁꯤꯗ ꯌꯍꯨꯗꯤ ꯅꯨꯄꯤ ꯃꯈꯩꯁꯤ ꯎꯔꯒ ꯉꯥꯎꯈꯤꯕ ꯃꯇꯝ ꯑꯃ ꯂꯩꯈꯤꯕ ꯃꯈꯣꯏꯒꯤꯁꯨ꯫ ꯁꯤꯒꯤ ꯄꯥꯎꯁꯦ ꯑꯩꯅ ꯑꯗꯨꯝ ꯇꯝꯗ꯭ꯔꯤꯕꯅꯦ ꯃꯌꯥꯝꯗ꯫ ꯇꯧꯕꯤꯔꯛꯑꯣ ꯈꯔ ꯐꯖꯅ꯫ ꯑꯗꯨꯅ ꯍꯧꯖꯤꯛ ꯑꯗꯨꯒꯤ ꯃꯈꯩꯗꯨꯅꯕ ꯗꯥꯕꯤ ꯇꯧꯔꯛꯏꯕ ꯍꯥꯏ꯫ ꯑꯗꯩꯗꯤ UN ꯍꯥꯏꯅ ꯑꯃꯒ ꯂꯩꯔꯦ, ꯅꯥꯄꯤꯠ ꯑꯃꯒ꯫ ꯅꯥꯄꯤꯠ ꯍꯥꯏꯕ ꯑꯣꯟꯊꯣꯛꯅ ꯆꯥꯎꯈ꯭ꯔꯕ ꯅꯥꯄꯤꯠꯅꯤ꯫ ꯂꯥꯟꯗꯅ ꯐꯥꯎ ꯃꯍꯩ ꯆꯪꯍꯜꯂꯛꯀꯅꯨ, ꯈꯟꯗꯥ ꯅꯧꯂꯠꯇꯁꯨ꯫ ꯍꯧꯖꯤꯛ ꯔꯁꯤꯌꯥꯒꯤ ꯃꯊꯛꯇꯁꯨ ꯃꯌꯥꯝ ꯑꯃ ꯁꯦꯟꯁꯟ ꯑꯃ ꯑꯃ ꯀꯔꯤ ꯀꯔꯤꯅꯣ ꯇꯦꯛꯁ ꯂꯥꯡ ꯑꯃ ꯑꯃ ꯂꯒꯥꯏꯕꯒꯤ ꯊꯝꯕꯒꯤ ꯋꯥ ꯍꯥꯏꯔꯤ ꯗꯣꯅꯥꯜꯗ ꯇ꯭ꯔꯝꯞꯀꯤ ꯇꯔꯞꯇꯒꯤ꯫ ꯀꯔꯤꯒꯤ ꯍꯥꯏꯗꯤ ꯉꯔꯥꯡ ꯅꯍꯥꯟ ꯗꯣꯅꯥꯜꯗ ꯇ꯭ꯔꯝꯞꯀ ꯔꯁꯤꯌꯥꯒꯤ ꯄꯨꯇꯤꯟꯒ ꯐꯣꯟꯗ ꯋꯥꯔꯤ ꯁꯥꯟꯅꯕꯁꯤꯗ ꯗꯣꯅꯥꯜꯗ ꯇ꯭ꯔꯝꯞꯀꯤ ꯁ꯭ꯇꯦꯠꯃꯦꯟ ꯃꯥ ꯈꯨꯁꯤ ꯑꯣꯏꯈꯤꯗ꯭ꯔꯦ ꯍꯥꯏ, ꯃꯥ ꯍꯔꯥꯎꯈꯤꯗ꯭ꯔꯦ ꯍꯥꯏ ꯄꯨꯇꯤꯟꯒ ꯋꯥꯔꯤ ꯁꯥꯟꯅꯕꯁꯦ꯫ ꯃꯥꯏ ꯊꯃꯣꯏꯁꯤ ꯅꯨꯡꯉꯥꯏꯈꯤꯗ꯭ꯔꯦ꯫ ꯑꯗꯨꯅ ꯍꯧꯖꯤꯛ ꯌꯥꯝꯅ ꯀꯟꯅ ꯏꯃꯥꯟ ꯂꯩꯇꯕ ꯅꯠꯇꯦ, ꯌꯥꯝ ꯁꯥꯊꯤꯅ ꯏꯃꯥꯟ ꯂꯩ꯫ ꯃꯈꯣꯏꯒꯤ ꯍꯥꯟꯅꯒꯤ ꯍꯧꯈꯤꯕ ꯑꯍꯜ ꯂꯃꯟꯗꯨꯅ ꯂꯥꯜꯂꯝꯕꯗꯣ ꯑꯗꯨꯒꯤ ꯋꯥꯗꯨꯅꯤ ꯍꯥꯏꯔꯤꯁꯦ꯫ ꯌꯦꯡꯉꯨꯅꯦ, ꯍꯧꯖꯤꯛ ꯀꯩꯅꯣꯝꯅ ꯑꯩꯈꯣꯏꯅ ꯂꯩꯔꯤꯁꯤꯒꯤ ꯅꯤꯡꯊꯧꯁꯤꯅ ꯁ꯭ꯇꯦꯠꯃꯦꯟ ꯑꯃ ꯄꯤꯔꯤꯁꯤ ꯅꯣꯏ ꯄꯥꯗ꯭ꯔꯤꯕ꯭ꯔꯣ ꯃꯌꯥꯝ? ꯅꯣꯏ ꯄꯥꯗ꯭ꯔꯤꯕ꯭ꯔꯣ? ꯅꯍꯥꯟ ꯏꯖꯔꯥꯌꯦꯜꯒꯤ ꯇꯔꯞꯇꯒꯤ ꯍꯥꯏꯔꯦ, ꯋꯦꯁ ꯕꯦꯡꯁꯤ ꯀꯩꯅꯣꯝꯒ ꯏꯖꯔꯥꯌꯦꯜꯒ ꯄꯨꯟꯁꯤꯜꯂꯅꯤ ꯍꯥꯏꯅ, ꯋꯦꯁ ꯕꯦꯡꯁꯦ꯫ ꯑꯁꯤꯗ ꯑꯩꯈꯣꯏꯅ ꯂꯩꯔꯤꯕ ꯅꯤꯡꯊꯧꯁꯤꯅ ꯀꯔꯤ ꯍꯥꯏꯔꯤ ꯈꯪꯕ꯭ꯔꯥ? ꯑꯗꯨꯃꯛ ꯇꯧꯕ ꯇꯥꯔꯒꯗꯤ ꯑꯩꯈꯣꯏꯒ ꯏꯖꯔꯥꯌꯦꯜꯒ ꯅꯣꯔꯃꯦꯂꯥꯏꯖꯦꯁꯟ, ꯅꯣꯔꯃꯦꯜ ꯑꯣꯏꯔꯛꯀꯗꯧꯔꯤꯁꯦ, ꯍꯧꯖꯤꯛ ꯇ꯭ꯔꯦꯗ ꯑꯣꯏꯒꯦꯔꯥ, ꯕꯤꯖꯤꯅꯦꯁ ꯑꯣꯏꯒꯦꯔꯥ, ꯑꯁꯤ ꯑꯃꯨꯛ ꯐꯥꯎ ꯑꯣꯏꯔꯛꯑꯔꯣꯏ ꯍꯥꯏꯅ ꯈꯜꯂꯨ ꯍꯥꯏ꯫ ꯃꯗꯨ ꯑꯣꯏꯔꯗꯤ ꯃꯈꯣꯏ ꯍꯧꯖꯤꯛꯁꯨ ꯅꯣꯔꯃꯦꯜ ꯑꯣꯏꯕꯒꯤ ꯆꯥꯟꯁꯇ ꯂꯩꯔꯤ ꯍꯥꯏꯕ꯫ ꯑꯩꯈꯣꯏꯅ ꯂꯩꯔꯤꯁꯤꯒ, ꯑꯩꯈꯣꯏꯅ ꯂꯩꯔꯤꯁꯦ ꯃꯃꯤꯡ ꯄꯜꯂꯣꯏꯒ, ꯃꯃꯤꯡ ꯄꯜꯂꯗꯤ ꯑꯩ ꯕꯦꯔꯥ ꯂꯥꯛꯀꯅꯤ, ꯀꯤꯖꯩ, ꯈꯪꯉꯤꯕ ꯁꯦꯡꯅ ꯍꯥꯏꯕꯗ꯫ ꯁꯤꯒꯤ ꯕꯦꯔꯥꯅꯤ ꯑꯩꯈꯣꯏꯅ ꯂꯩꯔꯤꯁꯤ, ꯌꯥꯝ ꯁꯥꯊꯤꯅ ꯕꯦꯔꯥꯅꯦꯕ꯫ ꯍꯦꯛꯇ ꯍꯥꯞꯀꯠꯇꯅ ꯄꯨꯈꯤꯗꯧꯔꯤꯕꯅꯤ, ꯃꯊꯣꯡ ꯃꯔꯝ ꯅꯥꯏꯔꯣꯏꯗꯧꯔꯤꯕꯅꯤ, ꯈꯪꯉꯤꯕ꯭ꯔꯥꯅꯦ? ꯑꯗ꯭ꯔꯤꯌꯥ ꯂꯩꯉꯣꯏꯗ ꯀ꯭ꯔꯥꯛꯇ ꯐꯨꯝꯖꯤꯜꯂꯨꯗꯧꯔꯤꯕꯅꯤ, ꯈꯪꯉꯤꯕ꯭ꯔꯥ? ꯈꯖꯤꯛꯇꯪ ꯍꯤꯡꯅꯤꯡꯉꯤ ꯍꯥꯏꯕ ꯗꯨꯅꯤꯌꯥꯁꯦ, ꯗꯨꯅꯤꯌꯥꯁꯦ ꯎꯅꯤꯡꯉꯤ ꯍꯥꯏꯕ꯫ ꯑꯗꯨꯅ ꯑꯩꯈꯣꯏꯅ ꯂꯩꯔꯤꯁꯤꯅ ꯑꯗꯨꯝ ꯍꯦꯛꯇ ꯁ꯭ꯇꯦꯠꯃꯦꯟ ꯄꯤꯔꯤꯕꯅꯤ꯫ ꯑꯗꯨ ꯑꯣꯏꯔꯗꯤ ꯃꯈꯣꯏ ꯍꯧꯖꯤꯛ ꯒꯥꯖꯥꯁꯤ ꯁꯤꯁꯐꯥꯌꯔ ꯑꯣꯏꯕꯒꯤ ꯃꯇꯨꯡꯗ, ꯂꯥꯟꯁꯤ ꯂꯦꯞꯄꯒꯤ ꯃꯇꯨꯡꯗ, ꯅꯣꯔꯃꯦꯜ ꯑꯣꯏꯔꯛꯄꯒꯤ ꯃꯇꯨꯡꯗ ꯏꯖꯔꯥꯌꯦꯜꯒ ꯄꯨꯜꯒꯗꯧꯔꯤ꯫ ꯑꯗꯩꯗꯤ ꯏꯝꯄꯣꯔꯇꯦꯟ ꯄꯥꯎ ꯑꯃꯒ, ꯃꯌꯥꯝꯅ ꯇꯥꯅꯤꯡꯕ, ꯌꯥꯝꯅ ꯁꯥꯎꯅꯤꯡꯕ ꯄꯥꯎ ꯑꯃꯒ ꯂꯩꯔꯦ ꯍꯥꯏꯕ꯫ ꯏꯔꯥꯟꯒꯤ ꯇꯔꯞꯇꯒꯤ ꯅꯍꯥꯟ ꯏꯖꯔꯥꯌꯦꯜꯒ ꯂꯥꯟ ꯇꯧꯅꯈꯤꯕꯁꯤꯗ ꯑꯩꯈꯣꯏꯅ ꯂꯩꯔꯤꯕ ꯃꯐꯝꯁꯤꯅꯁꯨ ꯂꯣꯠꯅ ꯂꯣꯠꯅ ꯗ꯭ꯔꯣꯟ ꯀꯣꯇꯣ ꯀꯌꯥ ꯑꯃ ꯏꯟꯇꯔꯁꯦꯞ ꯇꯧꯈꯤ ꯍꯥꯏꯕ꯫ ꯑꯩꯈꯣꯏꯅ ꯂꯩꯔꯤꯕ, ꯑꯗꯩꯗꯤ ꯖꯣꯔꯗꯥꯟ, ꯑꯗꯨꯒꯤ ꯃꯊꯛꯇ ꯏꯔꯥꯛꯇ ꯑꯃꯦꯔꯤꯀꯥꯒꯤ ꯕꯦꯁ ꯂꯩꯔꯤꯕ ꯑꯍꯩꯅꯁꯨ ꯃꯌꯥꯝ ꯑꯃ ꯇꯧꯈ꯭ꯔꯦ ꯍꯥꯏꯕ ꯏꯟꯇꯔꯁꯦꯞ꯫ ꯈꯪꯉꯤꯕ꯭ꯔꯥ? ꯑꯗꯨꯗꯒꯤ ꯂꯤꯊꯣꯛꯇꯅ ꯆꯠꯈꯤꯕ ꯃꯩꯗꯣ ꯑꯗꯨꯅꯤ ꯏꯖꯔꯥꯌꯦꯜꯗ ꯍꯧꯖꯤꯛꯀꯤ ꯗꯕꯪ ꯄꯣꯈꯥꯏꯔꯨꯔꯤꯕ, ꯆꯩꯈꯥꯏꯔꯨꯔꯤꯗꯣ꯫ ꯏꯔꯥꯟꯅ ꯀꯥꯞꯆꯤꯜꯂꯛꯈ꯭ꯔꯤꯁꯦ ꯑꯍꯥꯟꯕꯗ ꯗ꯭ꯔꯣꯟ ꯐꯦꯁ ꯑꯃ ꯊꯥꯔꯤꯕꯅꯦꯕ꯫ ꯗ꯭ꯔꯣꯟ 20ꯒꯨꯝꯕ 30ꯒꯨꯝꯕ ꯑꯃ ꯉꯁꯥꯏꯒꯤ ꯃꯈꯣꯏꯒꯤ ꯏꯌꯥꯔ ꯗꯤꯐꯦꯟꯁꯁꯦ, ꯃꯥꯏꯀꯩ ꯃꯔꯤꯁꯦ ꯃꯣꯏ ꯂꯥꯜꯍꯟꯕꯩꯗꯃꯛꯇ, ꯂꯝꯕꯤꯁꯦ ꯂꯥꯜꯍꯟꯕꯩꯗꯃꯛꯇ ꯑꯁꯤꯒꯤ ꯗ꯭ꯔꯣꯟꯁꯦ ꯇꯞꯅ ꯇꯞꯅ ꯄꯥꯏꯔꯛꯄꯁꯦ ꯑꯁꯤ ꯏꯟꯇꯔꯁꯦꯞ ꯇꯧ ꯌꯥꯕ ꯀꯣꯡꯒꯥꯏ ꯑꯃ꯫ ꯑꯗꯨꯅ ꯅꯥꯕ ꯕꯦꯔꯥ ꯊꯥꯡꯉꯤꯁꯦ꯫ ꯂꯣꯏꯅ ꯁꯤ ꯃꯅꯨꯡ ꯃꯅꯨꯡꯗ ꯏꯖꯔꯥꯌꯦꯜꯕꯨ ꯁꯞꯄꯣꯔꯠ ꯇꯧꯋꯦ꯫ ꯑꯗꯨꯅ ꯅꯥꯕ ꯏꯔꯥꯟꯅ ꯐꯣꯡꯅ ꯂꯥꯟ ꯇꯧꯗ꯭ꯔꯤꯕ ꯍꯥꯏ꯫ ꯅꯠꯇ꯭ꯔꯗꯤ ꯏꯔꯥꯟ ꯐꯣꯡꯅ ꯂꯥꯟ ꯇꯧꯕ ꯉꯝꯃꯦꯕ꯫ ꯍꯌꯦꯡ ꯀꯟꯅ ꯆꯦꯛꯁꯤꯜꯂꯛꯄ ꯀꯥꯟꯗ ꯏꯔꯥꯟꯁꯨ ꯈꯪꯉꯦ, ꯃꯥꯏ ꯃꯇꯨꯡꯗ ꯀꯅꯥꯝꯇ ꯂꯦꯞꯂꯣꯏ ꯍꯥꯏꯕꯁꯦ꯫ ꯀꯩꯁꯨ ꯅꯠꯇꯕ ꯑꯃꯦꯔꯤꯀꯥꯟ ꯕꯦꯁꯇ, ꯀꯇꯔꯗ, ꯑꯗꯩꯗꯤ ꯀꯨꯋꯦꯠꯇ ꯁ꯭ꯇ꯭ꯔꯥꯏꯛ ꯇꯧꯔꯨꯀꯥꯟꯗ ꯆꯣꯡꯊꯣꯔꯛꯂꯒ ꯀꯣꯟꯗꯦꯝ ꯇꯧꯔꯛꯏꯕꯅꯤꯅꯦ꯫ ꯆꯣꯡꯊꯣꯔꯛꯂꯒ ꯑꯩꯈꯣꯏꯅ ꯂꯩꯔꯤꯁꯤꯅ ꯍꯥꯏꯔꯤꯕꯅꯤꯅꯦ, "ꯑꯩ ꯅꯪꯒꯤ ꯅꯇꯨꯡꯗ ꯂꯦꯞꯄꯤ, ꯅꯪ ꯍꯟꯗꯅ ꯂꯥꯟ ꯇꯧꯅꯤꯡꯉꯁꯨ ꯇꯧ, ꯑꯩꯈꯣꯏ ꯂꯦꯞꯄꯤ" ꯍꯥꯏꯅ꯫ ꯌꯦꯡꯈ꯭ꯔꯣ꯫ ꯑꯗꯩꯗꯤ ꯗꯣꯅꯥꯜꯗ ꯇ꯭ꯔꯝꯞꯅ ꯍꯥꯏꯔꯛꯂꯦ, "ꯐꯔꯦ, ꯅꯪꯒꯤꯁꯨ ꯑꯆꯥꯛꯄꯗꯨ ꯀꯩꯅꯣꯝ ꯇꯧꯔꯕꯅꯤꯅ, ꯎꯠꯂꯕꯅꯤꯅ, ꯍꯧꯖꯤꯛꯇꯤ ꯁꯤꯁꯐꯥꯌꯔ ꯇꯧꯔꯣ" ꯍꯥꯏꯕꯗꯤ ꯇꯨꯡꯗꯇ ꯀꯇꯔ ꯀꯔꯥ ꯑꯃ ꯑꯃ ꯏꯁꯂꯥꯃꯤꯛ ꯀꯟꯇ꯭ꯔꯤ ꯃꯈꯩꯁꯦ ꯃꯅꯤꯡ ꯍꯜꯈ꯭ꯔꯤꯕꯅ꯫ ꯃꯈꯣꯏꯗ ꯀꯔꯤꯝꯇ ꯊꯥꯖꯕ ꯂꯩꯇꯕ꯫ ꯑꯗꯨꯒꯤ ꯃꯊꯛꯇ ꯃꯈꯣꯏꯅ ꯑꯣꯛꯇꯕꯒꯤꯗꯤ ꯏꯔꯥꯟꯅ ꯑꯩꯈꯣꯏꯅ ꯂꯩꯔꯤꯁꯤꯗ ꯑꯦꯇꯦꯛ ꯇꯧꯔꯛꯀꯅꯤ, ꯁꯤꯔꯁꯨ ꯇꯧꯔꯛꯂꯣꯏ꯫ ꯇꯧꯔꯛꯂꯦ ꯍꯥꯏꯕꯗ ꯑꯃꯦꯔꯤꯀꯥꯒꯤ ꯕꯦꯁꯇ ꯇꯧꯔꯛꯀꯅꯤ, ꯁꯤꯔꯁꯨ ꯇꯧꯔꯛꯂꯣꯏ꯫ ꯑꯗꯨꯅ ꯃꯈꯣꯏꯅ ꯐꯠꯇꯕꯒꯤꯗꯤ ꯑꯃꯦꯔꯤꯀꯥꯗꯒꯤ ꯂꯣꯠꯅ ꯂꯣꯠꯅ ꯊꯥꯔ, ꯃꯈꯣꯏꯒꯤ ꯏꯌꯥꯔ ꯗꯤꯐꯦꯟꯁꯇꯣ, ꯑꯗꯨ ꯕꯦꯇ꯭ꯔꯤ ꯇꯔꯦꯠꯅꯦ ꯍꯥꯏ꯫ ꯕꯦꯇ꯭ꯔꯤ ꯇꯔꯦꯠꯁꯤꯅ ꯃꯤꯁꯥꯏꯜ ꯀꯥꯞꯈꯠꯄꯒꯤ ꯀꯌꯥ ꯀꯦꯄꯥꯁꯤꯇꯤ ꯑꯣꯏꯔꯤꯕꯅꯣ ꯀꯔꯤꯅꯣ ꯑꯗꯨꯗꯤ ꯈꯪꯗꯦ꯫ ꯕꯦꯇ꯭ꯔꯤ ꯇꯔꯦꯠ ꯍꯥꯏꯁꯤ ꯌꯥꯝꯈ꯭ꯔꯕꯅꯤ꯫ ꯑꯗꯨ ꯂꯧꯈ꯭ꯔꯦ꯫ ꯑꯗꯨ ꯂꯧꯗꯅ ꯈꯤꯜꯈ꯭ꯔꯦ꯫ ꯄꯦꯇ꯭ꯔꯤꯌꯠ ꯈꯤꯜꯂꯤ ꯑꯩꯈꯣꯏ ꯃꯅꯥꯛꯁꯤꯗ, ꯑꯩꯒꯤ ꯍꯦꯛ ꯅꯥꯀꯜꯁꯤꯗ ꯄꯦꯇ꯭ꯔꯤꯌꯠ ꯀꯝꯁꯦ ꯀꯝ ꯑꯃ, ꯑꯅꯤ, ꯃꯔꯤ ꯈꯤꯜꯂꯤ ꯑꯩꯈꯣꯏ ꯅꯥꯀꯜꯁꯤꯗ ꯂꯩ꯫ ꯁꯤꯗꯁꯨ ꯑꯩꯈꯣꯏ ꯅꯥꯀꯜꯁꯤꯗꯁꯨ ꯑꯩꯈꯣꯏꯅ ꯂꯩꯔꯤꯁꯤꯒꯤ ꯏꯌꯥꯔ ꯐꯣꯔꯁ ꯂꯩ ꯌꯥꯕ, ꯑꯗꯨꯗ ꯈꯤꯜꯂꯤ ꯌꯥꯕ꯫ ꯏꯔꯥꯟꯕꯨ ꯀꯔꯤꯒꯤꯅꯣ ꯃꯈꯣꯏꯅ ꯀꯤꯒꯗꯧꯔꯤꯁꯦ? ꯁꯞꯄꯣꯔꯠ ꯇꯧ꯫ ꯏꯔꯥꯟꯅ ꯅꯍꯜ ꯑꯖꯔꯕꯥꯏꯖꯥꯟꯗ ꯐꯝꯃꯤ ꯗꯦꯁ 10, ꯃꯁꯤꯗ ꯇꯨꯔꯀꯤꯁꯨ ꯌꯥꯎꯔꯤ꯫ ꯃꯁꯤꯗ ꯏꯔꯥꯟꯒꯤ ꯍꯧꯖꯤꯛꯀꯤ ꯃꯈꯣꯏꯒꯤ ꯄꯦꯖꯦꯁꯀꯤꯌꯥꯟꯗꯨꯅ ꯍꯥꯏꯔꯤꯕꯗꯨꯅꯕꯨ ꯑꯩꯈꯣꯏ ꯏꯁꯂꯥꯃꯤꯛ ꯀꯟꯇ꯭ꯔꯤ ꯃꯈꯩꯁꯦ ꯑꯃꯠꯇ ꯑꯣꯏꯕꯩ ꯃꯇꯝꯅꯤ, ꯍꯧꯖꯤꯛ ꯏꯖꯔꯥꯌꯦꯜꯅ ꯇꯧꯔꯤꯁꯦ ꯌꯥꯝꯅ ꯍꯦꯟꯖꯜꯂꯦ ꯍꯥꯏꯅ꯫ ꯑꯗꯨ ꯑꯅꯥꯕꯁꯤ ꯃꯈꯣꯏꯗꯇ ꯄꯣꯛꯑꯦꯕ, ꯃꯈꯣꯏ ꯃꯈꯩꯁꯤꯗ ꯑꯅꯥꯕꯁꯤ ꯄꯣꯛꯇ꯭ꯔꯕ꯭ꯔꯥꯕ? ꯃꯈꯣꯏꯁꯤ ꯊꯃꯣꯏ ꯄꯥꯟꯗ꯭ꯔꯤꯕ꯭ꯔꯥ ꯁꯤꯅꯦꯕ ꯑꯩꯅ ꯍꯪꯉꯤꯁꯦ꯫ ꯁꯤꯗ ꯂꯩꯔꯤꯕ ꯀꯇꯔ ꯑꯣꯏꯒꯦꯔꯥ, ꯗꯨꯕꯥꯏꯗꯤ ꯌꯥꯔꯣꯏ, ꯗꯨꯕꯥꯏꯗꯤ ꯄꯨꯔꯥ ꯈꯥꯎ ꯄꯥꯏꯈ꯭ꯔꯦ꯫ ꯏꯖꯔꯥꯌꯦꯜꯒꯤ ꯄꯨꯔꯥ ꯈꯥꯎ ꯄꯥꯏꯈ꯭ꯔꯦ ꯗꯨꯕꯥꯏꯗꯤ꯫ ꯈꯨꯜꯂꯝ ꯈꯨꯜꯂꯥ ꯋꯥꯅꯤ, ꯄꯨꯔꯥ ꯈꯥꯎ ꯄꯥꯏꯔꯤꯕꯅꯤ꯫ ꯑꯗꯨꯒ ꯀꯨꯋꯦꯠ ꯂꯩꯔꯤ, ꯏꯔꯥꯛꯇꯤ ꯕꯦꯕꯁꯅꯤ꯫ ꯏꯔꯥꯛꯇꯤ ꯁꯗꯥꯝ ꯂꯣꯏꯈꯤꯕꯗ ꯃꯈꯣꯏꯅ ꯇꯧꯈ꯭ꯔꯤꯁꯦ ꯌꯦꯡꯉꯨ꯫ ꯒꯗꯥꯐꯤ ꯃꯆꯤꯜ ꯇꯨꯝꯈꯠꯂꯛꯄꯗ ꯃꯆꯤꯜ ꯃꯥꯟꯅꯍꯟꯈ꯭ꯔꯦ꯫ ꯁꯗꯥꯝ ꯍꯨꯁꯦꯟ ꯃꯆꯤꯟ ꯇꯨꯝꯈꯠꯂꯛꯄꯗ ꯅ꯭ꯌꯨꯀ꯭ꯂꯤꯌꯔ ꯂꯩ, ꯃꯗꯩꯗꯤ ꯐꯂꯥꯅꯥ ꯍꯊꯤꯌꯥꯔ ꯂꯩ, ꯑꯗꯨ ꯂꯩ, ꯑꯗꯥ ꯂꯩ ꯍꯥꯏꯅ ꯏꯔꯥꯟꯕꯨꯁꯨ ꯃꯆꯤꯟ ꯇꯨꯝꯖꯤꯜꯈ꯭ꯔꯦ꯫ ꯑꯗꯨꯗ ꯏꯔꯥꯟꯁꯤꯕꯨꯁꯨ ꯌꯦꯡꯉꯨ, ꯀꯩꯁꯨ ꯅꯠꯇꯕꯗ ꯅ꯭ꯌꯨꯀ꯭ꯂꯤꯌꯔ ꯑꯗꯨꯝ ꯃꯥꯒꯤ ꯏꯟꯔꯤꯆꯃꯦꯟ ꯇꯧꯖꯔꯤꯕ, ꯃꯥꯒꯤ ꯁꯣꯝꯗ ꯏꯟꯗꯁꯇ꯭ꯔꯤꯌꯦꯜ ꯑꯦꯔꯤꯌꯥ, ꯃꯗꯩꯗꯤ ꯏꯂꯦꯛꯇ꯭ꯔꯤꯛ, ꯑꯁꯤ ꯑꯁꯥ ꯁꯦꯝꯕꯒꯤ, ꯑꯗꯨ ꯑꯗꯥ ꯁꯦꯝꯕꯒꯤ꯫ ꯏꯇꯥꯎ ꯔꯦꯖꯋꯥꯅꯥ ꯁꯦꯈ, ꯀꯔꯤ ꯍꯥꯏꯔꯨꯅꯤ? ꯂꯩꯔꯤꯕ ꯀꯟꯇ꯭ꯔꯤ ꯃꯈꯩꯁꯤꯅ ꯋꯥ ꯑꯃ ꯉꯥꯡꯗꯦ꯫ ꯕꯁ ꯃꯁꯖꯤꯗ ꯑꯜ ꯑꯛꯁꯥ ꯌꯧꯔꯛꯄꯗ ꯁ꯭ꯇꯦꯠꯃꯦꯟ ꯑꯃꯈꯛꯇꯅꯤ ꯊꯣꯛꯏꯕ꯫ ꯑꯗꯨꯗꯤ ꯍꯦꯟꯖꯜꯂꯤ ꯍꯥꯏꯅ꯫ ꯕꯁ ꯑꯗꯨꯗ ꯑꯍꯦꯟꯕ ꯀꯔꯤꯝꯇ ꯂꯩꯕ ꯅꯠꯇꯦ꯫ ꯃꯁꯖꯤꯗ ꯑꯜ ꯑꯛꯁꯥ ꯀꯝꯄꯥꯎꯟꯗ ꯂꯨꯍꯣꯡꯕ, ꯏꯁꯩ ꯁꯛꯄ ꯂꯣꯏꯅ ꯒ꯭ꯔꯥꯟ ꯇꯧꯈ꯭ꯔꯕꯅꯤ ꯏꯖꯔꯥꯌꯦꯜꯒꯤ ꯇꯔꯞꯇ꯫ ꯏꯁꯩ ꯁꯛꯄ, ꯑꯗꯨꯗꯩꯗꯤ ꯂꯨꯍꯣꯡꯕꯗ ꯆꯣꯡꯕ, ꯁꯤ ꯂꯣꯏꯅ ꯒ꯭ꯔꯥꯟ ꯇꯧꯈ꯭ꯔꯕꯅꯤ꯫ ꯑꯛꯁꯥꯒꯤ ꯀꯝꯄꯥꯎꯟ ꯃꯅꯨꯡꯗꯅꯤ ꯍꯥꯏꯔꯤꯁꯦ꯫ ꯃꯈꯣꯏꯅ ꯊꯤꯡꯖꯤꯟꯅꯤꯡꯕ ꯃꯇꯝꯗ ꯊꯤꯡꯖꯤꯜꯂꯤꯕꯅꯤ ꯅꯃꯥꯖ꯫ ꯃꯈꯣꯏꯅ ꯍꯥꯡꯅꯤꯡꯕ ꯃꯇꯝꯗ ꯍꯥꯡꯉꯤꯕꯅꯤ꯫ ꯃꯗꯨꯗ ꯅꯃꯥꯖ ꯁꯣꯟꯕ ꯃꯤꯁꯨ ꯃꯈꯣꯏꯅ ꯃꯁꯤꯡ ꯊꯤꯔꯒ ꯍꯧꯖꯤꯛ ꯆꯪꯍꯜꯂꯤꯕꯅꯤ ꯃꯁꯖꯤꯗ ꯑꯜ ꯑꯛꯁꯥꯁꯤꯗꯅꯦ꯫ ꯅꯍꯥꯛꯅ ꯅꯤꯡꯁꯤꯡꯂꯛꯄꯁꯦ ꯌꯥꯝ ꯐꯈ꯭ꯔꯦ꯫ ꯅꯃꯥꯖ ꯁꯣꯟꯕꯁꯨꯅꯦ ꯃꯈꯣꯏꯅ ꯃꯁꯤꯡ ꯊꯤꯔꯒ ꯆꯪꯍꯜꯂꯤꯕꯅꯤ IDFꯅ꯫ ꯁꯤ ꯄꯨꯝꯅꯃꯛꯁꯤ UNꯒꯤ ꯑꯟꯗꯔꯗꯅꯦꯕ꯫ UN ꯀꯔꯥꯏꯌꯥꯕ? UNꯅ ꯈꯥꯏꯗꯣꯛꯂꯝꯃꯤꯅ꯫ UNꯅ ꯋꯦꯁ ꯕꯦꯡ ꯈꯥꯏꯗꯣꯛꯂꯝꯃꯦ, ꯒꯥꯖꯥ ꯈꯥꯏꯗꯣꯛꯂꯝꯃꯦ꯫ ꯑꯗꯨꯒ ꯃꯁꯖꯤꯗ ꯑꯜ ꯑꯛꯁꯥꯁꯤꯅꯕꯨ ꯃꯈꯣꯏꯒꯤ ꯑꯟꯗꯔꯗ, ꯃꯈꯣꯏꯒꯤ ꯑꯟꯗꯔ, ꯑꯗꯨꯗꯩꯗꯤ ꯖꯣꯔꯗꯥꯟꯒꯤ ꯑꯟꯗꯔꯗ ꯀꯔꯥꯏꯌꯥꯕ ꯃꯈꯣꯏ ꯃꯈꯩꯁꯦ? ꯖꯣꯔꯗꯥꯟꯁꯤ ꯏꯔꯥꯟꯅ ꯂꯥꯟ ꯇꯧꯒꯦ ꯍꯥꯏꯔꯗꯤ ꯑꯍꯥꯟꯕꯗ ꯖꯣꯔꯗꯥꯟ ꯀꯩꯀꯥꯁꯦ ꯍꯥꯟꯅ ꯅꯩꯊꯣꯛꯑꯕ, ꯑꯩꯈꯣꯏꯅ ꯂꯩꯔꯤꯁꯤꯁꯨ ꯄꯨꯔꯥ ꯅꯩꯊꯣꯛꯑꯕ, ꯑꯗꯨꯒꯤ ꯃꯇꯨꯡꯗ ꯏꯖꯔꯥꯌꯦꯜꯒ ꯂꯥꯟ ꯇꯧꯅꯅꯤꯡꯉꯤ ꯑꯩ ꯋꯥꯈꯜꯗ꯫ ꯁꯤ ꯃꯈꯩꯁꯦ ꯍꯥꯟꯅꯅꯦ ꯄꯨꯔꯥ ꯅꯩꯊꯣꯛꯀꯅꯤꯡꯉꯤ꯫ ꯅꯤꯡꯊꯤꯅ ꯀꯥꯞꯁꯤꯟꯗꯅ ꯖꯣꯔꯗꯥꯟ ꯍꯥꯏꯗꯤ ꯑꯃꯛꯀꯤ ꯈꯦꯞꯇ ꯇꯨꯝꯒꯅꯤ ꯍꯥꯏꯅ ꯈꯜꯂꯤ ꯖꯣꯔꯗꯥꯟꯁꯦ꯫ ꯑꯗ ꯑꯩꯈꯣꯏꯅ ꯂꯩꯔꯤꯁꯤꯅꯕꯨ ꯀꯝ ꯁꯦ ꯀꯝ ꯈꯦꯞ 20 ꯃꯔꯨꯝ ꯃꯊꯧ ꯇꯥꯅꯤ꯫ ꯀꯔꯥꯏ ꯅꯪꯒꯤ ꯄꯥꯎꯈꯨꯝꯗ, ꯀꯔꯥꯏ ꯅꯪꯒꯤꯗꯣ? ꯑꯐꯒꯥꯅꯤꯁꯇꯥꯟꯒꯤ ꯇꯥꯂꯤꯕꯥꯟꯁꯨ ꯀꯔꯤꯒꯤꯅꯣ? ꯑꯐꯒꯥꯅꯤꯁꯇꯥꯟꯗ ꯀꯔꯤꯅꯣ ꯃꯈꯣꯏꯗ ꯂꯩꯔꯤꯁꯦ? ꯃꯈꯣꯏ ꯍꯥꯏꯕꯕꯨ AK-47 ꯈꯔ ꯄꯥꯏꯔꯝꯒꯅꯤ, ꯃꯦꯁꯤꯟ ꯒꯟ ꯈꯔ ꯄꯥꯏꯔꯝꯒꯅꯤ꯫ ꯑꯗꯨꯅ ꯀꯩꯁꯨ ꯇꯧꯕ ꯌꯥꯔꯣꯏ꯫ ꯑꯐꯒꯥꯅꯤꯁꯇꯥꯟ ꯍꯧꯖꯤꯛꯇ ꯅꯧꯅ ꯃꯆꯤꯟ ꯇꯨꯝꯈꯠꯂꯛꯏꯕꯅꯤ꯫ ꯑꯩꯁꯨ ꯀꯟꯅ ꯇꯨꯝꯈꯠꯂꯛꯄꯗ ꯃꯥꯟꯅꯍꯟꯒꯗꯧꯔꯤꯕꯅꯤ ꯑꯃꯨꯛꯀ꯫ ꯃꯤꯗꯜ ꯏꯁꯁꯤꯗ ꯕꯁ ꯑꯃꯦꯔꯤꯀꯥꯅ ꯄꯥꯝꯃꯤꯁꯦ ꯃꯍꯥꯛꯀꯤ ꯀꯟꯇ꯭ꯔꯣꯜ꯫ ꯀꯔꯤꯒꯤ ꯍꯥꯏꯗꯤ ꯃꯤꯗꯜ ꯏꯁꯁꯤꯅ ꯍꯥꯟꯅ ꯁꯤꯒꯤ ꯅꯤꯡꯊꯧ ꯑꯔꯤꯕ ꯑꯃꯈꯛ, ꯃꯃꯤꯡ ꯑꯃꯈꯛ ꯂꯩꯕꯅꯤ, ꯃꯌꯥꯝ ꯈꯪꯂꯝꯒꯅꯤ, ꯐꯩꯁꯜ ꯍꯥꯏꯅ꯫ ꯑꯗꯨꯅ ꯃꯇꯝ ꯑꯃꯗ ꯍꯥꯏꯈꯤ ꯍꯥꯏꯕ, ꯂꯥꯟ ꯃꯇꯝꯗ ꯊꯥꯎ ꯂꯥꯡ ꯂꯣꯏꯅ ꯊꯤꯡꯖꯤꯟꯈ꯭ꯔꯤꯕꯅꯤ, ꯃꯥꯏꯀꯩ ꯃꯔꯤ ꯊꯥꯎ ꯂꯥꯡ ꯂꯣꯏꯅ ꯊꯤꯡꯖꯤꯟꯈ꯭ꯔꯤꯕꯅꯤ꯫ ꯑꯃꯦꯔꯤꯀꯥꯅ ꯍꯥꯏꯔꯛꯏ, "ꯅꯪꯒꯤ ꯅꯊꯛꯇ ꯑꯩ ꯂꯥꯟ ꯇꯧꯔꯛꯑꯅꯤ" ꯍꯥꯏꯅ꯫ ꯇꯧꯔꯛꯎ, ꯄꯨꯔꯥ ꯗꯤꯁꯇ꯭ꯔꯣꯏ ꯇꯧꯈꯣ, ꯊꯥꯎ ꯂꯥꯡꯁꯨ ꯂꯣꯏꯅ ꯑꯃꯦꯔꯤꯀꯥꯅ ꯃꯩ ꯊꯥꯗꯣꯛꯀꯅꯤ, ꯊꯥꯗꯣꯛꯈꯣ ꯍꯥꯏꯔꯛꯏꯕꯅꯤ꯫ ꯅꯪ ꯋꯥꯈꯤꯅꯤ, ꯑꯩꯈꯣꯏ ꯍꯥꯟꯅꯗꯒꯤꯁꯨ ꯈꯖꯨꯔ ꯑꯃꯁꯨꯡ ꯎꯠꯀꯤ ꯁꯪꯒꯣꯝ ꯊꯛꯂꯒ ꯆꯥꯎꯔꯛꯏꯕꯅꯤ, ꯃꯥꯡꯅꯤꯡꯕ ꯃꯥꯡꯖꯈꯤꯁꯅꯨ ꯍꯥꯏꯅ ꯂꯣꯏꯅ ꯔꯦꯗ ꯁꯤ, ꯁ꯭ꯇ꯭ꯔꯦꯠ ꯑꯣꯐ ꯍꯥꯔꯃꯨꯁ ꯂꯣꯏꯅ ꯊꯤꯡꯖꯤꯟꯈ꯭ꯔꯦ, ꯇꯣꯇꯦꯂꯤ ꯊꯥꯎ ꯊꯤꯡꯖꯤꯟꯈ꯭ꯔꯦ꯫ ꯄꯨꯔꯥ ꯑꯃꯦꯔꯤꯀꯥꯒꯤ ꯃꯈꯣꯏꯒꯤ ꯏꯀꯣꯅꯣꯃꯤ ꯍꯥꯏ ꯄꯨꯔꯥ ꯖꯃꯤꯟ ꯇꯝꯅ ꯐꯨꯊꯈ꯭ꯔꯦ ꯂꯩꯕꯥꯛ ꯃꯅꯨꯡꯗ꯫ ꯑꯗꯨꯗꯒꯤ ꯇꯨꯡꯗ ꯑꯗꯨ ꯈꯛꯇꯅꯤ ꯑꯩꯈꯣꯏꯅ ꯂꯩꯔꯤꯁꯤꯒꯤ ꯅꯤꯡꯊꯧ ꯃꯇꯤꯛ ꯆꯥꯕꯁꯦ꯫ ꯑꯇꯩ ꯃꯈꯩꯁꯤꯗꯤ ꯂꯣꯏꯅ ꯑꯩꯈꯣꯏꯅ ꯇꯥꯔꯤꯕꯕꯨ ꯃꯁꯔꯒꯤ ꯍꯧꯖꯤꯛꯀꯤ ꯅꯤꯡꯊꯧ ꯁꯤꯁꯤ ꯍꯥꯏꯔꯤꯕ ꯍꯥꯏꯒꯤꯁꯨ ꯃꯃꯥꯗꯣ ꯌꯍꯨꯗꯤꯅꯤ ꯍꯥꯏ, ꯑꯦꯛ ꯅꯝꯕꯔꯗ꯫ ꯑꯗ ꯑꯩꯈꯣꯏꯅ ꯂꯩꯔꯤꯕ ꯃꯐꯝꯁꯤꯒꯤ ꯅꯤꯡꯊꯧꯁꯦ, ꯁꯤꯒꯤꯁꯨ ꯃꯃꯥꯗꯣ ꯌꯍꯨꯗꯤꯅꯤ ꯍꯥꯏ꯫ ꯑꯗꯨ ꯑꯣꯏꯔꯗꯤ ꯌꯦꯡꯈ꯭ꯔꯣ, ꯃꯈꯣꯏꯁꯤꯗ ꯏ ꯌꯥꯎꯔꯦꯕ꯫ ꯏ ꯌꯥꯎꯕꯗꯨꯅꯕ ꯈꯨꯜꯂꯝ ꯈꯨꯜꯂꯝ ꯃꯈꯣꯏꯅ ꯄ꯭ꯔꯣꯇꯦꯁ ꯇꯧꯕ ꯉꯝꯗ꯭ꯔꯤꯁꯦ꯫ ꯑꯇꯣꯞ ꯑꯇꯣꯞꯄ ꯈ꯭ꯔꯤꯁꯇꯥꯟ ꯀꯟꯇ꯭ꯔꯤ ꯃꯈꯩꯅ ꯌꯨꯔꯣꯞ ꯂꯣꯝꯗꯒꯤ ꯄ꯭ꯔꯣꯇꯦꯁ ꯇꯧꯔꯛꯂꯦ꯫ ꯂꯝꯕꯤꯗ ꯅꯍꯥꯒꯤ ꯐꯣꯇꯣ ꯃꯌꯥꯝ ꯑꯃ ꯊꯦꯠꯂꯦ, ꯂꯝꯕꯤꯗ ꯁꯥꯟꯅꯅꯤꯡꯉꯥꯏ ꯃꯌꯥꯝ ꯑꯃ ꯊꯦꯠꯂꯒ ꯄ꯭ꯔꯣꯇꯦꯁ ꯇꯧꯔꯤ꯫ ꯂꯥꯛ ꯂꯥꯛ, ꯀꯔꯣꯔ ꯀꯔꯣꯔ꯫ ꯌꯨꯔꯣꯞ ꯗꯦꯁꯇꯅꯦ ꯍꯥꯏꯔꯤꯁꯦ, ꯌꯨꯔꯣꯞ, ꯆꯩꯅꯥ, ꯔꯁꯤꯌꯥ ꯑꯁꯤꯅꯆꯤꯡꯕꯗ ꯃꯐꯝ ꯀꯌꯥ ꯑꯃꯗ, ꯁ꯭ꯄꯦꯟ, ꯑꯣꯁꯇ꯭ꯔꯦꯂꯤꯌꯥ, ꯅꯦꯗꯔꯂꯦꯟ ꯑꯁꯤ ꯃꯈꯩꯁꯤꯗ, ꯏꯇꯥꯂꯤ, ꯃꯐꯝ ꯃꯐꯝꯗ꯫ ꯑꯗꯨꯒ ꯑꯩꯈꯣꯏꯅ ꯁꯨꯛ ꯌꯥꯝꯕ ꯀꯟꯇ꯭ꯔꯤꯁꯤꯗꯅꯦ, ꯃꯌꯥꯝ ꯑꯩꯅ ꯍꯥꯏꯔꯤꯁꯦ ꯆꯦꯂꯦꯟꯖ ꯇꯧꯗꯅ ꯍꯥꯏꯔꯤꯕꯅꯤ, ꯀꯨꯔꯥꯟ ꯀꯁꯝ ꯆꯥꯗꯅ ꯍꯥꯏꯔꯤꯕꯅꯤ꯫ ꯀꯔꯝꯕ ꯏꯁꯂꯥꯃꯤꯛ ꯗꯦꯁꯇ, ꯍꯟꯗꯛ ꯈꯔꯅꯤ ꯃꯃꯥꯡꯗ, ꯍꯟꯗꯛꯀꯤꯁꯤꯗ, ꯑꯍꯣꯝꯗ ꯏꯁꯂꯥꯃꯤꯛ ꯗꯦꯁ ꯑꯃ ꯂꯩ, ꯃꯃꯤꯡ ꯈꯪꯕ꯭ꯔꯥ ꯃꯌꯥꯝ? ꯑꯂꯣꯏꯕꯤꯗ ꯀꯔꯤ ꯀꯧꯕꯅꯣ ꯃꯃꯤꯡꯗꯣ? ꯑꯩ ꯍꯥꯏꯔꯛꯀꯦ, ꯑꯩ ꯀꯥꯎꯈ꯭ꯔꯦ꯫ ꯃꯦꯞꯇ ꯂꯧꯊꯣꯛꯄ ꯂꯥꯛꯏꯔꯅꯤ, ꯅꯠꯇ꯭ꯔꯗꯤ ꯍꯥꯏꯔꯝꯗ꯭ꯔꯗꯤ ꯕꯦꯔꯥ ꯊꯥꯡꯒꯅꯕ꯫ ꯃꯃꯤꯡ ꯂꯩꯅꯦ, ꯍꯟꯗꯛ ꯋꯥꯔꯜ ꯀꯞꯇꯁꯨ ꯁꯦꯃꯤ ꯐꯥꯏꯅꯦꯜ ꯌꯧꯅ ꯀꯥꯔꯛꯄꯅꯤꯅꯦ, ꯍꯟꯗꯛ ꯐꯨꯠꯕꯣꯜ ꯋꯥꯔꯜ ꯀꯞꯇꯁꯨ꯫ ꯍꯦꯛꯇ ꯀꯥꯎꯈ꯭ꯔꯦ ꯃꯃꯤꯡꯗꯣ꯫ ꯀꯅꯥꯅꯣ ꯈꯪꯉꯗꯤ ꯑꯝꯇ ꯍꯥꯏꯕꯤꯔꯛꯎꯁꯦ, ꯑꯩ ꯒꯨꯒꯜ ꯃꯦꯞꯁꯦ ꯂꯧꯊꯣꯛꯇ꯭ꯔꯤꯉꯩꯗ꯫ ꯏꯁꯂꯥꯃꯤꯛ ꯑꯔꯕ ꯗꯦꯁ ꯑꯃ ꯂꯩꯕꯅꯤ꯫ ꯍꯣꯏ, ꯈꯪꯉꯔꯣꯏ꯫ ꯃꯣꯔꯣꯛꯀꯣ ꯍꯥꯏꯔꯤꯗꯣ ꯈꯪꯉꯕ꯭ꯔꯥ? ꯃꯣꯔꯣꯛꯀꯣ꯫ ꯃꯣꯔꯣꯛꯀꯣꯗ ꯍꯟꯗꯛ ꯄ꯭ꯔꯣꯇꯦꯁ ꯇꯧꯔꯛꯏ, ꯃꯣꯔꯣꯛꯀꯣꯗꯒꯤ꯫ ꯑꯇꯩ ꯃꯈꯩꯁꯤꯗꯤ ꯀꯅꯥꯝꯇꯅ ꯄ꯭ꯔꯣꯇꯦꯁ ꯇꯧꯔꯛꯈꯤꯗ꯭ꯔꯤ, ꯁꯨꯛ ꯌꯥꯝꯕ꯫ ꯅꯠꯇꯦ, ꯃꯣꯔꯣꯛꯀꯣꯅꯤ ꯏꯇꯥꯎ, ꯃꯣꯔꯣꯛꯀꯣ꯫ ꯃꯣꯔꯣꯛꯀꯣ, ꯃꯥ ꯈꯛꯇꯅꯤ ꯍꯟꯗꯛ ꯄ꯭ꯔꯣꯇꯦꯁ ꯇꯧꯔꯛꯈ꯭ꯔꯤꯁꯦ꯫ ꯑꯔꯕ ꯗꯦꯁꯅꯤ ꯃꯥꯁꯨ, ꯑꯔꯕ ꯗꯦꯁꯅ ꯃꯥꯅ ꯄ꯭ꯔꯣꯇꯦꯁ ꯇꯧꯔꯛꯑꯦꯕ꯫ ꯑꯗꯨꯒ ꯑꯇꯩ ꯃꯈꯩꯁꯦ ꯀꯅꯥꯝꯇ ꯄ꯭ꯔꯣꯇꯦꯁ ꯇꯧꯔꯛꯀꯅꯤ꯫ ꯁꯨꯛ ꯌꯥꯝ ꯅꯣꯡꯃꯩꯗꯤꯟꯗ ꯀꯝ ꯁꯦ ꯀꯝ ꯐꯤꯂꯤꯁꯇꯤꯟ ꯃꯤ 120, 150 ꯁꯍꯤꯗ ꯑꯣꯏꯔꯤꯕꯅꯤ꯫ ꯍꯧꯖꯤꯛ ꯌꯧꯕꯗ ꯃꯤ 100 ꯌꯧꯈ꯭ꯔꯦ꯫ ꯁꯤꯁꯐꯥꯌꯔꯅꯤ ꯍꯥꯏꯅ ꯉꯥꯡꯅꯔꯦ꯫ ꯁꯤꯁꯐꯥꯌꯔꯁꯤ ꯉꯥꯡꯅꯔꯗꯤ ꯂꯥꯟꯗꯨ ꯂꯦꯞꯄ ꯌꯥꯔꯦꯗꯅ꯫ ꯑꯗꯨꯐꯥꯎ ꯂꯦꯞꯇꯕꯤꯗ ꯍꯧꯖꯤꯛꯁꯨ ꯁ꯭ꯇ꯭ꯔꯥꯏꯛ, ꯃꯥꯗ꯭ꯔꯦ ꯔꯤꯐ꯭ꯌꯨꯖꯤ ꯀꯦꯝꯞ, ꯃꯥꯗ꯭ꯔꯦ ꯇꯦꯟ ꯍꯥꯎꯁ ꯑꯁꯤꯒꯤ ꯃꯊꯛꯇ ꯑꯗꯨꯝ ꯁ꯭ꯇ꯭ꯔꯥꯏꯛ ꯇꯧꯗꯨꯅ ꯆꯠꯂꯤꯕꯅꯤ꯫ ꯑꯗꯣ ꯁꯤꯗ ꯂꯩꯔꯤ ꯃꯈꯩꯁꯦ ꯑꯗꯨꯝ ꯙꯟ ꯗꯧꯂꯠꯇ, ꯃꯥꯗ꯭ꯔꯩꯗꯤ ꯈꯪꯂꯦꯗꯅ ꯁꯤ ꯃꯌꯥꯝꯁꯦ, ꯑꯣꯏꯌꯦꯠ ꯅꯤꯛꯄꯤ ꯑꯁꯤꯗ ꯑꯗꯨꯝ ꯆꯠꯈ꯭ꯔꯦ, ꯑꯁꯤꯗ ꯑꯗꯨꯝ ꯆꯠꯈ꯭ꯔꯦ ꯏꯇꯥꯎꯁꯦ꯫ ꯕꯁ ꯏꯔꯥꯟ ꯈꯛꯇꯅꯤ ꯒꯖꯥꯒꯤꯗꯃꯛꯇ꯫ ꯏꯔꯥꯟ, ꯂꯦꯕꯅꯟ, ꯂꯦꯕꯅꯟꯁꯨ ꯁꯣꯏꯗꯃꯛꯀꯤ ꯍꯧꯖꯤꯛ ꯁꯤꯁꯐꯥꯌꯔꯁꯤ ꯇꯧꯕꯩ ꯃꯇꯨꯡꯗꯅꯦ, ꯃꯌꯥꯝ ꯑꯩꯒꯤ ꯄꯥꯎꯁꯦ ꯃꯌꯥꯝ ꯇꯥꯖꯟꯗꯨꯅ ꯊꯝꯍꯧ ꯁꯤꯒꯤ ꯂꯥꯏꯚꯁꯦ꯫ ꯂꯦꯕꯅꯟ ꯅꯠꯇ꯭ꯔꯒ ꯌꯃꯟꯒꯤ ꯃꯊꯛꯇ ꯆꯥꯎꯅ ꯁ꯭ꯇ꯭ꯔꯥꯏꯛ ꯇꯧꯗꯧꯔꯤꯕꯅꯤ, ꯏꯗꯨꯅ ꯊꯝꯍꯧ꯫ ꯒꯖꯥꯒ ꯁꯤꯁꯐꯥꯌꯔ ꯑꯣꯏꯕꯒꯤ ꯃꯇꯨꯡꯗ ꯂꯦꯕꯅꯟ ꯅꯠꯇ꯭ꯔꯒꯅ ꯌꯃꯟ ꯅꯠꯇ꯭ꯔꯒꯅ ꯋꯦꯁ ꯕꯦꯡꯛ, ꯁꯤ ꯄꯨꯔꯥ ꯀꯔꯤꯒꯤ ꯍꯥꯏꯕꯗꯤ ꯅꯍꯥꯟ ꯃꯃꯥꯡꯗꯁꯨ ꯌꯦꯡꯉꯨ, ꯃꯃꯥꯡꯒꯤ ꯁꯤꯁꯐꯥꯌꯔꯗꯁꯨ ꯒꯖꯥꯒ ꯁꯤꯁꯐꯥꯌꯔ ꯇꯧꯕꯒꯤ ꯃꯇꯨꯡꯗ ꯋꯦꯁ ꯕꯦꯡꯛꯗ ꯄꯨꯔꯥ ꯒ꯭ꯔꯥꯎꯟ ꯑꯣꯄꯔꯦꯁꯟ ꯑꯃ ꯅꯩꯈꯤꯕꯅꯤ ꯏꯖꯔꯥꯌꯦꯜꯅ꯫ ꯑꯗꯨꯝ ꯇꯧꯗꯅ ꯍꯧꯖꯤꯛ ꯋꯦꯁ ꯕꯦꯡꯛ, ꯒꯖꯥꯁꯤꯗ ꯁꯤꯁꯐꯥꯌꯔꯁꯤ ꯇꯧꯔꯒ ꯋꯦꯁ ꯕꯦꯡꯛꯁꯤ ꯄꯨꯔꯥ ꯑꯃꯨꯛꯀ ꯁꯨꯠ ꯕꯨꯠ ꯑꯣꯏꯒꯗꯧꯔꯤꯕꯅꯤ꯫ ꯁꯤ ꯃꯌꯥꯝ ꯈꯪꯉꯣ꯫ ꯏꯖꯔꯥꯌꯦꯜ ꯂꯦꯞꯂꯣꯏ ꯍꯥꯏꯕ꯫ ꯏꯖꯔꯥꯌꯦꯜꯅ ꯍꯧꯖꯤꯛ ꯇꯥꯜꯂꯛꯀꯗꯧꯔꯤꯁꯦ ꯃꯣꯏꯒꯤ ꯒ꯭ꯔꯦꯇꯔ ꯏꯖꯔꯥꯌꯦꯜ ꯍꯥꯏꯕꯗꯣ, ꯑꯗꯨ ꯇꯥꯜꯂꯛꯀꯗꯧꯔꯤꯕꯅꯦꯕ ꯏꯖꯔꯥꯌꯦꯜ꯫ ꯒ꯭ꯔꯦꯇꯔ ꯏꯖꯔꯥꯌꯦꯜꯁꯦ ꯄꯨꯔꯥ ꯇꯥꯜꯂꯛꯀꯗꯧꯔꯤꯕꯅꯦꯕ꯫ ꯃꯥꯅꯤ, ꯋꯥꯏꯐꯥꯏ ꯇꯣꯝꯕ ꯑꯗꯨꯒꯨꯝꯕꯒꯤ ꯐꯤꯕꯝꯗꯅꯤ꯫ ꯃꯈꯣꯏꯅ ꯖꯣ ꯍꯥꯏꯕꯗꯣ ꯑꯗꯨꯗ ꯖꯤ ꯍꯥꯏꯅ ꯆꯠꯂꯤꯕꯅꯤ ꯃꯈꯣꯏ ꯃꯈꯩꯁꯦ꯫ ꯃꯈꯣꯏꯅ ꯎꯕꯨ ꯌꯣꯠꯅꯤ ꯍꯥꯏꯈ꯭ꯔꯗꯤ ꯌꯣꯠꯅꯤ ꯍꯥꯏꯔꯤꯕꯅꯤ ꯃꯈꯣꯏꯁꯤꯁꯨ꯫ ꯈꯪꯉꯤꯕ꯭ꯔꯥꯅꯦ? ꯂꯣꯏꯅ ꯃꯈꯣꯏꯒꯤ ꯈꯥꯎ ꯄꯥꯏꯕꯇꯅꯤ, ꯁꯦꯡꯅ ꯍꯥꯏꯕꯗ ꯃꯈꯣꯏꯒꯤ ꯒꯨꯂꯥꯃꯤ ꯈꯜꯕ ꯉꯥꯛꯇꯅꯤ꯫ ꯀꯔꯤꯗ ꯀꯤꯔꯤꯕꯅꯣ ꯈꯪꯗꯦ꯫ ꯍꯥꯟꯅ ꯅ꯭ꯌꯨꯀ꯭ꯂꯤꯌꯔ ꯂꯩ ꯍꯥꯏꯅ ꯀꯤꯔꯤꯕ꯭ꯔꯥ, ꯅꯍꯣꯏ ꯂꯥꯟ ꯇꯧꯕ ꯀꯤꯔꯤꯕ꯭ꯔꯥ, ꯅꯍꯣꯏ ꯁꯩꯇꯥꯟꯅ ꯃꯀꯣꯛ ꯍꯥꯏꯗ ꯀꯕꯖꯥ ꯇꯧꯈ꯭ꯔꯕ꯭ꯔꯥ, ꯀꯔꯤꯝꯇ ꯈꯪꯗꯦ ꯍꯧꯖꯤꯛ ꯐꯥꯎꯕ꯫ ꯑꯗꯨꯒꯨꯝꯕ ꯑꯃꯗꯤ ꯑꯣꯏꯈ꯭ꯔꯦ, ꯁꯦꯡꯅ ꯍꯥꯏꯕꯗ꯫ ꯑꯗꯨꯒꯨꯝꯕ ꯑꯃꯗꯤ ꯑꯣꯏꯈ꯭ꯔꯦ꯫ ꯅꯠꯇ꯭ꯔꯗꯤ ꯏꯔꯥꯟꯁꯤꯕꯨ ꯊꯥꯒꯠꯅꯤꯡꯉꯥꯏ ꯂꯩꯇꯦ ꯍꯟꯗꯩ ꯃꯄꯣꯛꯁꯤꯗ꯫ ꯁꯥꯔꯅꯤꯝꯅꯤ, ꯁꯥꯔꯅꯤꯝꯅꯤ꯫ ꯑꯁꯤ ꯁꯥꯈꯤꯕꯗꯒꯤ ꯄꯨꯔꯥ ꯃꯤꯗꯜ ꯏꯁꯁꯦ ꯕꯦꯂꯦꯟꯁ ꯑꯣꯏꯈꯤꯗꯧꯔꯤꯕꯅꯤ ꯄꯨꯔꯥ꯫ ꯏꯖꯔꯥꯌꯦꯜꯁꯨ ꯏꯖꯔꯥꯌꯦꯜ ꯑꯗꯨꯃꯛꯄꯨ ꯑꯗꯨ ꯁꯥꯗ꯭ꯔꯤꯉꯩꯗ ꯌꯥꯝꯅ ꯆꯥꯎꯔꯕ ꯂꯥꯟ ꯀꯣꯡꯒꯥꯏ ꯑꯃ ꯊꯣꯛꯂꯛꯈꯤꯅꯤ꯫ ꯅ꯭ꯌꯨꯀ꯭ꯂꯤꯌꯔꯁꯤꯅꯦ, ꯑꯦꯇꯣꯃꯤꯛ ꯑꯩꯈꯣꯏꯒꯤ ꯇꯦꯁꯁꯤ ꯇꯧꯗ꯭ꯔꯤꯉꯩꯗ ꯏꯔꯥꯟꯒ ꯌꯥꯝꯅ ꯆꯥꯎꯅ ꯂꯥꯟꯁꯤ ꯊꯣꯛꯂꯛꯈꯤꯅꯤ, ꯁꯥꯍꯜꯂꯣꯏ ꯌꯥꯕ꯫ ꯑꯗꯨ ꯁꯥꯈ꯭ꯔꯗꯤ ꯑꯃꯦꯔꯤꯀꯥꯒꯤꯁꯨ ꯃꯤꯗꯜ ꯏꯁꯇꯒꯤ ꯕꯣꯔꯤꯌꯥ ꯕꯤꯁꯇꯔ ꯕꯥꯟꯗꯤꯔꯒ ꯑꯗꯨꯝ ꯊꯣꯛꯈ꯭ꯔꯅꯤ, ꯏꯖꯔꯥꯌꯦꯜꯁꯨ ꯊꯣꯛꯄ ꯂꯥꯛꯈꯤꯅꯤ꯫ ꯍꯧꯖꯤꯛ ꯏꯖꯔꯥꯌꯦꯜꯒꯤ ꯃꯤ ꯀꯣꯡꯒꯥꯏ ꯑꯃ ꯁꯦꯇꯂꯔ ꯂꯥꯛ ꯂꯥꯛ ꯍꯧꯖꯤꯛ ꯁꯥꯏꯄ꯭ꯔꯥꯁꯇ ꯂꯩꯅꯤ꯫ ꯃꯥꯗ꯭ꯔꯩꯗꯤ ꯏꯖꯔꯥꯌꯦꯜ ꯃꯅꯨꯡꯗ ꯍꯧꯖꯤꯛꯀꯤ ꯁꯦꯇꯂꯔ ꯃꯤ ꯗꯕꯜ ꯁꯤꯇꯤꯖꯟ ꯂꯩ ꯃꯈꯩꯗꯣ ꯂꯣꯏ ꯊꯣꯛꯈ꯭ꯔꯦꯅꯦ, ꯂꯩꯇꯦꯅꯦ꯫ ꯏꯖꯔꯥꯌꯦꯜ ꯄꯨꯔꯥ ꯈꯥꯂꯤꯅꯤꯅꯦ, ꯈꯥꯂꯤ ꯃꯦꯗꯥꯟꯅꯤꯅꯦ ꯍꯧꯖꯤꯛ꯫ ꯏꯖꯔꯥꯌꯦꯜ ꯄꯨꯔꯥ ꯈꯥꯂꯤ ꯃꯦꯗꯥꯟꯅꯤ꯫ ꯇꯨꯔꯀꯤꯒꯤ ꯋꯥ ꯑꯃꯨꯛꯀ ꯑꯃꯨꯛ ꯑꯃꯨꯛ ꯇꯨꯔꯀꯤꯒꯤ ꯋꯥ ꯍꯥꯏꯅꯔꯦ ꯀꯥꯟꯗꯦ꯫ ꯇꯨꯔꯀꯤꯗꯤ ꯀꯔꯤ ꯍꯥꯏꯔꯨꯅꯤ, ꯑꯗꯨꯝ ꯈꯪꯂꯣ ꯃꯌꯥꯝꯅ꯫ ꯑꯣꯟꯊꯣꯛꯅ ꯆꯥꯎꯈ꯭ꯔꯕ ꯆꯥꯒꯣꯔꯅꯤ꯫ ꯑꯣꯟꯊꯣꯛꯅ ꯆꯥꯎꯈ꯭ꯔꯕ, ꯕꯁ ꯃꯥꯅ ꯀꯩꯅꯣ ꯇꯧꯔꯛꯏꯁꯦ, ꯀꯟꯗꯦꯝ꯫ ꯑꯩꯈꯣꯏꯅ ꯂꯩꯔꯤꯁꯤꯅ ꯀꯩꯅꯣ ꯇꯧꯔꯤꯁꯦ, ꯀꯟꯗꯦꯝ꯫ ꯃꯁꯔꯅ, ꯃꯁꯔ ꯍꯥꯏꯒꯤ ꯐꯣꯔꯁ ꯈꯖꯤꯛꯀꯤꯔꯣ? ꯃꯁꯔꯗꯨ ꯈꯨꯠꯁꯨ ꯈꯨꯠꯂꯥꯏ ꯋꯥꯠꯄ꯭ꯔꯣ? ꯃꯁꯔꯅ ꯒꯔꯒꯔ ꯂꯥꯎ ꯊꯪꯅꯔꯤꯕꯅꯤ ꯏꯖꯔꯥꯌꯦꯜꯒ, ꯒꯔꯒꯔ ꯂꯥꯎ ꯇꯛꯆꯜꯂꯛꯄꯗ ꯃꯁꯔꯁꯨ ꯈꯪ ꯌꯥꯕ꯫ ꯃꯥꯒ ꯃꯁꯔꯁꯨ ꯂꯥꯟ ꯃꯌꯥꯝꯂꯛ ꯇꯧꯅꯈ꯭ꯔꯕ꯫ ꯃꯁꯔꯁꯤꯁꯨꯅꯦ ꯏꯖꯔꯥꯌꯦꯜꯒ ꯂꯥꯟ ꯃꯌꯥꯝꯂꯛ ꯇꯧꯅꯈ꯭ꯔꯕ, ꯃꯇꯨꯡꯗ ꯀꯅꯥꯝꯇ ꯂꯦꯞꯂꯝꯗꯕ꯫ ꯑꯗꯨꯅ ꯃꯁꯔꯁꯨ ꯃꯥꯒꯤ ꯈꯣꯇꯤꯁꯨ ꯑꯣꯏꯃꯟꯗꯅꯅꯦ ꯂꯥꯟꯁꯦ ꯇꯧꯗ꯭ꯔꯕ꯫ ꯃꯤꯅꯤꯠ ꯑꯔꯦ ꯃꯤꯅꯤꯠ ꯑꯃꯐꯥꯎꯁꯨ ꯐꯥꯎꯔꯣꯏ꯫ ꯍꯧꯖꯤꯛꯀꯤ ꯃꯇꯝꯁꯤꯗ ꯏꯔꯥꯟꯒ ꯄꯨꯂꯞꯅ ꯂꯥꯟ ꯇꯧꯕ ꯇꯥꯔꯒꯗꯤꯅꯦ, ꯏꯖꯔꯥꯌꯦꯜ ꯍꯥꯏ ꯃꯤꯅꯤꯠ ꯍꯥꯏ ꯃꯤꯅꯤꯠ ꯐꯥꯎ ꯐꯥꯎꯔꯣꯏ꯫ ꯑꯗꯨꯒꯤ ꯃꯊꯛꯇ ꯏꯔꯥꯟꯒꯤ ꯇꯔꯞꯇ ꯁ꯭ꯇ꯭ꯔꯥꯏꯛ ꯇꯧꯕꯁꯤꯗ ꯑꯇꯩ ꯑꯇꯩ ꯖꯣꯔꯗꯥꯟ ꯅꯥꯄꯤꯠꯁꯤꯅ ꯏꯟꯇꯔꯁꯦꯞ ꯇꯧꯗꯕꯤꯗ, ꯏꯌꯥꯔ ꯁ꯭ꯄꯦꯁꯁꯦ ꯐ꯭ꯔꯤ ꯊꯥꯗꯣꯛꯄ ꯇꯥꯔꯕ, ꯃꯥꯗꯤ ꯖꯣꯔꯗꯥꯟ ꯑꯣꯏꯒꯦꯔꯥ, ꯏꯔꯥꯛ ꯑꯣꯏꯒꯦꯔꯥ, ꯑꯩꯈꯣꯏꯅ ꯂꯩꯔꯤꯁꯤ ꯑꯣꯏꯒꯦꯔꯥ, ꯐꯥꯍꯧꯔꯣꯏ꯫ 10ꯅꯤ 20ꯅꯤꯗ ꯂꯣꯏꯖꯅꯤ꯫ 12 ꯗꯤꯟꯗ ꯐꯥꯎꯕ, 12 ꯗꯤꯟ ꯋꯥꯔꯗ ꯐꯥꯎꯕ ꯏꯖꯔꯥꯌꯦꯜꯒꯤ ꯄꯦꯅꯥ ꯈꯣꯡꯈ꯭ꯔꯦ꯫ ꯑꯗꯨ 10ꯅꯤ 20ꯅꯤ ꯑꯝꯇꯒ ꯆꯣꯟꯊꯔꯝꯃꯗꯤ ꯏꯖꯔꯥꯌꯦꯜ ꯂꯩꯁꯨ ꯂꯩꯇꯦ꯫ ꯑꯗꯨꯅ ꯐꯔꯅꯤ ꯃꯥꯔꯦ, ꯏꯇꯥꯎꯁꯤꯡ, ꯑꯗꯨꯝ ꯇꯧꯕꯗꯨꯅ ꯐꯔꯅꯤ ꯃꯥꯔꯦ꯫ ꯑꯗꯨ ꯚꯤꯖꯥꯒꯤ ꯋꯥꯁꯦ, ꯚꯤꯖꯥꯔꯣꯝꯗ ꯂꯥꯛꯑꯒꯦ꯫ ꯍꯧꯖꯤꯛꯀꯤ ꯄꯥꯎ ꯍꯥꯏꯕꯕꯨ ꯌꯦꯡꯒꯦ ꯑꯃꯨꯛꯇꯪ, ꯀꯔꯤꯒꯨꯝꯕ ꯑꯞꯗꯦꯠ ꯂꯥꯛꯄ꯭ꯔꯥ ꯍꯥꯏꯅ꯫ ꯑꯞꯗꯦꯠꯄꯨꯗꯤ ꯑꯗꯨꯝ ꯐꯤꯂꯤꯁꯇꯤꯟꯒꯤ ꯂꯥꯛꯏꯗꯨꯅꯤ ꯏꯇꯥꯎ ꯃꯌꯥꯝ꯫ ꯑꯗꯨꯅ ꯑꯩ ꯃꯈꯣꯏꯒꯤ ꯄꯥꯎꯁꯦ ꯁꯦꯡꯅ ꯍꯥꯏꯕꯗ ꯑꯩꯅ ꯑꯗꯨꯅꯅꯤ ꯕꯤꯠ ꯌꯥꯎꯈꯤꯗ꯭ꯔꯤꯁꯦ, ꯄꯥꯎ ꯂꯥꯡ ꯄꯥꯕꯒꯤ꯫ ꯅꯠꯇ꯭ꯔꯗꯤ ꯑꯩ ꯘꯟꯇꯥ ꯈꯨꯗꯤꯡꯒꯤ ꯄꯥꯎꯁꯦ ꯑꯗꯨꯝ ꯑꯩ ꯄꯥꯔꯛꯄ ꯉꯝꯃꯦ ꯍꯥꯏꯕ꯫ ꯁꯤꯗ ꯑꯃꯨꯛꯀ ꯃꯈꯣꯏꯒꯤ ꯄꯥꯎ ꯑꯃ ꯂꯥꯛꯂꯦ꯫ ꯐꯣꯔꯦꯟ ꯃꯤꯅꯤꯁꯇꯔꯅꯤ ꯐꯩꯁꯜ ꯕꯤꯟ ꯐꯔꯍꯥꯟꯅ ꯑꯜ ꯁꯧꯗ, ꯍꯧꯖꯤꯛꯀꯤ ꯒꯥꯖꯥꯒꯤ ꯁꯤꯁꯐꯥꯌꯔꯁꯤꯒꯤ ꯃꯔꯝꯗꯅꯤ ꯃꯥꯅ ꯏꯔꯛꯏꯁꯦ꯫ ꯑꯊꯨꯕꯗ ꯅꯣꯔꯃꯦꯂꯥꯏꯖꯦꯁꯟ ꯄꯨꯔꯛꯄ ꯑꯗꯨꯒꯤ ꯃꯔꯝꯗꯅꯤ꯫ ꯃꯈꯣꯏ ꯄꯥꯎꯁꯤ ꯄꯥꯔꯀꯥꯟꯗꯗ ꯃꯈꯣꯏ ꯁꯤꯒꯤ ꯄꯥꯎꯁꯤꯒꯤ ꯑꯃꯨꯛꯀ ꯑꯗꯨꯗꯩꯗꯤ ꯍꯧꯖꯤꯛ ꯍꯧꯖꯤꯛꯇ ꯃꯤ 32ꯅꯤꯀꯣ ꯒꯥꯖꯥꯗ IDFꯀꯤ ꯇꯔꯞꯇꯒꯤ ꯁ꯭ꯇ꯭ꯔꯥꯏꯛꯇ GSF says two US worker injured꯫ ꯑꯃꯦꯔꯤꯀꯥꯒꯤ ꯃꯤꯑꯣꯏ ꯑꯅꯤ ꯑꯃꯁꯨ ꯁꯣꯛꯄꯩ ꯋꯥꯅꯤ꯫ ꯍꯧꯖꯤꯛꯀꯤ ꯑꯦꯗ ꯁꯦꯟꯇꯔ, ꯑꯦꯗꯁ ꯃꯈꯣꯏꯒꯤ ꯆꯥꯅꯤꯡꯉꯥꯏ ꯊꯛꯅꯤꯡꯉꯥꯏ ꯑꯦꯜꯐꯝꯁꯤꯗ ꯏꯖꯔꯥꯌꯦꯜꯒꯤ IDFꯀꯤ ꯇꯔꯞꯇꯒꯤ ꯑꯦꯇꯦꯛ ꯇꯧꯕꯗ꯫ ꯁꯤꯅꯕꯨ ꯇꯥꯏꯝꯁ ꯑꯣꯐ ꯏꯖꯔꯥꯌꯦꯜꯗꯅꯤ ꯄꯥꯎ ꯂꯥꯛꯏꯁꯦ꯫ ꯑꯗꯨꯗ ꯒꯥꯖꯥꯒꯤꯗꯨꯅꯕꯨ ꯀꯔꯤꯅꯣ ꯂꯥꯛꯏꯁꯦ? GSF ꯑꯗꯨꯗꯩ ꯑꯜ ꯕ꯭ꯔꯤꯒꯦꯗꯁꯀꯤ ꯂꯥꯛꯈ꯭ꯔꯦ꯫ ꯑꯜ ꯀꯨꯗꯁ ꯕ꯭ꯔꯤꯒꯦꯗꯁꯀꯤ ꯀꯔꯤꯅꯣ ꯂꯥꯛꯏꯁꯦ? ꯑꯜ ꯀꯨꯗꯁ ꯕ꯭ꯔꯤꯒꯦꯗꯁꯅ ꯔꯤꯂꯤꯁ ꯇꯧꯈ꯭ꯔꯦ ꯚꯤꯗꯤꯑꯣ ꯑꯃ ꯑꯦꯝꯕꯨꯁ ꯇꯧꯕꯒꯤ ꯏꯖꯔꯥꯌꯦꯜꯒꯤ ꯇꯦꯡꯗ꯫ ꯀꯅꯥꯅꯣ ꯃꯦꯁꯦꯖ ꯑꯃ ꯇꯧꯔꯛꯈ꯭ꯔꯦ, ꯑꯝꯇ ꯌꯦꯡꯈꯤꯒꯦ꯫ ꯑꯦꯝꯕꯨꯁ ꯇꯧꯕꯒꯤ ꯃꯁꯤꯅꯕꯨ ꯀꯗꯥꯏꯗꯅꯣ? ꯁꯥꯎꯗꯔꯟ ꯒꯥꯖꯥꯗ ꯏꯖꯔꯥꯌꯦꯜꯒꯤ ꯃꯤꯂꯤꯇꯔꯤ ꯗꯤꯁꯇ꯭ꯔꯣꯏ ꯇꯧꯈ꯭ꯔꯦ ꯇꯦꯡ ꯑꯃ ꯑꯜ ꯀꯨꯗꯁ ꯕ꯭ꯔꯤꯒꯦꯗꯀꯤ ꯇꯔꯞꯇꯒꯤ꯫ ꯑꯗꯨ ꯚꯤꯗꯤꯑꯣꯗꯨꯁꯨ ꯉꯁꯥꯏ ꯔꯤꯂꯤꯁ ꯇꯧꯈ꯭ꯔꯕꯅꯤ꯫ ꯑꯗꯣ ꯑꯩ ꯋꯥꯠꯁꯑꯞꯇꯁꯨ ꯑꯩ ꯍꯥꯞꯀꯠꯆꯔꯛꯀꯦ꯫ ꯁꯤꯗ ꯃꯥꯅ ꯏꯔꯤꯁꯤꯅ ꯑꯜ ꯀꯨꯗꯁ ꯕ꯭ꯔꯤꯒꯦꯗ ꯃꯥꯗ꯭ꯔꯦꯗꯤ ꯏꯁꯂꯥꯃꯤꯛ ꯖꯤꯍꯥꯗ ꯑꯁꯤꯅ ꯄꯨꯂꯞꯅ ꯃꯈꯣꯏꯅ ꯏꯖꯔꯥꯌꯦꯜꯒꯤ ꯐꯥꯏꯇꯔ ꯑꯃꯁꯨꯡ ꯏꯖꯔꯥꯌꯦꯜꯒꯤ ꯃꯔꯀꯥꯕꯥ ꯇꯦꯡ ꯑꯗꯨꯒꯤ ꯃꯊꯛꯇ ꯌꯥꯝꯅ ꯆꯥꯎꯔꯕ ꯑꯦꯛꯁꯄ꯭ꯂꯣꯁꯤꯞ ꯇꯧꯍꯟꯗꯅ ꯌꯥꯝ ꯁꯥꯊꯤꯅ ꯁꯤꯗ ꯁꯣꯛꯄꯒꯤ ꯁꯤꯕꯒꯤ ꯄꯥꯎꯅꯤ꯫ ꯚꯤꯗꯤꯑꯣꯁꯨ ꯂꯥꯛꯈ꯭ꯔꯦ ꯑꯜ ꯖꯖꯤꯔꯥꯗꯁꯨ꯫ ꯑꯗꯨ ꯍꯧꯖꯤꯛ ꯐꯥꯎꯕ ꯀꯌꯥꯝ ꯁꯤꯔꯤꯕꯅꯣ, ꯀꯌꯥꯝ ꯍꯤꯡꯉꯤꯕꯅꯣ, ꯑꯗꯨꯒꯤ ꯄꯥꯎꯗꯨꯗꯤ ꯊꯣꯛꯂꯛꯇ꯭ꯔꯤꯀꯣ꯫ ꯑꯗꯨꯗ ꯊꯣꯛꯂꯛꯑꯅꯤ꯫ ꯐꯥꯎꯗꯦꯅꯦ, ꯑꯩꯈꯣꯏ ꯃꯅꯤꯄꯨꯔꯤ ꯃꯨꯁꯂꯤꯝꯇ ꯅꯠꯇꯦꯅꯦ, ꯗꯨꯅꯤꯌꯥꯒꯤꯗ ꯂꯩꯔꯤꯕ ꯃꯨꯁꯂꯤꯝ ꯄꯨꯝꯅꯃꯛꯁꯦ, ꯒꯣꯔꯃꯦꯟ ꯅꯠꯇꯕꯤꯗ, ꯍꯨꯀꯨꯃꯠ ꯅꯠꯇꯕꯤꯗ ꯂꯩꯔꯤꯕ ꯄ꯭ꯔꯖꯥ ꯃꯌꯥꯝꯁꯦ ꯂꯣꯏꯅ ꯆꯥꯛꯏꯕꯅꯤ, ꯄꯣꯔꯣꯛ ꯄꯣꯔꯣꯛ ꯆꯥꯛꯏꯕꯅꯤ, ꯃꯌꯥꯝ ꯃꯁꯤꯡ ꯆꯤꯛꯂꯦꯒ ꯈꯥꯡꯉꯤꯕꯅꯤ꯫ ꯚꯤꯗꯤꯑꯣ ꯃꯈꯩ ꯍꯥꯏ ꯊꯣꯛꯂꯛꯄ ꯀꯥꯟꯗ, ꯑꯃ ꯃꯥꯏ ꯊꯣꯛꯂꯛꯄ ꯀꯥꯟꯗ, ꯃꯌꯥꯝ ꯃꯁꯤꯡꯁꯦ ꯆꯤꯛꯂꯦ ꯈꯥꯡꯕ ꯎꯄꯥꯏ ꯂꯩꯇꯦ꯫ ꯁꯤꯗ ꯑꯩꯅ ꯍꯧꯖꯤꯛ ꯊꯣꯛꯇꯅ ꯂꯥꯎꯔꯨꯅꯤ, ꯑꯩꯕꯨ ꯐꯥꯗꯅ ꯄꯨꯒꯅꯤ꯫ 10 ꯊꯣꯛꯇꯅ ꯂꯥꯛꯀꯅꯤ, 10 ꯐꯥꯗꯅ ꯄꯨꯒꯅꯤ꯫ 20 ꯊꯣꯛꯂꯛꯄꯗ ꯀꯥꯞꯂꯛꯀꯅꯤ, 30 ꯊꯣꯛꯂꯛꯄꯗ ꯍꯥꯠꯇꯣꯔꯛꯀꯅꯤ꯫ ꯁꯤꯗ ꯍꯨꯀꯨꯃꯠꯀꯤ, ꯒꯣꯔꯃꯦꯟꯒꯤ ꯑꯦꯒꯦꯟꯁꯇ ꯋꯥ ꯑꯃ ꯉꯥꯡꯕ ꯌꯥꯕ ꯅꯠꯇꯦ꯫ ꯁꯤꯒꯤ ꯒꯜꯐ ꯀꯟꯇ꯭ꯔꯤꯁꯤꯗ, ꯃꯤꯗꯜ ꯏꯁꯁꯤꯗ ꯖꯣ ꯄꯥꯜꯂꯤꯕ ꯁꯔꯀꯥꯔꯉꯩꯁꯦ ꯑꯃꯐꯥꯎ ꯉꯥꯡꯕ ꯌꯥꯕ ꯅꯠꯇꯦ꯫ ꯐ꯭ꯔꯤꯗꯝꯅ ꯇꯥꯕ꯫ ꯄ꯭ꯔꯣꯇꯦꯁ ꯇꯧꯔꯨꯕ ꯑꯃ ꯇꯧ, ꯁꯤ ꯄ꯭ꯔꯣꯇꯦꯁ ꯇꯧꯔꯝꯕ ꯌꯥꯔꯗꯤ ꯅꯍꯥꯟꯅꯁꯨ ꯅꯩꯈ꯭ꯔꯅꯤ꯫ ꯌꯥꯗꯕ꯫ ꯀꯩꯁꯨ ꯂꯩꯇꯕ ꯋꯥꯔꯀꯔ ꯕꯦꯇꯣꯟ ꯄꯤꯗꯕꯒꯤ ꯋꯥꯔꯀꯔ ꯈꯔꯅ ꯄ꯭ꯔꯣꯇꯦꯁ ꯇꯧꯔꯨꯕꯕꯨ ꯀꯥꯞꯄꯤꯕꯅꯤ ꯍꯦꯛꯇ ꯃꯈꯣꯡꯗ꯫ ꯑꯗꯨ ꯈꯛꯇꯅꯤ ꯋꯥ꯫ ꯑꯗꯨ ꯘꯟꯇꯥ ꯑꯃꯁꯨ ꯐꯥꯒꯗꯧꯔꯦ ꯅꯍꯤꯒꯤꯁꯤ꯫ ꯀꯥꯃꯤꯌꯥꯕ ꯑꯣꯏꯔꯦ ꯘꯟꯇꯥ ꯑꯃ ꯅꯍꯤ ꯂꯥꯏꯚ ꯍꯥꯏꯕꯁꯦ꯫ ꯑꯗꯨ ꯃꯌꯥꯝ ꯗꯨꯋꯥ ꯇꯧꯕ ꯁꯔꯥ ꯀꯔꯤꯝꯇ ꯎꯄꯥꯏ ꯂꯩꯇꯦ꯫ ꯁꯦꯡꯅ ꯍꯥꯏꯖꯕꯗ ꯑꯩꯒꯤ ꯋꯥ ꯍꯥꯏꯕꯨ, ꯑꯩꯒꯤ ꯍꯥꯏꯕꯨ ꯑꯊꯨꯕꯗ ꯁꯤꯁꯐꯥꯌꯔꯁꯨ ꯑꯣꯏꯈꯤꯕ ꯒꯥꯖꯥꯁꯤꯗ, ꯀꯔꯤ ꯍꯥꯏꯕꯗꯤ ꯒꯥꯖꯥꯁꯤꯗ ꯑꯣꯏꯔꯤꯕ ꯐꯤꯕꯝꯁꯦ ꯕꯤꯜꯗꯤꯡ ꯑꯃꯐꯥꯎ ꯂꯩꯇ꯭ꯔꯦ꯫ ꯑꯗꯨꯒꯤ ꯃꯊꯛꯇ ꯐꯤꯃꯦꯜꯁ ꯃꯈꯩꯁꯤ ꯀꯗꯥꯏꯗ ꯕꯥꯊꯔꯨꯝ, ꯀꯗꯥꯏꯗ ꯀꯩꯅꯣꯝ ꯇꯧꯔꯤꯅꯣ, ꯄꯨꯔꯥ ꯈꯨꯂꯥ ꯃꯦꯗꯥꯟꯅꯤ, ꯔꯦꯒꯤꯁꯇꯥꯟꯅꯤ꯫ ꯑꯦꯛ ꯅꯝꯕꯔꯗ꯫ ꯗꯨꯏ ꯅꯝꯕꯔꯗ ꯁꯤꯔꯤꯕ ꯑꯉꯥꯡ ꯃꯈꯩꯁꯤ ꯌꯦꯡꯕ ꯉꯝꯗꯦ꯫ ꯑꯉꯥꯡ ꯑꯄꯤꯛ ꯑꯄꯤꯛꯄ ꯃꯁꯛ ꯃꯇꯧ ꯍꯥꯏꯔꯦ ꯁ꯭ꯋꯥꯏ ꯁ꯭ꯋꯥꯏ ꯂꯥꯎꯕ, ꯑꯣꯟꯊꯣꯛꯅ ꯐꯖꯈ꯭ꯔꯕ, ꯊꯣꯠ ꯊꯣꯠ ꯂꯥꯎꯕ, ꯆꯍꯤ 3 ꯁꯨꯕ, 2 ꯁꯨꯕ, ꯑꯣꯟꯊꯣꯛꯅ ꯅꯨꯡꯁꯤꯈ꯭ꯔꯕ, ꯑꯗꯨ ꯃꯈꯩꯗꯨꯅꯤ ꯁꯍꯤꯗ ꯑꯣꯏꯔꯤꯁꯦ꯫ ꯑꯗꯨꯁꯨ ꯆꯥꯛ ꯂꯧꯕ ꯂꯦꯞꯄ ꯀꯥꯟꯗ ꯀꯥꯞꯄꯤꯕꯅꯤ꯫ ꯂꯝ ꯈꯨꯜꯂ꯫ ꯂꯣꯏꯅ ꯄ꯭ꯔꯖꯥ ꯃꯈꯩꯁꯤ ꯂꯣꯏꯅ ꯒꯥꯖꯥꯕꯨ ꯁꯄꯣꯔꯠ ꯇꯧꯔꯤꯕꯅꯤ꯫ ꯑꯗꯨ ꯅꯤꯡꯊꯧꯅ ꯇꯧꯗꯕꯅꯤꯅ ꯀꯔꯤꯝꯇ ꯎꯄꯥꯏ ꯂꯩꯇꯦ꯫ ꯑꯗꯨꯅꯤ ꯋꯥ ꯍꯥꯏꯕꯕꯨ꯫ ꯑꯗꯨ ꯅꯍꯤꯒꯤꯁꯤ ꯁ꯭ꯋꯥꯏꯁꯤꯗ ꯂꯣꯏꯁꯤꯜꯂꯒꯦ꯫ ꯋꯥꯁꯨ ꯋꯥꯔꯛꯂꯦ, ꯘꯟꯇꯥ ꯑꯃꯁꯨ ꯁꯨꯔꯦ, ꯌꯥꯝꯅ ꯁꯥꯡꯍꯜꯂꯦ ꯀꯥꯟꯗꯦ꯫ ꯄꯥꯎ ꯍꯥꯏꯕꯕꯨ ꯍꯧꯖꯤꯛ ꯒꯥꯖꯥ ꯃꯅꯨꯡꯗ ꯂꯥꯟ ꯌꯥꯝ ꯀꯟꯅ ꯇꯧꯅꯔꯤ, ꯕ꯭ꯔꯤꯒꯦꯗ ꯃꯈꯩꯒꯤ ꯌꯥꯝ ꯀꯟꯅ ꯂꯥꯟꯁꯤ ꯊꯦꯡꯅꯔꯤ꯫ ꯑꯜ ꯀꯨꯗꯁ ꯑꯣꯏꯒꯦꯔꯥ, ꯑꯜ ꯀꯥꯁꯤꯝ ꯑꯣꯏꯒꯦꯔꯥ, ꯁꯤ ꯃꯈꯩꯁꯤꯒꯤ ꯂꯥꯟꯁꯦ ꯑꯗꯨꯝ ꯇꯧꯅꯔꯤ꯫ ꯃꯈꯣꯏꯁꯨ ꯃꯈꯣꯏꯅ ꯖꯣ ꯁꯦꯞ ꯆꯥꯕ ꯃꯐꯝꯗ ꯑꯦꯛꯁꯄ꯭ꯂꯣꯁꯤꯞ ꯑꯣꯏꯍꯟꯕ, ꯃꯗꯩꯗꯤ ꯃꯤꯁꯥꯏꯜ ꯀꯥꯞꯁꯤꯟꯕ, ꯃꯈꯣꯏꯒꯤ ꯌꯥꯁꯤꯟ 105 ꯀꯔꯥ ꯍꯥꯏꯗꯣ, ꯑꯦꯟꯇꯤ ꯇꯦꯡ ꯃꯤꯁꯥꯏꯜ ꯀꯔꯥ ꯑꯗꯨ ꯀꯥꯞꯁꯤꯟꯕ ꯑꯁꯤꯅꯆꯤꯡꯕ ꯑꯗꯨꯝ ꯇꯧꯅꯔꯤ ꯒꯥꯖꯥ ꯃꯅꯨꯡꯁꯤꯗ꯫ ꯏꯖꯔꯥꯌꯦꯜꯒꯤꯁꯨ ꯑꯗꯨꯝ ꯈꯣꯇꯤ ꯑꯣꯏꯔꯤ꯫ ꯑꯗꯨ ꯁꯤꯕꯇꯕꯨ ꯑꯩꯈꯣꯏ ꯐꯤꯂꯤꯁꯇꯤꯅꯤ ꯃꯈꯩꯅ, ꯐꯤꯂꯤꯁꯇꯤꯅꯤ ꯏꯆꯜ ꯏꯆꯥ ꯃꯈꯩꯅ ꯌꯥꯝꯅ ꯍꯦꯜꯂꯦ ꯁꯤꯔꯤꯁꯦ꯫ ꯑꯗꯨ ꯌꯥꯔꯤꯃꯈꯩ ꯃꯌꯥꯝꯗ ꯑꯂꯣꯏꯕꯒꯤ ꯔꯤꯀ꯭ꯋꯦꯁꯅꯤ, ꯃꯌꯥꯝ ꯁꯞꯄꯣꯔꯠ ꯇꯧꯕꯤꯔꯝꯃꯨ꯫ ꯑꯗꯨꯒ ꯁꯤꯌꯔ ꯇꯧꯕꯤꯔꯝꯃꯨ ꯚꯤꯗꯤꯑꯣꯁꯦ, ꯑꯗꯨꯒ ꯂꯥꯏꯛ ꯑꯃꯁꯨꯡ ꯃꯌꯥꯝ ꯌꯥꯔꯤꯃꯈꯩ 10Kꯁꯤ ꯌꯧꯅꯕ ꯍꯣꯠꯅꯔꯁꯤ꯫ ꯑꯗꯨ ꯈꯛꯇꯅꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫ ꯊꯤꯛ ꯈꯨꯁ ꯔꯍꯣ꯫